ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡ, ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 862ꯁꯨꯕ ꯇꯥꯡꯀꯛ꯫ ꯉꯁꯤꯒꯤ ꯇꯥꯡꯀꯛ ꯑꯁꯤꯁꯨ ꯏꯟꯁꯄꯦꯛꯇꯔ ꯇꯌꯥꯏꯒꯤ ꯋꯥꯔꯤ ꯄꯔꯦꯡ ꯑꯁꯤꯕꯨ ꯅꯨꯡꯁꯤꯕꯤꯕꯁꯤꯡꯒꯤꯗꯃꯛ ꯉꯥꯏꯍꯥꯛ ꯑꯋꯥ ꯄꯣꯊꯥꯅꯕ ꯑꯃꯗꯤ ꯃꯤꯌꯥꯝꯒꯤ ꯄꯨꯛꯅꯤꯡ ꯂꯧꯁꯤꯡ ꯑꯣꯏꯅꯅꯕ ꯁꯦꯝꯖꯕ ꯇꯥꯡꯀꯛ ꯑꯃꯅꯤ꯫ ꯉꯁꯤꯒꯤ ꯇꯥꯡꯀꯛꯇꯁꯨ ꯄꯨꯗꯨꯅ ꯂꯥꯛꯆꯔꯤꯕ ꯋꯥꯔꯤ ꯑꯁꯤ ꯇꯥꯕꯤꯔꯒ ꯑꯗꯣꯝꯅ ꯄꯨꯛꯅꯤꯡ ꯂꯧꯁꯤꯡ ꯑꯣꯏꯕꯤꯌꯨ, ꯑꯐꯕ ꯂꯧꯁꯤꯟꯕꯤꯌꯨ, ꯐꯠꯇꯕ ꯅꯥꯀꯟꯗ ꯊꯝꯕꯤꯌꯨ꯫ ꯇꯥꯕꯤꯁꯤ꯫ ꯀꯔꯤꯅꯣꯝꯇ ꯍꯪꯖꯒꯦꯕ꯫ ꯁꯤꯕꯨ ꯁꯥꯃꯨ ꯈꯣꯏꯒꯤ ꯌꯨꯝ ꯑꯣꯏꯕꯤꯔꯕ꯭ꯔꯣ? ꯃꯥꯅꯤ, ꯃꯥꯅꯤ꯫ ꯀꯔꯤ? ꯑꯣ, ꯁꯣꯝꯂ ꯁꯥꯃꯨ ꯍꯥꯏꯁꯦ? ꯃꯥꯅꯤ꯫ ꯑꯗꯨꯗꯤ ꯁ꯭ꯇꯦꯁꯟꯗ ꯆꯠꯅꯕ ꯇꯧꯁꯤ꯫ ꯀꯔꯤ ꯃꯇꯥꯡꯒꯤ? ꯕꯤꯖꯦꯟꯇꯤꯒꯤ ꯊꯧꯗꯣꯛꯁꯤꯗꯤ ꯇꯥꯕꯤꯔꯝꯃꯅꯤ꯫ ꯃꯗꯨꯗꯤ ꯑꯩꯒ ꯀꯔꯤꯝꯇ ꯃꯔꯤ ꯂꯩꯅꯖꯗꯦ꯫ ꯃꯔꯤ ꯂꯩꯅꯗ꯭ꯔꯕꯁꯨ ꯑꯩꯈꯣꯏꯅ ꯋꯥꯍꯪ ꯄꯥꯎꯍꯪꯕ ꯈꯔ ꯇꯧꯖꯒꯗꯧꯔꯤ꯫ ꯁꯥꯔ, ꯑꯩꯗꯤ ꯀꯔꯤꯃꯠꯇ ꯌꯥꯎꯕ ꯂꯩꯇꯦ꯫ ꯌꯥꯎꯕ ꯌꯥꯎꯗꯕ ꯍꯥꯏꯕꯗꯨꯗꯤ ꯑꯩꯈꯣꯏꯒꯤ ꯋꯥꯍꯪ, ꯑꯗꯣꯝꯒꯤ ꯄꯥꯎꯈꯨꯝ, ꯃꯗꯨꯒꯤ ꯃꯈꯥ ꯄꯣꯟꯕ ꯉꯥꯛꯇꯅꯤ꯫ ꯀꯔꯤꯒꯨꯝꯕ ꯋꯥꯍꯪꯁꯤꯡ ꯑꯗꯨꯗ ꯆꯨꯝꯅ ꯈꯨꯝꯃꯕ ꯑꯃꯗꯤ ꯆꯤꯡꯅꯕ ꯂꯩꯇ꯭ꯔꯕꯗꯤ ꯑꯗꯣꯝꯕꯨ ꯑꯩꯈꯣꯏꯅ ꯀꯔꯤꯒꯤ ꯐꯥꯖꯤꯜꯂꯨꯒꯅꯤ? ꯋꯥꯔꯧꯕꯤꯕ ꯌꯥꯗꯦ꯫ ꯒꯥꯔꯤꯗ ꯀꯥꯈꯠꯅꯕ ꯇꯧꯁꯤ꯫ ꯁꯥꯔ, ꯀꯔꯤꯒꯤꯅꯣ ꯑꯩꯈꯣꯏꯒꯤ ꯅꯨꯄꯥ ꯐꯥꯕꯤꯗꯣꯔꯤꯗꯤ? ꯃꯥꯗꯤ ꯊꯧꯗꯣꯛ ꯑꯗꯨꯒ ꯀꯔꯤ ꯃꯔꯤ ꯂꯩꯅꯕꯤꯕꯒꯦ? ꯌꯥꯝꯅ ꯆꯨꯝꯃꯤ꯫ ꯑꯗꯣꯝꯒꯤ ꯋꯥꯍꯪ ꯌꯥꯝꯅ ꯐꯖꯩ꯫ ꯑꯗꯣꯝꯒꯤ ꯅꯨꯄꯥ ꯁꯥꯃꯨꯅ ꯃꯇꯝ ꯑꯃꯒꯤ ꯃꯃꯥꯡꯗ ꯕꯤꯖꯦꯟꯇꯤꯗ ꯆꯪꯁꯤꯜꯂꯒ ꯅꯨꯡꯁꯤꯕꯒꯤꯗꯃꯛꯇ ꯕꯥꯔꯇꯣꯟ ꯊꯥꯔꯝꯃꯤ꯫ ꯀꯔꯤꯅꯣ ꯍꯥꯏꯔꯤꯁꯤꯕꯣ? ꯑꯩꯒꯤ ꯅꯨꯄꯥꯅꯕꯨ? ꯁꯥꯔ, ꯃꯗꯨ ꯑꯔꯥꯟꯕꯅꯤ꯫ ꯃꯗꯨꯒꯤ ꯄꯥꯎꯗꯨ ꯑꯔꯥꯟꯕꯅꯤ꯫ ꯑꯩ ꯑꯗꯨꯒꯨꯝꯕ ꯀꯔꯤꯃꯠꯇ ꯇꯧꯈꯤꯕ ꯂꯩꯇꯦ꯫ ꯍꯣꯏꯅꯦ, ꯍꯣꯏꯅꯦ, ꯑꯆꯨꯝꯕ ꯑꯃꯗꯤ ꯑꯔꯥꯟꯕ ꯍꯥꯏꯗꯨꯗꯤ ꯋꯥꯍꯪ ꯄꯥꯎꯍꯪꯂꯀꯥꯟꯗ ꯃꯗꯨꯗꯒꯤ ꯊꯣꯛꯂꯛꯀꯗꯕꯅꯤ꯫ ꯏꯟꯚꯦꯁꯇꯤꯒꯦꯁꯟꯗꯨꯒꯤ ꯃꯇꯨꯡ ꯏꯟꯅ ꯑꯗꯣꯝ ꯂꯥꯜꯂꯝꯗ꯭ꯔꯕꯗꯤ ꯑꯗꯨꯝ ꯇꯦꯛꯇ ꯀꯥꯏꯗꯅ ꯑꯗꯨꯝ ꯊꯥꯗꯣꯔꯛꯀꯅꯤ꯫ ꯑꯩꯈꯣꯏꯅ ꯑꯗꯣꯝꯕꯨ ꯁꯤꯗꯒꯤ ꯐꯥꯗꯨꯅ ꯄꯨꯔꯤꯁꯦ ꯑꯗꯣꯝꯕꯨ ꯍꯥꯠꯀꯦ ꯍꯥꯏꯕ ꯅꯠꯇꯦ꯫ ꯃꯤ ꯑꯃ ꯁꯣꯛꯇꯨꯅ ꯅꯥꯗꯨꯅ ꯍꯧꯖꯤꯛ ꯍꯣꯁꯄꯤꯇꯥꯜꯗ ꯂꯩꯔꯤ꯫ ꯑꯗꯨꯕꯨ ꯃꯉꯣꯟꯗ ꯀꯔꯤꯒꯨꯝꯕ ꯋꯥꯐꯝ ꯈꯔ ꯑꯗꯣꯝꯅ ꯍꯥꯏꯔꯝꯃꯤ ꯍꯥꯏꯕ ꯋꯥꯐꯝꯁꯤꯗꯤ ꯑꯗꯣꯝꯁꯨ ꯃꯨꯟꯅ ꯈꯪꯕꯤꯔꯝꯒꯅꯤ꯫ ꯁꯥꯔ, ꯃꯗꯨ ꯑꯔꯥꯟꯕꯅꯤ꯫ ꯃꯗꯨ ꯑꯩꯒ ꯀꯔꯤꯝꯇ ꯃꯔꯤ ꯂꯩꯅꯗꯦ꯫ ꯑꯗꯨ ꯑꯣꯏꯔꯕꯁꯨ ꯒꯥꯔꯤꯗ ꯀꯥꯈꯠꯄꯤꯌꯨ꯫ ꯑꯁꯦꯡꯕꯗꯣ ꯃꯐꯝ ꯑꯗꯨꯗ ꯋꯥꯍꯪ ꯄꯥꯎꯍꯪꯂꯒ ꯈꯪꯒꯗꯕꯅꯤ꯫ ꯒꯥꯡꯃꯩ꯫ ꯁꯥꯔ꯫ ꯒꯥꯔꯤꯗ ꯍꯥꯞꯀꯠꯂꯣ꯫ ꯏꯌꯥꯝꯕ, ꯋꯥꯔꯧꯕꯤꯕ ꯌꯥꯗꯦ꯫ ꯀꯔꯤꯅꯣ, ꯏꯌꯥꯝꯕꯅ ꯂꯥꯟꯗ꯭ꯔꯁꯨ ꯑꯗꯨꯝ ꯊꯥꯗꯣꯔꯒ ꯂꯣꯏꯔꯦ ꯀꯩꯅꯣ꯫ ꯏꯌꯥꯝꯕꯅ ꯑꯗꯨ ꯌꯥꯝ ꯀꯤꯕꯤꯔꯤꯗꯨ ꯃꯔꯝ ꯀꯔꯤꯒꯤꯅꯣ? ꯏꯌꯥꯝꯕꯕꯨ ꯃꯔꯥꯜ ꯂꯩꯕ꯭ꯔꯥꯅꯦ? ꯃꯔꯥꯜ ꯂꯩꯇꯕ ꯑꯣꯏꯔꯗꯤ ꯏꯌꯥꯝꯕꯅ ꯑꯗꯨꯝ ꯏꯔꯦꯝ ꯂꯦꯝꯅ ꯑꯗꯨꯝ ꯀꯥꯈꯠꯄꯤꯔꯒ ꯑꯩꯈꯣꯏꯒꯤ ꯋꯥꯍꯪꯁꯤꯡꯗꯨ ꯏꯌꯥꯝꯕꯅ ꯁꯠ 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 ꯄꯥꯎꯈꯨꯝ ꯈꯨꯝꯕꯤꯔꯒ ꯂꯣꯏꯔꯦ꯫ ꯀꯔꯤꯅꯣ? ꯏꯌꯥꯝꯕꯅ ꯀꯔꯤꯅꯣ ꯃꯔꯥꯜ ꯂꯩꯕ ꯃꯤꯒꯤ ꯇꯥꯏꯞꯇ ꯇꯧꯕꯤꯔꯤꯗꯨꯕꯣ? ꯂꯥꯟꯗ꯭ꯔꯒꯗꯤ ꯒꯥꯔꯤ ꯀꯥꯕ ꯀꯔꯤ ꯀꯥꯏꯒꯦ? ꯍꯥꯏꯐꯦꯠꯇ ꯀꯥꯕꯤꯁꯤꯁꯦ, ꯍꯥꯏꯐꯦꯠꯇ꯫ ꯀꯔꯤꯅꯣ ꯇꯧꯕꯤꯔꯤꯁꯤꯕꯣ? ꯃꯥꯕꯨ ꯊꯝꯕꯤꯔꯝꯃꯣ꯫ ꯑꯃꯨꯛꯇ ꯉꯥꯏꯕꯤꯈꯣ꯫ ꯑꯁꯦꯡꯕ ꯑꯆꯨꯝꯕꯗꯨ ꯈꯪꯗꯣꯛꯃꯤꯟꯅꯁꯤ꯫ ꯊꯧꯗꯣꯛ ꯑꯁꯤꯒꯤ ꯑꯩꯈꯣꯏꯁꯨ ꯑꯁꯦꯡꯕ ꯑꯆꯨꯝꯕ ꯀꯔꯤꯃꯠꯇ ꯈꯪꯗ꯭ꯔꯤ꯫ ꯑꯗꯣꯝꯒꯤ ꯏꯄꯨꯔꯣꯏꯕ ꯑꯣꯏꯔꯝꯕꯁꯨ ꯌꯥꯏ, ꯑꯣꯏꯔꯝꯗꯕꯁꯨ ꯌꯥꯏ꯫ ꯑꯩꯈꯣꯏ ꯆꯤꯡꯅꯕ ꯃꯔꯤ ꯃꯉꯥ ꯍꯦꯟꯅ ꯂꯩ꯫ ꯃꯁꯤ ꯃꯊꯪ ꯃꯊꯪ ꯑꯩꯈꯣꯏ ꯋꯥꯍꯪ ꯄꯥꯎꯍꯪꯂꯒ ꯑꯆꯨꯝꯕ ꯄꯨꯊꯣꯛꯅꯕ ꯍꯣꯠꯅꯖꯒꯗꯧꯔꯤꯕꯅꯤ꯫ ꯋꯥꯔꯧꯕꯤꯕ ꯌꯥꯗꯦ꯫ ꯒꯥꯡꯃꯩ꯫ ꯁꯥꯔ꯫ ꯒꯥꯔꯤ ꯊꯧꯔꯣ꯫ ꯐꯅꯤ, ꯁꯥꯔ꯫ ꯄꯨꯁꯜꯂꯣ꯫ ꯐꯒꯅꯤ, ꯁꯥꯔ꯫ ꯅꯨꯡꯉꯥꯏꯒꯗꯧꯔꯤꯗꯀꯣ꯫ ꯏꯌꯥꯝꯕ, ꯁꯣꯝꯗ ꯑꯝꯇ ꯂꯦꯡꯁꯤꯟꯁꯤꯀꯣ꯫ ꯊꯣꯡ ꯑꯝꯇ ꯍꯥꯡꯗꯦ꯫ ꯂꯥꯛꯑꯣ, ꯂꯥꯛꯑꯣ, ꯁꯣꯝꯗ ꯂꯥꯛꯄꯤꯌꯣ, ꯏꯌꯥꯝꯕ꯫ ꯑꯩ ꯇꯁꯦꯡꯅ ꯏꯔꯥꯜ ꯂꯩꯇꯕꯅꯤ꯫ ꯅꯈꯣꯏꯅ ꯑꯩꯕꯨ ꯂꯥꯟꯅ ꯂꯧꯔꯤꯕꯁꯤ ꯀꯔꯤꯒꯤꯅꯣ? ꯑꯩꯅ ꯍꯥꯏꯔꯤꯕꯁꯤ ꯑꯃꯨꯛꯇ ꯊꯥꯖꯕꯤꯌꯨ꯫ ꯑꯁ, ꯀꯔꯤꯅꯣꯗ? ꯋꯥꯍꯪ ꯐꯥꯎꯕ ꯍꯪꯗ꯭ꯔꯤ, ꯀꯔꯤꯅꯣ ꯁꯣꯝꯅ ꯍꯥꯟꯅ ꯄꯥꯈꯠꯂꯤꯗꯨꯕꯣ? ꯃꯐꯝ ꯑꯁꯤꯗꯗꯤ ꯐꯥꯎ ꯐꯥꯎꯕ ꯃꯤ ꯀꯌꯥ ꯃꯥꯅ ꯅꯠꯇꯦ, ꯅꯠꯇꯦ, ꯅꯠꯇꯦ ꯍꯥꯏꯔꯝꯕꯗꯣ ꯑꯩꯈꯣꯏꯒꯤ ꯆꯩꯐꯨ ꯈꯔ ꯑꯗꯨꯝ ꯆꯥꯔ ꯃꯇꯨꯡꯗꯗꯤ, ꯑꯁ, ꯑꯩꯅꯅꯤ, ꯑꯩꯅꯅꯤ, ꯑꯩꯅꯅꯤ ꯂꯣꯏꯅ ꯍꯥꯏꯕ ꯉꯥꯛꯇꯅꯤꯗ꯫ ꯁꯦ, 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 ꯁꯤꯗ ꯑꯝꯇ ꯐꯝꯕꯤꯌꯨꯁꯦ꯫ ꯐꯝꯕꯤꯌꯨ, ꯐꯝꯕꯤꯌꯨ꯫ ꯑꯗꯨꯝ ꯑꯝꯇ ꯐꯝꯕꯤꯌꯨ꯫ ꯁꯥꯔ, ꯑꯁꯦꯡꯕꯅꯤ꯫ ꯑꯩꯅ ꯕꯤꯖꯦꯟꯇꯤꯗ ꯀꯔꯤꯒꯨꯝꯕ ꯑꯃꯠꯇ ꯑꯩꯅ ꯆꯠꯊꯈꯤꯕ ꯂꯩꯇꯦ꯫ ꯍꯣꯏꯅꯦ, ꯑꯗꯣꯝꯅ ꯆꯠꯊꯕ ꯆꯠꯊꯗꯕ ꯍꯥꯏꯕꯗꯨꯅ ꯑꯃꯅꯤ꯫ ꯑꯗꯨꯕꯨ ꯆꯤꯡꯅꯕ ꯋꯥꯐꯝ ꯈꯔ ꯂꯥꯛꯏꯁꯤꯗꯤ, ꯋꯥꯐꯝ ꯑꯁꯤꯗꯤ ꯃꯍꯥꯛꯅ ꯊꯕꯛ ꯍꯦꯛ ꯍꯦꯛ ꯁꯨꯕ ꯆꯠꯂꯤꯕ ꯑꯃꯨꯁꯅꯥ ꯍꯥꯏꯕ ꯅꯨꯄꯤꯗꯣ ꯃꯉꯣꯟꯗꯁꯨ ꯋꯥꯔꯤꯁꯤ ꯁꯥꯔꯝꯃꯤ ꯍꯥꯏꯕ ꯋꯥꯐꯝꯁꯦ꯫ ꯃꯗꯨ ꯈꯛꯇ ꯅꯠꯇꯦ, ꯆꯍꯤ 7 ꯂꯣꯝꯇ ꯉꯥꯏꯔꯤꯕꯤ ꯃꯥꯒꯤ ꯃꯆꯥꯅꯨꯄꯤ ꯍꯦꯟꯊꯣꯏꯕꯤꯅꯁꯨ ꯋꯥꯐꯝ ꯑꯁꯤ ꯃꯃꯤꯠꯇꯒꯤ ꯃꯄꯤ ꯆꯗꯨꯝ ꯆꯗꯨꯝ ꯇꯥꯅ ꯃꯇꯝ ꯑꯃꯒꯤ ꯃꯃꯥꯡꯗ ꯑꯪꯀꯜ ꯁꯥꯃꯨ ꯂꯥꯛꯑꯝꯃꯤ, ꯑꯩꯈꯣꯏꯒꯤ ꯏꯃꯥꯅ ꯊꯤꯅ ꯉꯥꯡꯕꯗꯒꯤ ꯂꯥꯛꯇ꯭ꯔꯦ ꯍꯥꯏꯁꯤ ꯀꯔꯤ? ꯑꯃꯨꯛꯇ ꯁꯦꯡꯅ ꯍꯥꯏꯕꯤꯌꯨ꯫ ꯁꯥꯔ, ꯁꯦꯜ ꯈꯔ ꯁꯨꯝ ꯃꯇꯦꯡ ꯄꯥꯡꯊꯣꯛ ꯄꯥꯡꯁꯤꯟꯒꯤ ꯈꯔ ꯇꯧꯕꯅꯤ꯫ ꯑꯗ ꯑꯩꯅ ꯁꯦꯜꯗꯨ ꯃꯉꯣꯟꯗ ꯊꯧꯔꯨꯕꯗ ꯃꯥꯅ ꯄꯩꯁꯥꯗꯨ ꯄꯤꯕ ꯉꯝꯃꯔꯣꯏ ꯍꯥꯏꯅ ꯍꯥꯏꯔꯛꯄꯗꯒꯤ ꯑꯩꯁꯨ ꯁꯥꯎꯗꯨꯅ ꯀꯔꯤꯅꯣ ꯀꯔꯤꯅꯣ ꯋꯥꯐꯝ ꯈꯔ ꯍꯥꯏꯔꯨꯕꯅꯤ꯫ ꯃꯗꯨꯗꯒꯤ ꯑꯣꯟꯈꯠꯇꯅ ꯃꯥꯅ, ꯅꯆꯤꯟ ꯊꯤꯒꯅꯨ! ꯂꯨꯄꯥ ꯀꯌꯥ ꯄꯤꯈꯤꯕ? ꯅꯠꯇꯦ, ꯂꯨꯄꯥ ꯀꯌꯥ ꯄꯤꯈꯤꯒꯦ? ꯀꯅꯥ ꯎꯍꯧꯒꯦ? ꯃꯥꯒꯤ ꯃꯄꯨꯔꯣꯏꯕ ꯈꯪꯕ꯭ꯔꯣ? ꯑꯗꯨꯒ ꯊꯧꯗꯣꯛ ꯑꯁꯤꯒꯤꯁꯨ ꯃꯄꯨꯔꯣꯏꯕ ꯍꯧꯖꯤꯛ ꯑꯩꯈꯣꯏꯅ ꯊꯤꯕ ꯈꯪꯗ꯭ꯔꯤꯕꯅꯤ꯫ ꯑꯃꯔꯣꯝꯗ, ꯑꯗꯣꯝꯅ ꯄꯩꯁꯥ ꯄꯤꯕ ꯃꯇꯝꯗ ꯀꯅꯥ ꯎꯍꯧꯒꯦ? ꯑꯏꯕ ꯆꯦ ꯀꯔꯤ ꯂꯩ? ꯑꯝꯇ ꯍꯥꯏꯕꯤꯌꯨꯅꯦ, ꯑꯃꯨꯛꯇ ꯄꯨꯊꯣꯛꯄꯤꯔꯣ꯫ ꯃꯈꯣꯏꯒꯤ ꯑꯦꯀꯥꯎꯟꯗ ꯀꯥꯞꯈꯤꯕ꯭ꯔꯥ? ꯑꯦꯀꯥꯎꯟꯗ ꯀꯥꯞꯈꯤꯕ ꯂꯩꯔꯒꯅ ꯑꯦꯀꯥꯎꯟ ꯁ꯭ꯇꯦꯠꯃꯦꯟ ꯄꯤꯕꯤꯔꯣ꯫ ꯍꯦꯛꯇ ꯍꯥꯏꯖꯟꯕꯒꯤ ꯊꯕꯛꯁꯦ ꯇꯧꯔꯒꯨꯝꯁꯤ꯫ ꯑꯁꯦꯡꯕ ꯋꯥꯐꯝꯁꯤꯡ ꯂꯣꯏꯅ ꯍꯥꯏꯌꯨ꯫ ꯑꯗꯨ ꯅꯠꯇ꯭ꯔꯕꯗꯤ ꯑꯐꯕ ꯑꯣꯏꯔꯣꯏ꯫ ꯒꯥꯡꯃꯩ꯫ ꯁꯥꯔ꯫ ꯆꯩꯗꯨ ꯄꯨꯊꯣꯔꯛꯑꯣ꯫ ꯁꯥꯔ, ꯁꯥꯔ, ꯑꯩ ꯍꯥꯏꯖꯒꯦ, ꯁꯥꯔ꯫ ꯑꯩ ꯍꯥꯏꯖꯒꯦ꯫ ꯑꯁꯦꯡꯕꯁꯤꯡꯗꯣ ꯈꯔ ꯌꯥꯡꯅ ꯍꯥꯏꯕꯤꯌꯨ꯫ ꯅꯠꯇ꯭ꯔꯕꯗꯤ ꯑꯐꯕ ꯑꯣꯏꯔꯣꯏ꯫ ꯀꯦꯁ ꯑꯁꯤꯗ ꯍꯧꯖꯤꯛ ꯑꯩꯈꯣꯏ ꯂꯪꯂꯥ ꯂꯪꯖꯤꯟ ꯀꯔꯤꯃꯠꯇ ꯈꯪꯗ꯭ꯔꯤꯕꯅꯤ꯫ ꯑꯗꯣꯝꯅ ꯕꯤꯖꯦꯟꯇꯤꯕꯨ ꯃꯀꯣꯛ ꯊꯨꯒꯥꯏꯔꯤꯕ ꯃꯔꯝ ꯀꯔꯤꯒꯤꯅꯣ? ꯑꯗꯨꯒ ꯃꯥꯒꯤ ꯃꯐꯝꯗ ꯀꯔꯤ ꯀꯔꯤ ꯆꯠꯊꯈꯤ? ꯁꯥꯔ, ꯑꯁꯦꯡꯕꯅꯤ ꯁꯥꯔ, ꯑꯩ ꯊꯧꯗꯣꯛꯁꯤꯗꯗꯤ ꯑꯩ ꯀꯔꯤꯃꯠꯇ ꯌꯥꯎꯖꯗꯕ ꯑꯁꯦꯡꯕꯅꯤ꯫ ꯑꯩꯅ ꯍꯥꯏꯖꯔꯤꯕꯁꯤ ꯑꯃꯨꯛꯇ ꯊꯥꯖꯕꯤꯌꯨ꯫ ꯑꯗꯨꯗꯤ ꯑꯁꯦꯡꯕꯗꯣ ꯁꯠ ꯁꯠ ꯍꯥꯏꯌꯨꯗꯅ꯫ ꯁꯥꯔ, ꯑꯁꯦꯡꯕꯅꯤ꯫ ꯑꯩ ꯕꯤꯖꯦꯟꯇꯤꯕꯨꯗꯤ ꯌꯥꯝꯅ ꯄꯥꯝꯖꯩ꯫ ꯃꯧ ꯑꯃ ꯑꯣꯏꯕꯒꯤ ꯃꯁꯥ ꯇꯅꯥꯟ ꯇꯅꯥꯟꯕ, ꯑꯗꯨꯒ ꯆꯨꯡ ꯐꯤꯔꯥꯟ ꯆꯥꯕ, ꯇꯧꯊꯣꯔꯛꯄꯗ ꯏꯄꯛꯇ ꯄꯛꯆꯕ, ꯍꯦꯛ ꯌꯦꯡꯕꯗ ꯄꯨꯛꯅꯤꯡꯅ ꯈꯣꯏꯗꯥꯕ ꯍꯥꯏꯕ ꯇꯥꯔꯦ꯫ ꯀꯔꯤꯅꯣꯅꯦ? ꯄꯨꯛꯅꯤꯡꯅ ꯈꯣꯏꯗꯥꯔꯤꯕ ꯃꯤꯒꯤ ꯅꯨꯄꯤꯗꯨꯗ ꯆꯨꯡ ꯐꯤꯔꯥꯟ ꯆꯥꯏ, ꯃꯁꯛ ꯐꯖꯩ, ꯊꯣꯏꯕꯤ ꯃꯥꯜꯂꯤ, ꯊꯣꯏꯕꯤ ꯃꯥꯜꯂꯤ ꯍꯥꯏꯔꯒ ꯀꯔꯤꯅꯣ? ꯈꯨꯗꯣꯡꯆꯥꯕ ꯂꯧꯒꯦꯁꯤꯔꯣ ꯅꯪꯒꯤꯁꯤꯕꯣ? ꯅꯠꯇꯦ, ꯅꯪꯒꯤ ꯌꯨꯝꯗ ꯂꯩꯍꯧꯔꯤꯕ ꯅꯨꯄꯤꯗꯨꯁꯨ ꯑꯩꯅ ꯊꯣꯏꯕꯤ ꯃꯥꯜꯂꯤ, ꯊꯣꯏꯕꯤ ꯃꯥꯜꯂꯤ ꯍꯥꯏꯔꯒ ꯀꯔꯤꯅꯣ ꯃꯉꯣꯟꯗ ꯑꯦꯇꯤꯡ ꯄꯥꯇꯤꯡ ꯇꯧꯔꯗꯤ ꯅꯪ ꯁꯥꯎꯔꯣꯏꯗ꯭ꯔꯣ? ꯅꯠꯇꯦ, ꯀꯔꯤꯅꯣ ꯅꯪꯅ ꯍꯥꯏꯕꯁꯤꯕꯣ? ꯑꯁ, ꯁꯥꯔ, ꯀꯥꯟꯅꯗ ꯋꯥꯅꯤꯗ꯫ ꯆꯩꯁꯤꯅ ꯃꯌꯥꯡꯂꯦꯟꯁꯤꯗ ꯇꯣꯞ ꯇꯣꯞ ꯁꯥꯟꯅꯔꯒ ꯐꯒꯗꯕꯅꯤꯗ꯫ ꯉꯥꯏꯈꯣ ꯒꯥꯡꯃꯩ, ꯍꯥꯏꯌꯨ꯫ ꯃꯗꯨꯒꯤ ꯃꯇꯨꯡꯗ ꯀꯔꯤ ꯇꯧꯕ? ꯁꯥꯔ, ꯑꯁꯨꯝꯅ ꯑꯩ ꯃꯈꯣꯏꯗ ꯍꯦꯛ ꯍꯦꯛ ꯆꯪꯉꯒ ꯃꯉꯣꯟꯗ ꯃꯤꯅꯨꯡꯁꯤ ꯎꯠꯅꯅꯕ ꯍꯥꯏꯗꯅ, ꯑꯩꯅ ꯈꯨꯗꯣꯡꯆꯥꯕ ꯐꯪꯉꯗꯤ ꯍꯥꯏꯗꯅ ꯅꯣꯡꯃꯁꯨ꯫ ꯕꯤꯖꯦꯟꯇꯤ, ꯕꯤꯖꯦꯟꯇꯤ꯫ ꯀꯔꯤ ꯍꯥꯏꯒꯦ, ꯇꯥ ꯁꯥꯃꯨ? ꯀꯩꯁꯨ ꯍꯥꯏꯗꯦꯗ, ꯁꯨꯝ ꯀꯣꯏꯔꯛꯄꯅꯤ꯫ ꯀꯝꯗꯧꯔꯤꯒꯦꯅꯦ ꯅꯣꯏꯕꯣ? ꯀꯔꯝ ꯄꯥꯜꯂꯤꯒꯦꯅꯦ? ꯃꯤꯒꯤ ꯃꯌꯨꯝꯗ ꯊꯕꯛ ꯁꯨꯕ ꯆꯠꯄꯗꯨꯁꯨ ꯅꯨꯡꯉꯥꯏꯈꯤꯗ꯭ꯔꯦꯗ, ꯏꯕꯦꯝꯃ꯫ ꯅꯈꯣꯏꯒꯤ ꯍꯦꯔꯣꯁꯤꯅꯅꯦ, ꯀꯔꯤꯅꯣ ꯀꯔꯤꯅꯣ ꯃꯇꯦꯡ ꯈꯔ ꯄꯥꯡꯁꯤꯜꯂꯗꯤ ꯄꯨꯟꯅ ꯍꯦꯛ ꯍꯤꯡꯃꯤꯟꯅꯕ ꯌꯥꯗꯧꯅꯤ꯫ ꯇꯧꯔꯤꯁꯤ ꯅꯣꯡꯉꯥꯟꯕꯗꯒꯤ ꯅꯨꯃꯤꯠ ꯇꯥ ꯐꯥꯎꯕ ꯉꯥꯎꯔꯒ ꯑꯗꯨꯝ ꯂꯩ꯫ ꯑꯁ, ꯅꯪꯅꯒ ꯇꯧꯔꯤ ꯊꯕꯛꯁꯤꯗꯤ ꯑꯩꯈꯣꯏꯗꯤ ꯌꯥꯝꯅ ꯊꯥꯒꯠꯂꯤꯕꯅꯤꯅꯦ꯫ ꯑꯗꯣ ꯂꯩꯀꯥꯏꯁꯤꯗ ꯂꯩꯕꯅꯤꯅ ꯅꯕꯨꯡꯈꯣꯏꯁꯨ ꯀꯔꯤꯅꯣ ꯀꯔꯤꯅꯣ ꯑꯉꯝꯕ ꯃꯇꯦꯡ ꯄꯥꯡꯒꯦꯀꯣ꯫ ꯅꯣꯡ ꯐꯥꯗꯣꯛ ꯈꯨꯗꯣꯡ ꯆꯥꯗꯕ ꯈꯣꯠꯇꯕ ꯌꯥꯎꯔꯗꯤ ꯇꯥꯗ ꯑꯗꯨ ꯑꯗꯥ ꯑꯗꯨ ꯍꯥꯏꯗꯅ ꯍꯦꯛꯇ ꯍꯥꯏꯔꯛꯎꯀꯣ꯫ ꯇꯥ ꯁꯥꯃꯨ, ꯂꯥꯏꯕꯛ ꯐꯕꯅꯤ꯫ ꯈꯪꯗꯦ ꯀꯔꯤ ꯍꯥꯏꯒꯗꯕꯅꯣ꯫ ꯏꯄꯨꯔꯣꯏꯕꯅꯤꯅ ꯁꯤꯕ ꯉꯥꯏꯕ ꯍꯥꯏꯗꯨ ꯇꯥꯔꯦ꯫ ꯋꯥꯍꯩꯗꯗꯤ ꯑꯣꯟꯊꯣꯛꯅ ꯐꯖꯈꯤꯗ꯭ꯔꯕ꯫ ꯀꯔꯤꯕꯨ ꯀꯥꯟꯅꯗꯣꯏꯅꯣ? ꯑꯌꯨꯛ ꯉꯟꯇꯥꯗꯒꯤ ꯍꯧꯒꯠꯂꯒ ꯃꯤꯒꯤꯅꯦ ꯌꯨ ꯌꯣꯟꯐꯝꯗꯨꯗ ꯊꯣꯡ ꯀꯛ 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 ꯊꯤꯜꯂꯦꯔꯒ ꯂꯦꯞꯆꯤꯡ ꯆꯤꯡꯉꯒ ꯂꯥꯛꯀꯗꯧꯔꯤꯕꯅꯤ꯫ ꯃꯗꯨꯗꯒꯤ ꯌꯨꯝꯗ ꯑꯃꯨꯛ ꯂꯥꯛꯑꯒ ꯃꯗꯨꯒꯤ ꯅꯤꯁꯥꯗꯨꯅꯅꯦ ꯑꯌꯨꯛ ꯑꯉꯟꯕꯗꯒꯤꯅꯦ ꯀꯣꯛꯆꯥꯎꯕꯤꯁꯦ ꯐꯨꯡ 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 ꯀꯥꯕ ꯃꯈꯩꯅꯦ ꯃꯁꯤꯗꯩꯗ ꯋꯥꯀꯥꯏ ꯉꯥꯡꯂꯗꯧꯔꯤꯕꯅꯤ꯫ ꯂꯩꯀꯥꯏ ꯈꯨꯟ ꯑꯁꯤꯒꯤ ꯑꯐ ꯐꯠꯇ ꯄꯨꯝꯅꯃꯛ ꯂꯣꯏꯅ ꯌꯨꯝ ꯑꯁꯤꯗ ꯃꯥꯅ ꯋꯥꯔꯤ ꯁꯥꯒꯗꯧꯔꯤꯕꯅꯤ꯫ ꯃꯤꯅ ꯉꯥꯡꯅꯕ ꯋꯥ ꯈꯔ ꯇꯥꯔꯒ ꯃꯗꯨꯗꯒꯤ ꯑꯆꯨꯝꯕ ꯁꯥꯗꯅ ꯑꯩꯈꯣꯏꯗ ꯑꯃꯨꯛ ꯃꯥꯅ ꯇꯥꯛꯁꯤꯟꯒꯗꯧꯔꯤꯕꯅꯤ꯫ ꯏꯄꯨꯔꯣꯏꯕꯅꯤꯅ ꯀꯔꯤ ꯍꯥꯏꯔꯨꯅꯤ ꯇꯥ ꯁꯥꯃꯨ? ꯁꯤꯕ ꯉꯥꯏꯕ ꯍꯥꯏꯕꯗꯨꯅꯤ꯫ ꯋꯥꯍꯩꯗꯕꯨꯗꯤ ꯐꯖꯗ꯭ꯔꯕ꯫ ꯑꯦ ꯍꯦ ꯍꯦ ꯍꯦ, ꯑꯗꯨꯒꯤ ꯋꯥꯗꯤ ꯏꯕꯦꯝꯃ ꯀꯔꯤꯁꯨ ꯅꯠꯇꯦꯗ꯫ ꯃꯤꯅ ꯂꯣꯏ ꯍꯥꯏꯅꯔꯤꯕꯅꯤ꯫ ꯏꯄꯥ ꯏꯄꯨꯔꯣꯏꯕ ꯐꯠꯂꯛꯇꯕ ꯍꯥꯏꯁꯦ ꯁꯤꯕ ꯉꯥꯏꯕ ꯍꯥꯏꯁꯦ ꯑꯗꯨꯝ ꯍꯥꯏꯅꯩꯗ, ꯀꯩꯁꯨ ꯀꯥꯏꯗꯦꯗ꯫ ꯅꯪꯅꯒ ꯍꯣꯠꯅꯔꯤꯁꯤꯗꯤ ꯑꯁꯦꯡꯕ ꯑꯩꯈꯣꯏꯗꯤꯅꯦ, ꯍꯥꯏꯅꯤꯡꯉꯥꯏ ꯂꯩꯇꯅ ꯅꯪꯒꯤ ꯅꯇꯧꯁꯤ ꯇꯝꯖꯧ ꯍꯥꯏꯗꯅ ꯌꯨꯝꯒꯤ ꯅꯨꯄꯤ ꯑꯉꯥꯡꯗꯐꯥꯎ ꯇꯥꯛꯏꯕꯅꯤꯅꯦ꯫ ꯌꯥꯝꯅ ꯐꯈ꯭ꯔꯖꯥꯠꯅꯤ꯫ ꯑꯗꯣ ꯍꯦꯛ ꯈꯨꯗꯣꯡ ꯆꯥꯗꯕ ꯈꯣꯠꯇꯕ ꯂꯩꯔꯁꯨ, ꯅꯕꯨꯡ ꯑꯃꯅꯤ ꯈꯜꯂꯒ, ꯃꯆꯟꯅ ꯍꯦꯛ ꯍꯥꯏꯕꯅꯦꯅ ꯍꯦꯛ ꯈꯟꯒꯦ꯫ ꯀꯔꯤꯅꯣ ꯀꯔꯤꯅꯣ ꯍꯦꯛ ꯍꯥꯏꯔꯧꯗ꯫ ꯇꯧꯕꯗꯗꯤꯅꯦ, ꯌꯨꯝꯗ ꯍꯦꯛ ꯂꯥꯛꯑꯒ ꯗꯥꯏꯔꯦꯛ ꯍꯥꯏꯕꯕꯨꯗꯤ, ꯁꯨꯃꯥꯏꯅ ꯂꯝꯕꯤ ꯂꯝꯈꯥꯡꯗ ꯊꯦꯡꯅꯔꯤꯉꯩꯗ ꯍꯥꯏꯕꯅ ꯐꯩ꯫ ꯅꯨꯄꯤ ꯍꯥꯏꯕꯁꯦ ꯊꯃꯣꯏꯁꯨ ꯍꯦꯛ ꯀꯔꯤꯝ ꯀꯥꯟꯗ ꯄꯤꯛꯁꯜꯂꯤꯗꯣ꯫ ꯌꯨꯝꯗ ꯅꯅꯝꯃ ꯈꯣꯏꯅ ꯀꯔꯤꯅꯣ ꯀꯔꯤꯅꯣ ꯃꯈꯣꯏꯒꯤ ꯃꯃꯥꯡꯗ ꯍꯥꯏꯔꯛꯄꯗꯤ ꯑꯩꯅ ꯂꯩꯇꯦ ꯍꯥꯏꯔꯁꯨ, ꯍꯨꯠ ꯅꯥꯀꯟꯗ ꯂꯥꯛꯑꯒꯅꯦ, ꯏꯆꯜꯒꯤ ꯃꯇꯦꯡ ꯄꯥꯡꯒꯗꯧꯔꯤꯕꯅꯤ꯫ ꯏꯆꯜ ꯍꯣꯏꯅꯅꯦ, ꯍꯦꯛꯇ ꯇꯉꯥꯏ ꯐꯗꯕ ꯃꯇꯝꯗ ꯍꯦꯛꯇ ꯍꯥꯏꯔꯛꯎꯀꯣ꯫ ꯇꯥ ꯁꯥꯃꯨ, ꯑꯩ ꯑꯗꯨꯒꯨꯝꯕꯗꯤ ꯊꯣꯏꯅ ꯀꯩꯁꯨ ꯈꯟꯖꯗꯦꯗ꯫ ꯏꯕꯨꯡ ꯈꯣꯏꯅ ꯂꯥꯛꯇꯅ ꯍꯪꯕꯤꯔꯤꯁꯦ ꯌꯥꯝꯅ ꯅꯨꯡꯉꯥꯏꯔꯦ꯫ ꯍꯤꯡꯅꯅꯕꯒꯤꯗꯃꯛꯇꯗꯤ ꯊꯕꯛ ꯁꯨꯕ ꯇꯥꯏ꯫ ꯊꯕꯛ ꯁꯨꯕ ꯉꯝꯂꯤꯕꯅꯤꯅ ꯍꯧꯖꯤꯛꯃꯛꯀꯤꯗꯤ ꯑꯩ ꯈꯣꯡ ꯈꯨꯠ ꯇꯦꯛꯇ꯭ꯔꯤ꯫ ꯃꯤꯠꯁꯨ ꯎꯔꯤ꯫ ꯉꯝꯅꯕ ꯈꯔꯗꯤ ꯑꯗꯨꯝ ꯍꯣꯠꯅꯖꯔꯤꯌꯦ, ꯇꯥ ꯁꯥꯃꯨ꯫ ꯑꯗꯨꯒꯨꯝꯕ ꯃꯇꯝꯗꯣ ꯂꯥꯛꯇꯅꯅꯕ ꯑꯩ ꯀꯟꯅ ꯍꯣꯠꯅꯖꯔꯤ꯫ ꯍꯣꯏꯗ, ꯍꯣꯏꯗ꯫ ꯐꯔꯦ, ꯐꯔꯦ, ꯐꯔꯦ꯫ ꯑꯗꯣ ꯑꯩꯅ ꯍꯥꯏꯒꯗꯕꯗꯤ, ꯅꯕꯨꯡ ꯈꯣꯏꯅ ꯌꯥꯝꯅ ꯈꯟꯖꯩ ꯍꯥꯏꯕꯁꯤꯗꯤ ꯅꯪꯅꯁꯨ ꯀꯥꯎꯒꯅꯨꯀꯣ꯫ ꯑꯁꯨꯝꯅ ꯃꯥꯒꯤ ꯃꯐꯝꯗ ꯑꯩ ꯈꯨꯗꯣꯡꯆꯥꯕ ꯂꯧꯅꯅꯕꯒꯤꯗꯃꯛꯇ ꯇꯠꯇꯅ ꯑꯁꯨꯝꯅ ꯍꯦꯛ ꯍꯦꯛ ꯆꯠꯈꯤꯕꯅꯤ꯫ ꯑꯗꯨꯕꯨ ꯅꯣꯡꯃꯗꯤ ꯃꯥꯒꯤ ꯃꯅꯥꯛꯇ ꯆꯠꯂꯨꯕꯗ ꯑꯩꯒꯤ ꯋꯥꯍꯩ ꯋꯥꯇꯥ ꯈꯔꯗꯨꯅ ꯃꯍꯥꯛꯁꯨ ꯑꯩꯉꯣꯟꯗ ꯑꯀꯟꯕ ꯋꯥꯐꯝ ꯊꯝꯂꯛꯈꯤꯕꯗꯤ ꯂꯩꯈꯤ꯫ ꯑꯗꯤ ꯄꯨꯟꯁꯤꯁꯤꯗꯤ ꯃꯈꯜ ꯃꯊꯦꯜꯅꯤ ꯍꯥꯏꯖꯔꯤꯕ꯫ ꯀꯩꯅꯣ ꯇꯥ ꯁꯥꯃꯨ? ꯀꯔꯤ ꯍꯥꯏꯕꯤꯒꯗꯕꯅꯣ? ꯑꯩ ꯂꯧꯁꯤꯟꯕ ꯉꯝꯗ꯭ꯔꯤ꯫ ꯂꯧꯁꯤꯟꯕꯕꯨꯗꯤ ꯉꯝꯗꯕ ꯌꯥꯏ꯫ ꯈꯪꯅ ꯈꯪꯅ ꯈꯪꯗꯕꯁꯤꯁꯨ ꯎꯗꯕꯒ ꯆꯞ ꯃꯥꯟꯅꯩ꯫ ꯑꯗꯨꯒ ꯎꯅ ꯎꯅ ꯎꯗꯕꯁꯤꯁꯨ ꯎꯁꯤꯟꯅꯗꯕꯒ ꯆꯞ ꯃꯥꯟꯅꯩ꯫ ꯇꯥ ꯁꯥꯃꯨꯅ ꯍꯥꯏꯕꯤꯔꯤꯁꯤ ꯑꯩ ꯀꯔꯤ ꯋꯥꯐꯝꯅꯣ? ꯑꯩ ꯋꯥꯈꯜ ꯑꯃꯠꯇ ꯇꯥꯗ꯭ꯔꯦ꯫ ꯁꯤꯅꯤꯗ꯫ ꯅꯪꯒꯤ ꯅꯨꯄꯥ, ꯑꯩꯅ ꯃꯥꯕꯨ ꯍꯨꯟꯕꯒꯤ ꯋꯥꯗꯤ ꯅꯠꯇꯦ꯫ ꯑꯗꯨꯕꯨ ꯅꯪꯁꯦ ꯑꯩꯅ ꯊꯃꯣꯏ ꯁꯦꯡꯅ ꯅꯨꯡꯁꯤꯅꯤ꯫ ꯀꯩꯅꯣ ꯇꯥ ꯁꯥꯃꯨ ꯍꯥꯏꯕꯤꯔꯤꯗꯨꯕꯣ? ꯅꯠꯇꯦ, ꯀꯔꯤ ꯋꯥꯐꯝꯅꯣꯕ ꯍꯥꯏꯕꯤꯔꯤꯗꯨꯕꯣ? ꯅꯪ ꯂꯥꯟꯅ ꯂꯧꯅꯨꯍꯦ꯫ ꯑꯩꯅ ꯍꯥꯏꯁꯦ ꯑꯇꯩꯒꯤ ꯅꯠꯇꯦꯗ꯫ ꯅꯣꯏ ꯅꯄꯨꯔꯣꯏꯕ ꯃꯩꯄꯥꯛꯅ ꯀꯔꯤꯅꯣ ꯃꯥꯅ ꯍꯧꯖꯤꯛ ꯏꯃꯨꯡꯁꯤꯗ ꯂꯧꯔꯤꯕ ꯔꯣꯜꯁꯤꯕꯣ? ꯍꯥ? ꯃꯗꯨꯅ ꯅꯈꯣꯏꯒꯤ ꯏꯃꯨꯡꯗ ꯃꯣꯃꯣꯟ ꯅꯣꯛꯄ ꯃꯀꯥ ꯂꯥꯝꯕ ꯄꯨꯟꯁꯤ ꯑꯃꯗꯤ ꯐꯪꯗ꯭ꯔꯤꯗꯅ꯫ ꯅꯪꯅ ꯏꯃꯨꯡꯁꯤꯒꯤ ꯍꯣꯠꯅꯕ ꯌꯥꯕ ꯍꯣꯠꯅꯔꯤ, ꯃꯤꯒꯤ ꯊꯕꯛ ꯏꯪꯈꯥꯡ ꯁꯨꯗꯅ꯫ ꯑꯁ, ꯑꯩꯗꯤ ꯅꯪꯒꯤ ꯇꯉꯥꯡ ꯇꯉꯥꯡꯂꯕ ꯈꯨꯠꯁꯥꯗꯨꯅ ꯃꯤꯒꯤ ꯃꯌꯨꯝꯗꯒ ꯆꯠꯇꯅ ꯀꯣꯜ ꯂꯤꯛ ꯐꯦꯡꯗꯅ ꯆꯥꯝꯗꯅ ꯅꯪꯅ ꯍꯣꯠꯅꯔꯤꯕꯁꯤꯡꯁꯤ ꯈꯜꯂꯨꯕꯗꯅꯦ, ꯑꯁ, ꯑꯁꯦꯡꯕ ꯑꯩꯒꯤ ꯅꯨꯄꯤꯃꯛ ꯇꯁꯦꯡꯅ ꯑꯗꯨꯝ ꯅꯠꯇꯦ, ꯑꯩꯅ ꯀꯩꯗꯧꯅꯨꯡꯗ ꯇꯧꯍꯜꯂꯣꯏ꯫ ꯅꯪꯒꯤ ꯃꯩꯄꯥ ꯑꯁꯤꯅꯅꯦ ꯃꯔꯤꯟ ꯄꯥꯟꯗꯕꯗꯒꯤ ꯇꯧꯔꯤꯕ ꯊꯕꯛꯅꯦꯕ꯫ ꯑꯗꯨꯕꯨ ꯑꯩꯅ ꯍꯥꯏꯖꯔꯤꯗꯤ ꯁꯤꯅꯤꯗ, ꯂꯩꯀꯥꯏꯒꯤ ꯅꯕꯨꯡ ꯑꯃ ꯑꯣꯏꯅ ꯅꯪ ꯑꯩꯉꯣꯟꯗ ꯂꯥꯟꯅꯗꯤ ꯈꯟꯒꯅꯨ꯫ ꯑꯩꯅ ꯍꯥꯏꯕꯗꯤ ꯅꯨꯡꯁꯤ ꯅꯨꯡꯉꯣꯟꯒꯤ ꯃꯔꯤ ꯈꯔ ꯂꯩꯅꯔꯒ, ꯑꯅꯤꯡꯕ ꯑꯄꯥꯝꯕ ꯈꯔ ꯊꯨꯡꯅꯔꯒ, ꯅꯪꯒꯤꯁꯨ ꯅꯪꯒꯤ ꯅꯤꯡꯕ ꯊꯨꯡꯅꯕ, ꯑꯗꯨꯒ ꯑꯩꯒꯤꯁꯨ ꯑꯩꯒꯤ ꯅꯤꯡꯕ ꯊꯨꯡꯅꯅꯕ, ꯑꯗꯨꯝ ꯑꯩꯈꯣꯏ ꯍꯣꯠꯅꯃꯤꯟꯅꯕ ꯌꯥꯏ, ꯍꯤꯡꯃꯤꯟꯅꯕ ꯌꯥꯏ, ꯃꯁꯤꯒꯤ ꯋꯥꯅꯤꯗ ꯑꯩꯅ꯫ ꯇꯥ ꯁꯥꯃꯣ, ꯑꯗꯨꯒꯤ ꯑꯣꯏꯔꯗꯤ ꯌꯨꯝ ꯑꯁꯤꯗꯒꯤ ꯆꯠꯄꯤꯈ꯭ꯔꯣ꯫ ꯑꯩꯅ ꯍꯥꯏꯖꯔꯤꯕꯁꯤꯅꯦ, ꯌꯨꯝ ꯑꯁꯤꯗꯒꯤ ꯌꯥꯝ ꯊꯨꯅ ꯆꯠꯄꯤꯈ꯭ꯔꯣ꯫ ꯕꯤꯖꯦꯟꯇꯤ, ꯅꯌꯨꯝꯗ ꯂꯥꯛꯄ ꯃꯤ ꯑꯃꯗ ꯑꯗꯨꯝꯅ ꯋꯥ ꯉꯥꯡꯒꯗꯕ ꯅꯠꯇꯦ꯫ ꯀꯔꯤ? ꯌꯨꯝꯗ ꯂꯥꯛꯄ ꯃꯤ? ꯅꯪꯕꯨ ꯑꯩꯒ ꯀꯔꯤ ꯃꯔꯤ ꯊꯣꯛꯅꯒꯦ? ꯂꯩꯀꯥꯏ ꯇꯥꯟꯅꯅꯕ ꯍꯧꯖꯤꯛ ꯀꯣꯏꯂꯥꯎ ꯂꯥꯎꯔꯒ ꯈꯣꯡꯒꯣꯏꯅꯧ ꯍꯥꯏꯕ꯭ꯔꯣ? ꯑꯦ, ꯀꯔꯤꯅꯣꯅꯦ ꯍꯥꯏꯔꯤꯁꯤꯕꯣ? ꯑꯦ, ꯕꯤꯖꯦꯟꯇꯤ, ꯑꯗꯨꯝꯅꯗꯤ ꯑꯩꯉꯣꯟꯗ ꯃꯨꯛꯀꯅꯨꯍꯦ꯫ ꯂꯩꯀꯥꯏ ꯑꯁꯤꯗ ꯑꯩꯅ ꯋꯥ ꯈꯖꯤꯛꯇꯪ ꯉꯥꯡꯈꯤꯕꯗꯅꯦ, ꯑꯩ ꯅꯈꯣꯏ ꯂꯣꯏꯅ ꯇꯨꯝꯒꯅꯤ꯫ ꯂꯩꯀꯥꯏ ꯑꯁꯤꯗꯗꯤ ꯑꯩꯈꯣꯏꯅ ꯍꯥꯏꯈꯤꯕ ꯈꯖꯤꯛꯇꯪ ꯋꯥ ꯉꯥꯡꯊꯣꯛꯈꯤꯕꯗ ꯄꯨꯝꯅꯃꯛ ꯑꯁꯤꯅ ꯂꯣꯏꯅ ꯌꯥꯔꯤꯕꯅꯤ꯫ ꯅꯪꯗꯤ ꯀꯔꯤꯁꯨ ꯅꯠꯇꯕ ꯅꯨꯄꯤꯅꯤꯅꯦ꯫ ꯅꯋꯥ ꯅꯄꯨꯔꯣꯏꯕꯅ ꯊꯑꯣꯏꯕꯤꯗꯕꯗꯨꯗ ꯅꯪꯒꯤꯁꯨ ꯑꯅꯤꯡꯕ ꯊꯨꯡꯅꯅꯕ ꯈꯔ ꯃꯇꯦꯡ ꯄꯥꯡꯕꯤꯒꯦ ꯍꯥꯏꯕꯒꯤ ꯋꯥꯅꯤ꯫ ꯅꯪꯅ ꯑꯗꯨꯒ ꯍꯔꯥꯎꯒꯦꯗꯤ ꯂꯩꯇꯗꯅ ꯑꯩꯕꯨ ꯂꯩꯀꯥꯏ ꯃꯤꯌꯥꯝ ꯃꯃꯥꯡꯗ ꯀꯧꯔꯒ ꯑꯩꯕꯨ ꯈꯣꯡꯒꯣꯏꯅꯅꯤ ꯍꯥꯏ꯫ ꯀꯧꯅꯦ, ꯅꯪꯅ ꯉꯝꯂꯕꯗꯤ ꯀꯧꯑꯣ꯫ ꯂꯩꯀꯥꯏ ꯃꯌꯥꯝꯁꯤ ꯀꯣꯏꯀꯧ ꯀꯧꯒꯅꯤ꯫ ꯑꯩꯅ ꯑꯣꯟꯊꯣꯛꯂꯒ ꯅꯪꯅ ꯑꯩꯕꯨ ꯄꯥꯝꯃꯤ ꯍꯥꯏꯗꯨꯅ ꯀꯧꯕꯅꯤ꯫ ꯑꯩ ꯃꯐꯝ ꯑꯁꯤꯗ ꯂꯥꯛꯂꯤꯕꯁꯤ ꯅꯪꯅ ꯀꯧꯕꯗꯒꯤ ꯂꯥꯛꯄꯅꯤ ꯍꯥꯏꯗꯨꯅ ꯂꯩꯀꯥꯏ ꯃꯤꯌꯥꯝ ꯃꯃꯥꯡꯗꯨꯗ ꯍꯦꯛꯇ ꯍꯥꯏꯒꯗꯧꯔꯤꯕꯅꯤꯅꯦ꯫ ꯑꯣ, ꯅꯪꯅ ꯃꯉꯣꯟꯗ ꯑꯁꯨꯝꯅ ꯀꯤꯍꯟꯈꯤꯕꯗꯤ ꯂꯩ꯫ ꯑꯗꯨꯗꯤ ꯊꯧꯗꯣꯛ ꯑꯁꯤꯗꯤ ꯅꯪꯅ ꯃꯗꯨꯒꯤꯗꯃꯛꯇ ꯂꯃꯟ ꯈꯨꯝꯕ? ꯅꯠꯇꯦ, ꯅꯠꯇꯦ, ꯁꯥꯔ꯫ ꯑꯩ ꯄꯨꯝꯅꯃꯛꯁꯤ ꯑꯩ ꯊꯃꯣꯏ ꯁꯦꯡꯅ ꯍꯥꯏꯖꯔꯤꯕꯁꯤꯅꯤ꯫ ꯑꯩ ꯇꯁꯦꯡꯅ ꯃꯉꯣꯟꯗ ꯑꯀꯟꯕ ꯋꯥꯐꯝ ꯈꯔ ꯍꯥꯏꯔꯝꯕꯗꯤ ꯂꯩ꯫ ꯑꯗꯨꯃꯛꯄꯨ ꯑꯩ ꯃꯥꯕꯨ ꯍꯥꯠꯀꯦ ꯑꯗꯨꯒ ꯃꯥꯕꯨ ꯁꯣꯛꯍꯟꯒꯦ ꯍꯥꯏꯕ ꯋꯥꯈꯜꯗꯨꯗꯤ ꯑꯩ ꯀꯔꯤꯃꯠꯇ ꯈꯟꯈꯤꯕ ꯂꯩꯇꯦ, ꯁꯥꯔ꯫ ꯐꯔꯦ, ꯑꯗꯨꯗꯤ ꯅꯍꯥꯛꯀꯤ ꯃꯣꯕꯥꯏꯜ ꯅꯝꯕꯔ ꯄꯤꯔꯛꯎ꯫ ꯁꯟꯇꯣꯁ꯫ ꯁꯥꯔ꯫ ꯃꯍꯥꯛꯀꯤ ꯃꯣꯕꯥꯏꯜ ꯅꯝꯕꯔꯁꯦ ꯂꯧꯁꯜꯂꯨ꯫ ꯅꯨꯃꯤꯠ ꯑꯗꯨꯗ ꯃꯌꯨꯝꯗ ꯃꯍꯥꯛ ꯂꯣꯀꯦꯁꯟ ꯑꯣꯏꯗꯨꯅ ꯂꯩꯕ꯭ꯔꯥ? ꯑꯗꯨꯒ ꯀꯔꯤꯒꯨꯝꯕ ꯕꯤꯖꯦꯟꯇꯤꯅ ꯁꯣꯛꯇꯨꯅ ꯂꯩꯔꯝꯕ ꯃꯐꯝ ꯑꯗꯨꯗ ꯂꯣꯀꯦꯁꯟ ꯑꯣꯏꯔꯝꯕ ꯇꯥꯔꯕ, ꯅꯨꯃꯤꯗꯥꯡ ꯌꯨꯝꯗ ꯂꯩꯔꯝꯗꯕ ꯇꯥꯔꯕ, ꯑꯩꯈꯣꯏꯕꯨꯗꯤ ꯋꯥꯔꯧꯒꯅꯤ꯫ ꯁꯥꯔ, ꯑꯁꯦꯡꯕꯅꯦ, ꯁꯣꯏꯗꯅ ꯌꯦꯡꯕꯤꯌꯨ꯫ ꯑꯩ ꯊꯧꯗꯣꯛ ꯊꯣꯛꯄ ꯅꯨꯃꯤꯗꯥꯡꯗꯣ ꯑꯩ ꯌꯨꯝꯗ ꯂꯩꯖꯩ꯫ ꯅꯣꯡꯉꯥꯜꯂꯒ ꯑꯩꯈꯣꯏꯁꯨ ꯃꯌꯥꯝꯅ ꯉꯥꯡꯅꯕꯗꯣ ꯑꯩꯈꯣꯏꯁꯨ ꯇꯥꯗꯅ, ꯀꯔꯤꯅꯣ ꯀꯔꯤꯅꯣ ꯍꯥꯏꯗꯅ ꯑꯩꯈꯣꯏꯁꯨ ꯉꯛꯇꯅ ꯂꯩꯖꯔꯝꯕꯅꯤ, ꯁꯥꯔ꯫ ꯑꯁꯦꯡꯕꯅꯤ, ꯁꯥꯔ꯫ ꯑꯩ ꯇꯁꯦꯡꯅꯃꯛꯀꯤ ꯑꯩ ꯕꯤꯖꯦꯟꯇꯤꯕꯨ ꯄꯥꯝꯗꯅ ꯑꯩ ꯃꯉꯣꯟꯗ ꯑꯩ ꯀꯔꯤ ꯀꯔꯤ ꯋꯥꯍꯩ ꯈꯔ ꯍꯥꯏꯈꯤꯕꯗꯤ ꯂꯩ꯫ ꯑꯗꯨꯕꯨ ꯑꯩꯅ ꯃꯥꯒꯤ ꯄꯨꯟꯁꯤꯗ ꯇꯦꯡꯁꯤꯡꯅꯈꯤꯕ ꯑꯃꯗꯤ ꯃꯍꯥꯛꯄꯨ ꯁꯣꯟꯈꯤꯕꯗ ꯑꯩ ꯀꯔꯤꯃꯠꯇ ꯂꯩꯖꯗꯦ꯫ ꯀꯔꯤꯒꯨꯝꯕ ꯑꯩꯅꯅꯤ ꯍꯥꯏꯕꯒꯤ ꯈꯨꯗꯝ ꯆꯥꯡꯗꯝ ꯐꯝ ꯇꯥꯔꯒꯗꯤ, ꯁꯥꯔ, ꯑꯩꯒꯤ ꯊꯛꯇ ꯆꯩꯔꯥꯛ ꯑꯗꯨꯝ ꯄꯤꯕꯤꯌꯨ꯫ ꯑꯩ ꯁꯣꯏꯗꯅ ꯂꯧꯖꯒꯦ꯫ ꯐꯔꯦ, ꯑꯗꯨꯗꯤ ꯍꯧꯖꯤꯛ ꯍꯧꯖꯤꯛ ꯑꯩꯈꯣꯏ ꯕꯤꯖꯦꯟꯇꯤ ꯃꯍꯥꯛꯀꯤ ꯁ꯭ꯇꯦꯠꯃꯦꯟ ꯂꯧꯅꯅꯕ ꯍꯣꯠꯅꯔꯤ꯫ ꯀꯔꯤꯒꯨꯝꯕ ꯃꯍꯥꯛꯅ ꯊꯧꯗꯣꯛ ꯑꯁꯤꯒꯤ ꯃꯇꯥꯡꯗ ꯁ꯭ꯇꯦꯠꯃꯦꯟ ꯄꯤꯕ ꯉꯝ ꯇꯥꯔꯒꯗꯤ, ꯊꯕꯛ ꯑꯁꯤ ꯀꯅꯥꯅꯅꯣ ꯍꯥꯏꯕꯗꯨ ꯆꯞ ꯆꯥꯅ ꯈꯪꯒꯅꯤ꯫ ꯁꯥꯔ, ꯑꯗꯨꯗꯤ ꯑꯩ ꯆꯠꯆꯕ꯫ ꯑꯗꯣꯝ ꯆꯠꯄꯗꯤ ꯍꯥꯏꯔꯣꯏ꯫ ꯁꯥꯔ, ꯀꯔꯤ ꯃꯔꯝꯒꯤ? ꯑꯩꯅ ꯅꯠꯇꯦ ꯍꯥꯏꯔꯕ ꯐꯥꯎꯕꯗ꯫ ꯑꯗꯨꯗꯤ ꯅꯍꯥꯛꯅꯁꯨ ꯃꯉꯣꯟꯗ ꯀꯤꯍꯟꯈꯤ ꯍꯥꯏꯕꯗꯨ ꯅꯁꯥꯅ ꯌꯥꯖꯔꯤ꯫ ꯑꯗꯨꯒ ꯍꯧꯖꯤꯛ ꯍꯧꯖꯤꯛꯇꯤ ꯊꯧꯗꯣꯛ ꯑꯁꯤ ꯀꯅꯥꯅ ꯆꯠꯊꯕꯅꯣ ꯍꯥꯏꯕꯗꯨ ꯈꯪꯗ꯭ꯔꯤꯕꯅꯤꯅ, ꯑꯩꯈꯣꯏ ꯁ꯭ꯇꯦꯠꯃꯦꯟ ꯂꯧꯅꯅꯕ ꯍꯣꯠꯅꯈꯤꯒꯦ꯫ ꯃꯐꯝ ꯑꯁꯤꯗ ꯅꯣꯡꯃ ꯅꯤꯅꯤꯗꯤ ꯂꯩꯕꯤꯕ ꯇꯥꯔꯦ꯫ ꯁꯥꯔ, ꯑꯩ ꯀꯔꯤꯃꯠꯇ ꯆꯠꯊꯈꯤꯗꯦ, ꯁꯥꯔ꯫ ꯑꯩꯅ ꯍꯥꯏꯔꯤꯕꯁꯤ ꯊꯥꯖꯕꯤꯌꯨ, ꯁꯥꯔ꯫ ꯑꯗꯨ ꯑꯣꯏꯔꯕꯁꯨ ꯅꯍꯥꯛꯅ ꯌꯨꯝ ꯄꯥꯟꯗꯨꯅ ꯂꯩꯔꯕꯤ ꯃꯧ ꯑꯃꯗ ꯅꯍꯥꯛ ꯅꯁꯥ ꯈꯛꯇꯒꯤ ꯑꯣꯏꯕ ꯑꯣꯏꯖꯕ ꯊꯤꯅꯅꯕꯒꯤꯗꯃꯛ ꯑꯃꯗꯤ ꯃꯤꯒꯤ ꯃꯌꯨꯝ ꯆꯪ ꯀꯦꯟ ꯈꯪꯍꯜꯂꯤꯕꯗꯨꯗꯤ, ꯃꯗꯨꯗꯤ ꯑꯥꯏꯟ ꯀꯥꯏꯗ꯭ꯔꯣ? ꯑꯁꯦꯡꯕ ꯑꯆꯨꯝꯕ ꯈꯪꯗ꯭ꯔꯤ ꯐꯥꯎꯗꯤ ꯃꯇꯝ ꯈꯔꯁꯤꯗ ꯂꯩꯕꯤꯕ ꯇꯥꯔꯦ꯫ ꯒꯥꯡꯃꯩ, ꯊꯣꯡ ꯂꯣꯟꯁꯤꯜꯂꯣ꯫ ꯑꯩꯈꯣꯏ ꯑꯃꯨꯛ ꯊꯕꯛ ꯆꯠꯅꯕ ꯇꯧꯁꯤ꯫ ꯐꯒꯅꯤ, ꯁꯥꯔ꯫ ꯏꯌꯥꯝꯕ, ꯉꯥꯏꯍꯥꯛꯇꯪ ꯂꯩꯕꯤꯕ ꯇꯥꯔꯦ꯫ ꯀꯩꯁꯨ ꯈꯜꯂꯨꯅꯨꯗ꯫ ꯁꯤꯗ ꯆꯥꯛ ꯏꯟꯁꯥꯡ ꯀꯔꯤ ꯀꯔꯤꯒꯤꯗꯤ ꯌꯨꯝꯗꯒꯤ ꯑꯗꯨꯝ ꯏꯇꯩꯃꯅ ꯊꯣꯡꯉꯒ ꯑꯗꯨꯝ ꯄꯨꯖꯔꯛꯆꯅꯤꯗ꯫ ꯀꯔꯤꯁꯨ ꯈꯜꯂꯨꯅꯨ꯫ ꯃꯐꯝ ꯑꯁꯤꯒꯤ ꯃꯅꯨꯡꯗ ꯑꯗꯨꯝ ꯐꯝꯃꯒ ꯅꯣꯡꯉꯥꯟꯕꯗꯩ ꯅꯨꯃꯤꯠ ꯇꯥꯕ ꯐꯥꯎꯕ ꯑꯩꯅ ꯇꯧꯔꯨꯕ ꯊꯕꯛꯁꯤ ꯀꯔꯤꯒꯤ ꯇꯧꯔꯨꯕꯅꯣ? ꯃꯇꯨꯡꯗꯗꯤ ꯁꯨꯃꯥꯏꯅ ꯇꯧꯗꯅ ꯃꯤꯒꯤ ꯅꯨꯄꯤ ꯅꯍꯥꯁꯤꯡꯗ ꯃꯄꯨꯔꯣꯏꯕ ꯂꯩꯇꯕ ꯂꯩꯕ, ꯑꯗ ꯑꯁꯤꯒꯨꯝꯕꯁꯤꯡ ꯑꯁꯤꯗ ꯀꯔꯤꯅꯣ, ꯎꯁꯤꯠ ꯊꯑꯣꯏꯗꯅ ꯇꯧꯕ ꯌꯥꯗꯦꯀꯣ ꯍꯥꯏꯕꯁꯦ, ꯃꯗꯨꯁꯨ ꯄꯔꯥ ꯑꯃ ꯑꯣꯏꯅꯅꯕꯅꯤꯗ꯫ ꯀꯔꯤ ꯍꯥꯏꯇꯥꯔꯦ, ꯑꯩꯈꯣꯏꯁꯦ ꯄꯨꯛꯅꯤꯡ ꯋꯥꯈꯜ ꯐꯥꯊꯅꯅꯕꯒꯤ ꯔꯤꯆꯥꯔꯖ ꯇꯧꯐꯝꯅꯤ ꯍꯥꯏꯕ ꯇꯥꯔꯦ꯫ ꯉꯥꯏꯍꯥꯛꯇꯪ ꯂꯩꯕꯤꯕ ꯇꯥꯔꯦꯀꯣ, ꯏꯌꯥꯝꯕ꯫ ꯂꯥꯎ, ꯆꯠꯁꯤ ꯂꯥꯎ, ꯒꯥꯡꯃꯩ꯫ ꯐꯅꯤ, ꯁꯥꯔ꯫ ꯁꯥꯔ, ꯍꯧꯖꯤꯛ ꯀꯔꯣꯝ ꯆꯠꯀꯅꯤ, ꯁꯥꯔ? ꯍꯣꯁꯄꯤꯇꯥꯜꯗ ꯅꯠꯇ꯭ꯔꯒ ꯔꯦꯛꯁ ꯑꯃꯗꯤ ꯃꯥꯏꯀꯦꯜ, ꯃꯈꯣꯏꯅꯤꯕꯨ ꯂꯧꯈꯠꯅꯕ ꯇꯧꯁꯤ꯫ ꯐꯒꯅꯤ, ꯁꯥꯔ꯫ ꯑꯃꯗꯤ ꯐꯥꯔꯕꯅꯤꯅ ꯍꯧꯖꯤꯛ ꯋꯥꯈꯜ ꯇꯥꯔꯅꯤ꯫ ꯀꯔꯤꯅꯣ, ꯑꯃꯗꯨꯒ ꯑꯃꯨꯛ ꯐꯥꯕꯗ ꯃꯈꯣꯏꯅꯅꯤ ꯍꯥꯏꯕ ꯑꯣꯏꯔꯗꯤ ꯀꯦꯁꯁꯤ ꯂꯣꯏꯒꯗꯧꯔꯤꯅꯤ꯫ ꯑꯗꯨꯕꯨ ꯃꯔꯛ ꯑꯁꯤꯗ ꯃꯄꯨꯔꯣꯏꯕꯁꯨ ꯊꯤ ꯈꯪꯗ꯭ꯔꯤ꯫ ꯃꯄꯨꯔꯣꯏꯕꯅ ꯀꯗꯥꯏꯗ ꯂꯩꯕ? ꯃꯄꯨꯔꯣꯏꯕꯁꯨ ꯀꯣꯏꯊꯤ ꯊꯤꯁꯤ꯫ ꯐꯒꯅꯤ, ꯁꯥꯔ꯫ ꯕꯣꯕꯣ, ꯑꯩꯈꯣꯏ ꯃꯃꯥꯁꯤ ꯁꯨꯡꯊꯣꯛ ꯊꯣꯛꯂꯛꯇꯤꯌꯦ꯫ ꯑꯩꯈꯣꯏ ꯃꯃꯥ ꯎꯅꯤꯡꯉꯦ, ꯕꯣꯕꯣ꯫ ꯑꯩꯈꯣꯏ ꯃꯃꯥ ꯎꯅꯤꯡꯉꯦ꯫ ꯑꯩꯈꯣꯏ ꯃꯃꯥꯁꯤ ꯀꯩꯒꯤꯅꯣ ꯍꯧꯖꯤꯛꯐꯥꯎꯕ ꯊꯣꯛꯂꯛꯇ꯭ꯔꯤꯁꯤꯕꯣ? ꯍꯦꯟꯊꯣꯏꯕꯤ, ꯃꯃꯥꯗꯣ ꯍꯤꯗꯥꯛ ꯈꯔ ꯂꯨꯕ ꯑꯃ ꯀꯥꯞꯄꯤꯌꯦ꯫ ꯍꯤꯗꯥꯛꯁꯤ ꯀꯥꯞꯄ ꯂꯣꯏꯔꯒꯅꯦ, ꯃꯥ ꯁꯣꯏꯗꯅ ꯊꯣꯔꯛꯑꯅꯤ꯫ ꯁꯦ, ꯀꯞꯀꯅꯨ꯫ ꯕꯣꯕꯣꯛꯈꯣꯏ ꯂꯩꯔꯤꯁꯤꯗꯤ, ꯃꯌꯥꯝ ꯂꯩꯀꯥꯏꯒꯤ ꯃꯤ ꯃꯌꯥꯝꯁꯤꯡꯅꯅꯦ, ꯅꯪꯒꯤ ꯅꯃꯥꯒꯤ ꯊꯧꯗꯣꯛ ꯑꯁꯤ ꯅꯨꯡꯉꯥꯏꯇꯗꯅ ꯍꯣꯁꯄꯤꯇꯥꯜ ꯑꯁꯤꯗ ꯁꯪꯗꯅ ꯂꯩꯔꯕꯅꯤꯅꯦ꯫ ꯅꯪꯒꯤ ꯅꯄꯥꯕꯨꯡꯗꯨꯅ ꯀꯗꯥꯏꯗ ꯂꯩꯔꯤꯕꯅꯣ? ꯃꯥꯅ ꯍꯧꯖꯤꯛ ꯐꯥꯎꯕ ꯂꯥꯛꯇ꯭ꯔꯤꯕꯁꯤꯅ ꯀꯔꯤꯒꯤ? ꯑꯉꯛꯄꯗꯤ ꯐꯥꯎꯏ꯫ ꯄꯨꯂꯤꯁ ꯂꯥꯛꯏꯅꯦ꯫ ꯃꯈꯣꯏꯅ ꯑꯃꯨꯛ ꯀꯔꯤ ꯍꯥꯏꯔꯒꯗꯧꯔꯤꯕ? ꯈꯥꯝꯃꯨ, ꯈꯥꯝꯃꯨ꯫ ꯆꯪꯁꯤꯜꯂꯣ꯫ ꯐꯅꯤ, ꯁꯥꯔ꯫ ꯁꯥꯔ, ꯃꯈꯣꯏꯒꯤ ꯑꯁꯤꯒꯤ ꯀꯔꯤ ꯑꯃꯨꯁꯅꯥ ꯍꯥꯏꯕ ꯅꯨꯄꯤꯗꯣ ꯑꯁꯤꯗ ꯂꯩꯔꯦ, ꯁꯥꯔ꯫ ꯏꯕꯨꯡꯉꯣ, ꯏꯕꯨꯡꯉꯣ ꯑꯩꯈꯣꯏ ꯂꯥꯛꯄꯤꯔꯤ꯫ ꯍꯣꯏ, ꯏꯇꯩꯃ꯫ ꯍꯧꯖꯤꯛꯁꯤ ꯀꯔꯤ ꯀꯔꯤ ꯑꯅꯥꯕꯁꯤꯒꯤ ꯐꯤꯕꯝꯁꯤꯕꯨ? ꯍꯧꯖꯤꯛ ꯐꯥꯎꯕꯗꯤ ꯀꯔꯤꯃꯠꯇ ꯍꯥꯏꯗ꯭ꯔꯤ꯫ ꯉꯁꯤꯗꯤ ꯋꯥꯈꯜ ꯇꯥꯔꯛꯄ ꯌꯥꯏ ꯍꯥꯏꯗꯅ ꯗꯣꯛꯇꯔ ꯑꯃꯅ ꯍꯥꯏꯔꯝꯃꯤ꯫ ꯏꯇꯩꯃ, ꯁꯦꯜꯁꯨ ꯌꯥꯝꯅ ꯆꯪꯉꯝꯃꯅꯤ꯫ ꯑꯃꯔꯣꯝꯗ ꯃꯄꯨꯔꯣꯏꯕꯅ ꯍꯧꯖꯤꯛ ꯐꯥꯎꯕ ꯂꯥꯛꯇ꯭ꯔꯤ꯫ ꯑꯗꯨꯒ ꯏꯇꯩꯃ, ꯏꯇꯩꯃꯁꯨ ꯑꯅꯥꯕꯁꯤꯒꯤ ꯍꯣꯁꯄꯤꯇꯥꯜꯁꯦ ꯑꯗꯨꯝ ꯂꯩꯔꯤ꯫ ꯑꯗꯨ ꯌꯨꯝꯗꯗꯤ ꯀꯝꯗꯧꯔꯤ? ꯏꯌꯥꯝꯕꯗꯨꯁꯨ ꯄꯨꯂꯤꯁ ꯗꯤꯄꯥꯔꯠꯃꯦꯟꯗ ꯂꯩꯔꯦꯅ ꯍꯥꯏꯔꯤ꯫ ꯑꯗꯨ ꯏꯇꯩꯃꯅ ꯃꯐꯝ ꯑꯁꯤꯗ ꯃꯇꯝ ꯃꯥꯡꯊꯣꯛꯏꯁꯤꯒꯗꯤ, ꯏꯇꯩꯃ꯫ ꯏꯕꯨꯡꯉꯣ, ꯃꯗꯨꯒꯤꯗꯤ ꯀꯔꯤꯁꯨ ꯈꯜꯂꯨꯅꯨ꯫ ꯑꯩꯒꯤ ꯏꯃꯨꯡꯗ ꯊꯕꯛ ꯇꯧꯕ ꯅꯨꯄꯤ, ꯃꯍꯥꯛꯅ ꯁꯣꯛꯄ ꯄꯟꯕ ꯌꯥꯎꯕꯗ ꯑꯩꯅ ꯃꯥꯒꯤ ꯃꯇꯦꯡ ꯄꯥꯡꯗ꯭ꯔꯕꯗꯤ ꯀꯅꯥꯒꯤ ꯄꯥꯡꯒꯅꯤ? ꯊꯧꯗꯣꯛ ꯑꯁꯤ ꯇꯥꯕꯗꯅꯦ, ꯅꯈꯣꯏꯒꯤ ꯅꯌꯥꯝꯕꯗꯨꯁꯨ ꯅꯨꯡꯉꯥꯏꯇꯅ ꯇꯝꯃꯤ꯫ ꯀꯔꯤꯅꯣ ꯀꯔꯤꯅꯣ ꯃꯥꯒꯤꯗꯃꯛꯇ ꯐꯅꯕ ꯈꯔ ꯇꯧꯕꯤꯌꯨ ꯍꯥꯏꯗꯅ ꯍꯥꯏꯔꯛꯂꯤꯕꯅꯤ꯫ ꯃꯥꯁꯨ ꯂꯥꯛꯄ ꯌꯥꯕꯅꯤ, ꯑꯗꯨꯕꯨ ꯊꯕꯛ ꯄꯣꯁꯇꯤꯡ ꯃꯐꯝ ꯑꯁꯤꯅ ꯅꯨꯡꯇꯤꯒꯤ ꯑꯞ ꯗꯥꯎꯟ ꯌꯨꯝꯗꯒꯤ ꯆꯠꯄꯁꯨ ꯅꯠꯇꯕꯅꯤꯅ, ꯌꯥꯅ ꯌꯥꯅꯕ ꯃꯥꯒꯤꯗꯃꯛꯇ ꯃꯇꯦꯡ ꯄꯥꯡꯕꯤꯌꯨ ꯍꯥꯏꯗꯅ ꯅꯍꯥꯟ ꯆꯠꯈꯤꯕꯗꯨꯗꯤ ꯃꯥꯁꯨ ꯌꯨꯝꯗ ꯍꯜꯂꯛꯇ꯭ꯔꯤ꯫ ꯑꯗꯨꯕꯨꯅꯦ, ꯄꯥꯎꯁꯤ ꯇꯥꯕꯗꯒꯤ ꯑꯩꯉꯣꯟꯗ ꯈꯔ ꯃꯇꯦꯡ ꯄꯥꯡꯕꯤꯌꯨ, ꯈꯔ ꯆꯦꯜꯂꯨ ꯍꯥꯏꯗꯅ ꯑꯩꯉꯣꯟꯗꯁꯨ ꯍꯥꯏꯔꯛꯂꯤꯕꯅꯤ꯫ ꯑꯗꯨꯒ ꯉꯥꯏꯍꯥꯛ ꯂꯩꯇꯦ, ꯉꯥꯏꯍꯥꯛ ꯂꯩꯇꯦ ꯀꯣꯜ ꯇꯧꯔꯒ ꯃꯤꯀꯞ ꯊꯣꯛꯂꯛꯂꯕ꯭ꯔꯥ, ꯋꯥꯈꯜ ꯇꯥꯔꯕ꯭ꯔꯥ, ꯀꯅꯥꯅꯤ ꯍꯥꯏꯔꯦ꯫ ꯑꯗꯨꯒ ꯃꯥꯁꯨꯅꯦ, ꯑꯩꯈꯣꯏꯒꯤ ꯏꯃꯨꯡꯗ ꯊꯕꯛ ꯁꯨꯔꯝꯕꯅꯤꯅ ꯋꯥꯖꯗꯅ ꯀꯣꯜ ꯇꯧꯔꯒ ꯉꯥꯏꯍꯥꯛ ꯂꯩꯇꯦ, ꯉꯥꯏꯍꯥꯛ ꯂꯩꯇꯦ ꯍꯪꯉꯛꯂꯤꯕ꯫ ꯌꯥꯝꯅ ꯅꯨꯡꯉꯥꯏꯔꯦ, ꯏꯇꯩꯃ꯫ ꯑꯗꯨꯒ ꯍꯧꯖꯤꯛ ꯈ꯭ꯋꯥꯏꯗꯒꯤ ꯂꯨꯔꯤꯕꯗꯤ ꯃꯥꯒꯤ ꯃꯄꯨꯔꯣꯏꯕꯅ ꯃꯐꯝ ꯑꯁꯤꯗ ꯂꯥꯛꯇꯕꯁꯤꯅꯤ꯫ ꯏꯕꯨꯡꯉꯣ, ꯃꯗꯨꯅꯤꯅꯦ ꯈ꯭ꯋꯥꯏꯗꯒꯤꯅꯦ ꯑꯩꯈꯣꯏꯅ ꯉꯛꯂꯤꯕꯁꯦ꯫ ꯀꯗꯥꯏꯗ ꯆꯠꯈ꯭ꯔꯕꯅꯣ ꯁꯤꯅꯤ꯫ ꯅꯨꯡꯇꯤꯒꯤ ꯑꯌꯨꯛꯇꯒꯤ ꯃꯥꯒꯤ ꯅꯨꯄꯤꯗꯒꯤ ꯁꯦꯜ ꯂꯧꯗꯅ ꯌꯨ ꯊꯛꯇꯅ ꯂꯩꯔꯝꯕ ꯃꯍꯥꯛꯅ, ꯅꯠꯇꯦ, ꯀꯔꯤꯒꯤꯅꯣ ꯃꯥꯒꯤ ꯅꯨꯄꯤꯅ ꯈꯨꯗꯣꯡꯊꯤꯕ ꯇꯥꯔꯦ ꯍꯥꯏꯕꯗ ꯌꯨꯝꯗꯁꯨ ꯍꯟꯖꯤꯜꯂꯛꯇꯦ, ꯁꯤꯗꯁꯨ ꯂꯥꯛꯇꯦ꯫ ꯄꯥꯎ ꯑꯁꯤ ꯇꯥꯕꯗꯒꯤ ꯃꯍꯥꯛꯄꯨ ꯆꯦꯟꯈ꯭ꯔꯕ ꯖꯥꯠꯂꯥ? ꯅꯠꯇ꯭ꯔꯒ ꯊꯕꯛ ꯑꯁꯤꯕꯨ ꯃꯍꯥꯛꯅ ꯅꯨꯃꯤꯗꯥꯡꯗꯒ ꯃꯥꯒꯤ ꯅꯨꯄꯤꯗꯨ ꯊꯦꯡꯅ ꯂꯥꯛꯏ ꯀꯥꯏꯅ ꯄꯩꯁꯥ ꯄꯤꯌꯨ, ꯑꯗꯨ ꯇꯧ, ꯑꯗꯥ ꯇꯧ ꯍꯥꯏꯕꯗ ꯂꯝꯕꯤꯗ ꯁꯥꯎꯅꯕꯗꯒꯤ ꯐꯨꯗꯅ ꯇꯧꯔꯤꯕ꯭ꯔꯥ? ꯈꯪꯗ꯭ꯔꯦꯗ ꯏꯕꯨꯡꯉꯣ, ꯃꯥꯒꯤ ꯃꯑꯣꯡ ꯃꯇꯧꯁꯦ ꯆꯤꯡꯅꯕꯒꯤ ꯆꯤꯡꯅꯕ ꯉꯥꯛꯇ ꯉꯥꯏꯔꯦ꯫ ꯀꯔꯤ ꯍꯥꯏꯒꯗꯕꯅꯣ ꯈꯪꯗ꯭ꯔꯦꯗ ꯏꯕꯨꯡꯉꯣ꯫ ꯀꯔꯤꯅꯣ? ꯂꯩꯀꯥꯏ ꯃꯤꯌꯥꯝ ꯇꯧꯔꯒ ꯃꯄꯨꯔꯣꯏꯕꯗꯣ ꯁꯤꯗ ꯄꯨꯔꯒ ꯂꯥꯛꯏꯅꯦ꯫ ꯃꯩꯄꯥꯛꯀꯁꯦ, ꯏꯕꯨꯡꯉꯣ ꯇꯨ, ꯑꯁꯤꯗ ꯃꯌꯥꯝꯅ ꯁꯣꯔꯣ ꯁꯣꯔꯣ ꯆꯤꯡꯉꯒ ꯄꯨꯔꯒ ꯂꯥꯛꯏꯕ꯫ ꯀꯔꯤꯅꯣ ꯇꯧꯔꯤꯁꯤꯗꯤ? ꯆꯠꯂꯣ, ꯆꯠꯂꯣ, ꯆꯠꯂꯨꯅꯦ꯫ ꯅꯪ ꯈꯪꯒꯗꯕꯅꯦ꯫ ꯄꯨꯂꯤꯁ ꯑꯁꯤ ꯂꯩꯔꯦꯕ ꯅꯪ꯫ ꯅꯪꯒꯤ ꯅꯨꯄꯤꯗ ꯁꯣꯛꯇꯅ ꯇꯥꯗꯅ ꯂꯩꯕ, ꯅꯪꯅ ꯍꯥꯟꯅ ꯇꯨꯅ ꯌꯦꯡꯗꯕ, ꯅꯪꯅ ꯅꯠꯇ꯭ꯔꯣ? ꯑꯩ ꯅꯠꯇꯦ ꯍꯥꯏꯔꯒ ꯅꯣꯏꯅ ꯑꯩꯉꯣꯟꯗ ꯇꯧꯔꯤꯁꯤ ꯀꯩ? ꯂꯩꯀꯥꯏ ꯃꯌꯥꯝ, ꯃꯁꯦ ꯄꯨꯂꯤꯁꯇ ꯄꯤꯕꯗꯤ ꯂꯥꯏꯔꯤ, ꯁ꯭ꯋꯥꯏꯁꯤꯗ ꯑꯗꯨꯝ ꯍꯥꯠꯇꯣꯛꯑꯒ ꯐꯔꯒꯗꯕꯅꯤ꯫ ꯀꯔꯤꯅꯣ, ꯀꯔꯤꯅꯣ, ꯃꯌꯥꯝ ꯑꯝꯇ ꯉꯥꯏꯕꯤꯈꯣ, ꯑꯃꯨꯛꯇ ꯉꯥꯏꯕꯤꯈꯣꯅꯦ꯫ ꯑꯝꯇ ꯉꯥꯏꯕꯤꯈꯣ, ꯑꯝꯇ ꯉꯥꯏꯕꯤꯈꯣ꯫ ꯀꯩꯅꯣ ꯃꯌꯥꯝꯅ ꯇꯧꯕꯤꯔꯤꯁꯤꯕꯣ? ꯅꯠꯇꯦ, ꯀꯩꯅꯣ ꯍꯣꯁꯄꯤꯇꯥꯜ ꯃꯌꯥꯁꯤꯗ ꯃꯌꯥꯝ ꯄꯨꯂꯥ ꯂꯥꯡꯁꯤꯜꯂꯒ ꯇꯧꯕꯤꯔꯤꯁꯦ? ꯑꯝꯇ ꯉꯥꯏꯕꯤꯈꯣ, ꯃꯌꯥꯝ ꯑꯝꯇ ꯇꯨꯃꯤꯟꯅ ꯑꯝꯇ ꯂꯩꯕꯤꯌꯨ꯫ ꯀꯔꯤꯅꯣ ꯑꯝꯇ ꯋꯥꯈꯜ ꯇꯥꯅ ꯑꯝꯇ ꯍꯥꯏꯕꯤꯌꯨꯁꯦ꯫ ꯁꯥꯔ, ꯅꯨꯄꯥꯁꯤ ꯕꯤꯖꯦꯟꯇꯒꯤ ꯃꯄꯨꯔꯣꯏꯕ ꯃꯥꯏꯄꯥꯛ ꯍꯥꯏꯕꯗꯨꯅꯤ꯫ ꯉꯔꯥꯡꯗꯒꯤ ꯑꯩꯈꯣꯏꯅ ꯃꯥꯕꯨ ꯀꯣꯏꯊꯤ ꯊꯤꯔꯛꯄꯅꯤ꯫ ꯊꯤꯕ ꯌꯥꯕ ꯊꯤꯔꯦ, ꯑꯗꯨꯒ ꯃꯥꯅ ꯃꯃꯥꯡ ꯆꯤꯡꯒꯤ ꯆꯤꯡꯈꯣꯡꯁꯤꯗ ꯃꯥꯗꯤ ꯍꯤꯞꯇꯅ ꯅꯨꯡꯉꯥꯏꯅ ꯇꯥꯗꯅ ꯇꯨꯝꯗꯅ ꯇꯧ ꯂꯩꯔꯝꯃꯤ꯫ ꯑꯗꯨꯗꯤ ꯑꯩꯈꯣꯏꯅ ꯃꯥꯁꯦ ꯐꯥꯔꯒ ꯄꯨꯔꯛꯑꯒ ꯁꯣꯔꯣ ꯁꯣꯔꯣ ꯆꯤꯡꯉꯒ ꯍꯣꯁꯄꯤꯇꯥꯜ ꯑꯁꯤꯗ ꯃꯥꯒꯤ ꯅꯨꯄꯤꯕꯨ ꯁꯣꯛꯇꯨꯅ ꯂꯩ ꯍꯥꯏꯕꯗꯣ ꯌꯦꯡꯍꯟꯒꯦ ꯇꯧꯕꯅꯤ꯫ ꯑꯗꯨꯕꯨ ꯁꯥꯔ ꯂꯩꯔꯝꯕꯗꯒꯤ ꯁꯤꯗ ꯇꯧꯔꯤꯕꯁꯤꯅꯤ, ꯁꯥꯔ꯫ ꯌꯥꯝꯅ ꯐꯔꯦ꯫ ꯃꯍꯥꯛꯄꯨ ꯑꯩꯈꯣꯏꯅ ꯋꯥꯍꯪ ꯄꯥꯎꯍꯪꯕ ꯑꯩꯈꯣꯏ ꯆꯠꯊꯖꯔꯒꯦ꯫ ꯑꯗꯨꯒ ꯃꯐꯝ ꯑꯁꯤꯗꯤ ꯍꯣꯁꯄꯤꯇꯥꯜꯅꯤ꯫ ꯃꯌꯥꯝ ꯄꯨꯝꯅꯃꯛꯅ ꯃꯁꯤꯗ ꯂꯥꯡꯁꯤꯟꯕꯗꯤ ꯅꯨꯡꯉꯥꯏꯔꯣꯏ꯫ ꯑꯩꯈꯣꯏ ꯃꯍꯥꯛꯄꯨ ꯋꯥꯍꯪ ꯄꯥꯎꯍꯪꯅꯅꯕ ꯑꯩꯈꯣꯏ ꯍꯣꯠꯅꯖꯔꯒꯦ꯫ ꯐꯔꯦ, ꯑꯗꯨꯗꯤ ꯃꯌꯥꯝ ꯈꯖꯤꯛꯇꯪ ꯍꯥꯠꯇꯣꯛꯄꯤꯁꯤ꯫ ꯒꯥꯡꯃꯩ, ꯅꯨꯄꯥꯁꯤ ꯒꯥꯔꯤꯗ ꯍꯥꯞꯆꯜꯂꯨ꯫ ꯁꯥꯔ, ꯑꯩꯒꯤ ꯅꯨꯄꯤ ꯁꯣꯛꯑꯦ ꯍꯥꯏꯕꯗꯨ, ꯁꯥꯔ, ꯑꯩ ꯑꯝꯇ ꯌꯦꯡꯖꯒꯦ, ꯁꯥꯔ꯫ ꯑꯩꯒꯤ ꯅꯨꯄꯤ ꯕꯤꯖꯦꯟꯇꯤ, ꯃꯍꯥꯛ ꯁꯣꯛꯑꯦ ꯍꯥꯏꯕꯗꯨ ꯃꯇꯧ ꯀꯔꯝꯅꯅꯣ? ꯑꯩ ꯑꯝꯇ ꯌꯦꯡꯖꯒꯦ, ꯁꯥꯔ꯫ ꯀꯔꯤ? ꯅꯪꯒꯤ ꯅꯨꯄꯤꯕꯨ ꯍꯧꯖꯤꯛꯇ ꯅꯤꯡꯁꯤꯡꯂꯛꯄ꯭ꯔꯣ? ꯅꯨꯃꯤꯠ ꯅꯤꯅꯤ ꯀꯗꯥꯏ ꯂꯩꯒꯦ? ꯅꯌꯨꯝꯗ ꯅꯆꯥꯅꯨꯄꯤ ꯈꯛꯇ ꯂꯩꯍꯧꯏ ꯍꯥꯏꯕꯁꯨ ꯈꯪꯗꯕ, ꯅꯪꯒꯤ ꯅꯨꯄꯤ ꯍꯜꯂꯛꯏ ꯍꯜꯂꯛꯇꯦ ꯍꯥꯏꯕꯁꯨ ꯈꯪꯗꯕ, ꯅꯪꯅ ꯀꯔꯤꯒꯤꯗꯃꯛꯇ ꯆꯤꯡꯈꯣꯡ ꯑꯗꯨꯗ ꯆꯠꯇꯨꯅ ꯃꯐꯝ ꯑꯗꯨꯗ ꯇꯥꯗꯨꯅ ꯂꯩ? ꯁꯥꯔ, ꯑꯩꯁꯨ ꯑꯃꯠꯇ ꯈꯪꯍꯧꯗ꯭ꯔꯦ꯫ ꯌꯨ ꯉꯥꯎꯃꯟꯕꯗꯒꯤ ꯑꯩꯅ ꯆꯠꯂꯤꯕ ꯃꯐꯝ ꯀꯗꯥꯏꯗꯅꯣ ꯑꯩ ꯈꯪꯗꯦ꯫ ꯆꯤꯡꯈꯣꯡ ꯑꯗꯨꯗ ꯑꯩ ꯑꯗꯨꯃꯛ ꯇꯥꯗꯨꯅ ꯂꯩ꯫ ꯍꯧꯒꯠꯂꯒ ꯆꯠꯀꯦ ꯈꯟꯕꯁꯨ ꯃꯐꯝ ꯑꯗꯨꯗꯒꯤ ꯈꯣꯡꯊꯥꯡ ꯑꯃꯅꯤ ꯊꯥꯡꯕ ꯍꯧꯕꯗ ꯑꯩ ꯑꯃꯨꯛ ꯌꯨ ꯊꯛꯇꯕꯒꯤ ꯏꯁꯥꯗ ꯅꯤꯛꯄ ꯍꯧꯗꯅ ꯑꯩ ꯆꯤꯡꯈꯣꯡ ꯑꯗꯨꯗ ꯇꯥꯗꯨꯅ ꯑꯗꯨꯝ ꯂꯩꯈꯤ꯫ ꯑꯗꯨꯗꯒꯤ ꯑꯃꯨꯛ ꯆꯥꯛꯁꯨ ꯆꯥꯗꯕꯅꯤꯅ ꯍꯧꯒꯠꯄ ꯉꯝꯗꯗꯅ ꯈꯣꯡ ꯊꯥꯡ ꯉꯝꯗꯕ ꯃꯈꯩ ꯃꯐꯝ ꯑꯗꯨꯗ ꯂꯩꯈꯤ꯫ ꯑꯗꯨꯕꯨ ꯑꯉꯥꯡꯁꯤꯡꯅ ꯑꯩꯕꯨ ꯃꯐꯝ ꯑꯗꯨꯗꯒꯤ ꯄꯨꯔꯒ ꯍꯣꯁꯄꯤꯇꯥꯜ ꯑꯁꯤꯗ ꯑꯩꯒꯤ ꯅꯨꯄꯤ ꯕꯤꯖꯦꯟꯇꯤ ꯌꯥꯝꯅ ꯊꯤꯅ ꯁꯣꯛꯇꯨꯅ ꯂꯩ ꯍꯥꯏꯕ ꯄꯥꯎꯗꯨꯗꯒꯤ ꯑꯩ ꯃꯐꯝ ꯑꯁꯤꯗ ꯄꯨꯔꯛꯄꯅꯤ꯫ ꯑꯉꯛꯄꯅꯤ꯫ ꯅꯪꯅ ꯌꯨ ꯈꯔ ꯊꯛꯂꯒ ꯉꯥꯎꯕ ꯍꯦꯟꯃꯟꯕꯗꯒꯤ ꯅꯌꯨꯝ ꯐꯥꯎꯕ ꯆꯪꯒꯅꯤ ꯈꯪꯗꯕ, ꯑꯗꯨꯒ ꯆꯤꯡꯈꯣꯡꯗ ꯑꯍꯤꯡ ꯑꯃ ꯇꯥꯗꯨꯅ ꯂꯩꯕ꯫ ꯅꯌꯨꯝꯗ ꯄꯤꯛꯂꯤꯕꯤ ꯃꯆꯥꯅꯨꯄꯤ ꯂꯩꯍꯧꯔꯤ, ꯅꯪꯒꯤ ꯅꯨꯄꯤ ꯂꯣꯏꯅꯕꯤ ꯂꯩꯍꯧꯔꯤ ꯍꯥꯏꯕꯗꯤ ꯀꯔꯤꯃꯠꯇ ꯈꯪꯗꯦ꯫ ꯑꯗꯨꯒ ꯍꯧꯖꯤꯛꯅ ꯅꯪꯒꯤ ꯅꯨꯄꯤ꯫ ꯊꯧꯗꯣꯛ ꯑꯁꯤ ꯅꯍꯥꯛꯅ ꯅꯠꯇ꯭ꯔꯣ? ꯅꯍꯥꯛꯅ ꯆꯠꯊꯕ ꯅꯠꯇ꯭ꯔꯣ? ꯀꯔꯤꯅꯣ ꯁꯥꯔ? ꯑꯩꯒꯤ ꯅꯨꯄꯤꯗ ꯑꯩꯅ ꯀꯔꯝꯅ ꯃꯉꯣꯟꯗ ꯁꯣꯛꯍꯟꯒꯗꯧꯔꯤꯕꯅꯣ? ꯑꯩꯗꯤ ꯊꯧꯗꯣꯛ ꯑꯁꯤ ꯐꯥꯎꯕꯗ ꯑꯩ ꯋꯥꯈꯜ ꯇꯥꯗꯦ꯫ ꯃꯥꯅ ꯍꯣꯁꯄꯤꯇꯥꯜꯗ ꯂꯩ, ꯃꯍꯥꯛ ꯁꯣꯛꯑꯦ ꯍꯥꯏꯕꯁꯤ ꯐꯥꯎꯕꯗ ꯃꯌꯥꯝꯅ ꯍꯥꯏꯕꯗꯒꯤ ꯈꯪꯕꯅꯤ꯫ ꯀꯌꯥꯝ ꯁꯣꯛꯂꯤꯕ, ꯀꯔꯝꯅ ꯁꯣꯛꯂꯤꯕ ꯍꯥꯏꯕꯁꯨ ꯑꯩꯗꯤ ꯀꯔꯤꯝꯇ ꯈꯪꯕ ꯂꯩꯇꯦ꯫ ꯑꯁꯦꯡꯕ ꯄꯨꯝꯅꯃꯛ ꯑꯗꯣ ꯆꯞꯈꯥꯏꯔꯒ ꯈꯪꯒꯗꯕꯅꯤ꯫ ꯒꯥꯡꯃꯩ, ꯒꯥꯔꯤꯗ ꯍꯥꯞꯆꯜꯂꯨ꯫ ꯐꯒꯅꯤ, ꯁꯥꯔ꯫ ꯆꯞꯈꯥꯏꯔꯒ ꯋꯥꯍꯪ ꯍꯪꯂꯒ ꯑꯁꯦꯡꯕꯗꯣ ꯀꯔꯤꯅꯣ ꯍꯥꯏꯗꯨ ꯈꯪꯒꯗꯕꯅꯤ꯫ ꯃꯍꯥꯛꯀꯤ ꯅꯨꯄꯤꯅ ꯁꯣꯛꯇꯨꯅ ꯂꯩꯕ, ꯃꯍꯥꯛꯀꯤ ꯃꯆꯥꯅꯨꯄꯤꯅ ꯌꯨꯝꯗ ꯂꯩꯍꯧꯔꯤ ꯍꯥꯏꯕ ꯐꯥꯎꯕ ꯈꯪꯗꯕ ꯃꯈꯩ ꯌꯨ ꯇꯞ ꯇꯥꯅ ꯊꯛꯆꯜꯂꯒ ꯆꯤꯡꯈꯣꯡꯗ ꯅꯨꯡꯉꯥꯏꯅ ꯇꯨꯝꯗꯨꯅ ꯂꯩꯊꯣꯛꯄ꯫ ꯆꯠꯅꯕ ꯇꯧꯁꯤ꯫ ꯏꯕꯨꯡꯉꯣ, ꯅꯤꯡꯊꯤꯖꯅ ꯋꯥꯍꯪ ꯄꯥꯡꯉꯒ ꯑꯆꯨꯝ ꯑꯔꯥꯟꯗꯣ ꯅꯝꯗꯅ ꯄꯨꯊꯣꯛꯄꯤꯌꯨꯀꯣ꯫ ꯃꯄꯨꯔꯣꯏꯕ ꯑꯣꯏꯔꯕꯁꯨ ꯃꯍꯥꯛꯅ ꯂꯥꯟꯈꯤꯕ ꯑꯣꯏꯔꯕꯗꯤ ꯃꯗꯨꯒꯤ ꯆꯩꯔꯥꯛ ꯑꯗꯨꯗꯤ ꯐꯪꯍꯟꯅꯅꯕ ꯍꯣꯠꯅꯕꯤꯌꯨꯀꯣ꯫ ꯏꯇꯩꯃꯥ, ꯀꯔꯤꯃꯇ ꯈꯟꯕꯤꯔꯨꯅꯨ꯫ ꯂꯥꯟꯕꯨ ꯂꯥꯜꯂꯝꯂꯕꯗꯤ ꯃꯍꯥꯛꯀꯤ ꯃꯄꯨꯔꯣꯏꯕ ꯍꯥꯏꯕ ꯂꯩꯇꯦ꯫ ꯑꯁꯦꯡꯕ ꯑꯆꯨꯝꯕꯗꯨ ꯈꯪꯅꯅꯕ ꯑꯩꯈꯣꯏ ꯌꯥꯝꯅ ꯀꯟꯅ ꯍꯣꯠꯅꯈꯤ꯫ ꯑꯗꯨꯒ ꯃꯔꯛ ꯑꯁꯤꯗꯁꯨ ꯑꯩꯈꯣꯏꯅ ꯆꯤꯡꯅꯕ ꯃꯤꯑꯣꯏ ꯑꯅꯤꯈꯛꯀ ꯂꯩꯔꯤ꯫ ꯃꯈꯣꯏ ꯑꯅꯤꯁꯤꯁꯨ ꯑꯊꯨꯕ ꯃꯇꯝꯗ ꯑꯩꯈꯣꯏꯅ ꯂꯧꯈꯠꯂꯒ ꯋꯥꯍꯪ ꯄꯥꯎꯍꯪꯅꯕ ꯌꯥꯝꯅ ꯀꯟꯅ ꯍꯣꯠꯅꯔꯤ꯫ ꯏꯇꯩꯃꯥ, ꯀꯔꯤꯒꯨꯝꯕ ꯕꯤꯖꯦꯟꯇꯤꯅ ꯋꯥꯈꯜ ꯇꯥꯔꯛꯂꯕꯗꯤ ꯑꯩꯉꯣꯟꯗ ꯄꯥꯎ ꯄꯤꯕꯤꯕ ꯀꯥꯎꯕꯤꯒꯅꯨ꯫ ꯏꯇꯩꯃꯥ, ꯋꯥꯁꯨ ꯌꯥꯝꯅ ꯋꯥꯕꯤꯔꯦ ꯏꯇꯩꯃꯥ꯫ ꯑꯗꯨꯗꯤ ꯑꯩꯈꯣꯏ ꯑꯃꯨꯛꯇ ꯆꯠꯆꯔꯨꯈꯤꯒꯦ꯫ ꯐꯒꯅꯤ ꯏꯕꯨꯡꯉꯣ꯫ ꯑꯆꯨꯝꯕ ꯐꯪꯅꯅꯕꯅꯦ ꯏꯕꯨꯡꯉꯣ ꯑꯩꯈꯣꯏꯅ ꯍꯣꯠꯅꯔꯤꯕꯗꯣ꯫ ꯅꯇꯩꯃꯅ ꯌꯥꯝꯅ ꯊꯥꯒꯠꯂꯤ꯫ ꯃꯥꯒꯤ ꯑꯅꯥꯕꯁꯤꯒꯤꯗꯤꯅꯦ ꯂꯩꯀꯥꯏ ꯃꯌꯥꯝ ꯆꯪꯗꯅ ꯑꯩꯈꯣꯏ ꯀꯔꯤꯅꯣ ꯀꯔꯤꯅꯣ ꯑꯗꯨꯝ ꯇꯥꯟꯅꯗꯨꯅ ꯂꯩꯔꯝꯈꯤ꯫ ꯐꯅꯤ ꯏꯇꯩꯃꯥ꯫ ꯁꯟꯇꯣꯁ꯫ ꯁꯥꯔ꯫ ꯅꯈꯣꯏꯒꯤ ꯁꯥꯔ ꯔꯥꯖꯦꯟꯗ ꯄꯥꯎ ꯄꯤꯈꯣ꯫ ꯈꯣꯒꯦꯟꯗꯣ ꯑꯈꯟꯅꯕ ꯇꯤꯝ ꯑꯃ ꯄꯨꯔꯒ ꯃꯥꯏꯀꯦꯜ ꯑꯃꯗꯤ ꯔꯦꯛꯁꯄꯨ ꯃꯌꯨꯝꯗꯒꯤ ꯐꯥꯒꯠꯅꯅꯕ ꯇꯧ ꯍꯥꯏꯌꯨ꯫ ꯑꯀꯨꯞꯄ ꯃꯔꯣꯟꯗꯤ ꯑꯩꯅ ꯔꯥꯖꯦꯟꯗꯁꯨ ꯁꯤꯟꯅꯔꯝꯃꯤ꯫ ꯌꯥꯔꯤꯃꯈꯩ ꯈꯔ ꯊꯨꯅ ꯃꯈꯣꯏꯁꯨ ꯃꯐꯝ ꯑꯗꯨꯗ ꯐꯥꯗꯨꯅ ꯄꯨꯔꯛꯑꯣ꯫ ꯃꯈꯣꯏ ꯃꯤꯑꯣꯏ ꯃꯔꯤꯕꯨ ꯇꯛꯈꯠꯇꯨꯅ ꯑꯁꯦꯡꯕ ꯑꯆꯨꯝꯕ ꯈꯪꯅꯅꯕꯒꯤ ꯍꯣꯠꯅꯁꯤ꯫ ꯐꯅꯤ ꯁꯥꯔ꯫ ꯒꯥꯡꯃꯩ, ꯒꯥꯔꯤ ꯊꯧꯔꯣ꯫ ꯐꯅꯤ ꯁꯥꯔ꯫ ꯑꯁꯦꯡꯕꯗꯣ ꯍꯥꯏꯕꯤꯌꯨ, ꯃꯈꯣꯏꯅꯤ ꯀꯗꯥꯏ ꯆꯠꯈꯤꯕꯅꯣ? ꯍꯧꯖꯤꯛ ꯈꯛꯇ ꯃꯈꯣꯏꯅꯤ ꯄꯣꯠ ꯑꯃ ꯂꯩꯔꯨꯅꯦꯅ ꯆꯠꯈꯤꯕꯅꯤ꯫ ꯀꯔꯤ ꯃꯇꯥꯡꯒꯤ? ꯋꯥꯔꯤ ꯑꯃꯈꯛꯇꯪ ꯁꯥꯟꯅꯒꯗꯕꯅꯤ꯫ ꯑꯩꯈꯣꯏ ꯁ꯭ꯋꯥꯏꯗ ꯁꯨꯝ ꯉꯥꯏꯖꯔꯒꯦ꯫ ꯑꯗꯨꯒ ꯄꯨꯂꯤꯁꯅ ꯃꯈꯣꯏꯕꯨ ꯊꯤꯔꯦ ꯍꯥꯏꯗꯨꯅ ꯄꯥꯎ ꯄꯤꯕꯤꯒꯅꯨ꯫ ꯋꯥꯔꯤ ꯃꯇꯥꯡꯗꯨꯕꯨ ꯀꯔꯤꯅꯣ ꯈꯖꯤꯛꯇꯪ? ꯃꯗꯨꯒꯤ ꯃꯇꯥꯡꯗꯣ ꯃꯈꯣꯏ ꯂꯥꯛꯑꯒ ꯑꯩꯈꯣꯏ ꯁꯣꯏꯗꯅ ꯍꯥꯏꯖꯔꯒꯦ꯫ ꯁꯥꯔ ꯈꯣꯏ, ꯀꯔꯤ ꯀꯔꯤ ꯑꯁꯣꯏ ꯑꯔꯥꯟ ꯀꯔꯤ ꯀꯔꯤ ꯌꯥꯎꯈ꯭ꯔꯁꯨ, ꯏꯆꯥꯅꯨꯄꯥ ꯃꯥꯏꯀꯦꯜꯅ ꯁꯣꯏꯈꯤꯕ, ꯑꯗꯨꯒ ꯃꯥꯒꯤ ꯃꯃꯥꯟꯅꯕꯅ ꯀꯔꯤ ꯇꯧꯔꯝꯕ, ꯒꯥꯔꯤꯅꯒ ꯃꯤ ꯊꯦꯡꯉꯝꯕ ꯈꯣꯠꯂꯝꯕ, ꯊꯥꯕꯜ ꯆꯣꯡꯕ ꯍꯜꯂꯛꯄꯗ ꯐꯨꯅ ꯆꯩꯅꯕ ꯈꯣꯠꯅꯕ, ꯀꯔꯤ ꯀꯔꯤ꯫ ꯑꯗꯨꯒꯤ ꯑꯃꯠꯇ ꯅꯠꯇꯦ꯫ ꯃꯧ ꯅꯍꯥ ꯑꯃꯈꯛ ꯑꯗꯣꯝ ꯁꯣꯏ ꯇꯥꯕꯤꯔꯝꯃꯅꯤ꯫ ꯂꯩꯀꯥꯏ ꯑꯁꯤꯗꯒꯤ ꯕꯤꯖꯦꯟꯇꯤ, ꯃꯍꯥꯛ ꯐꯤꯕꯝ ꯆꯥꯗꯅ ꯂꯝꯕꯤ ꯑꯃꯗ ꯁꯣꯛꯇꯨꯅ ꯂꯩꯔꯝꯃꯤ꯫ ꯏꯃꯨꯡ ꯃꯅꯨꯡꯒꯤ ꯋꯥ ꯑꯩꯈꯣꯏꯅ ꯇꯥꯕ ꯃꯇꯨꯡꯗ, ꯑꯗꯣꯝꯒꯤ ꯏꯆꯥꯅꯨꯄꯥ ꯃꯥꯏꯀꯦꯜ ꯑꯃꯗꯤ ꯃꯍꯥꯛꯀꯤ ꯃꯃꯥꯟꯅꯕ ꯔꯦꯛꯁꯅ ꯕꯤꯖꯦꯟꯇꯤꯒ ꯅꯨꯡꯉꯥꯏꯅꯗꯕ ꯀꯔꯤꯒꯨꯝꯕ ꯋꯥꯐꯝ ꯑꯃ ꯊꯣꯛꯈꯤ ꯍꯥꯏ꯫ ꯑꯗꯨꯅ ꯕꯤꯖꯦꯟꯇꯤ ꯍꯧꯖꯤꯛ ꯁꯣꯛꯇꯨꯅ ꯂꯩꯔꯕꯅꯤꯅ, ꯊꯧꯗꯣꯛ ꯑꯁꯤ ꯃꯈꯣꯏ ꯆꯦꯟꯅꯕ꯭ꯔꯥ ꯆꯦꯟꯅꯗꯕ꯭ꯔꯥ ꯑꯩꯈꯣꯏ ꯋꯥꯍꯪ ꯄꯥꯎꯍꯪ ꯈꯔ ꯇꯧꯒꯗꯕꯅꯤ꯫ ꯏꯕꯨꯡꯉꯣ, ꯃꯗꯨꯒꯤ ꯃꯇꯥꯡꯗꯨꯗꯤ ꯑꯩꯈꯣꯏꯗꯗꯤ ꯀꯔꯤꯁꯨ ꯍꯥꯏꯕ ꯂꯩꯇꯦ꯫ ꯑꯗꯨꯒ ꯃꯗꯨꯗꯤ ꯃꯈꯣꯏꯅ ꯂꯝꯕꯤꯗ ꯂꯥꯛꯄ ꯅꯨꯄꯤ ꯑꯃꯕꯨ ꯑꯗꯨꯛ ꯊꯤꯅ ꯐꯨ ꯆꯩꯕ ꯈꯣꯠꯄ꯫ ꯏꯌꯥꯝꯕ, ꯃꯗꯨ ꯃꯥ ꯂꯥꯛꯑꯀꯥꯟꯗ ꯑꯩꯈꯣꯏ ꯑꯁꯦꯡꯕꯗ ꯋꯥꯔꯤ ꯁꯥꯟꯅꯔꯒꯦ꯫ ꯋꯥꯔꯧꯕꯤ ꯌꯥꯗ꯭ꯔꯦꯀꯣ꯫ ꯂꯥꯛꯄꯨ ꯂꯥꯛꯑꯦ꯫ ꯀꯩꯅꯣ? ꯚꯥꯏ, ꯄꯨꯂꯤꯁꯀ ꯂꯣꯏ ꯂꯩꯔꯤꯁꯤꯕꯨ ꯀꯩꯒꯤꯅꯣ? ꯈꯪꯗꯦꯅꯦ꯫ ꯆꯤꯡꯅꯕ꯭ꯔꯣ? ꯑꯩꯈꯣꯏ ꯂꯩꯔꯝꯕꯁꯤ ꯁ꯭ꯋꯥꯏ ꯂꯥꯎꯔꯝꯒꯅꯤꯅꯦ꯫ ꯁꯥꯔ, ꯀꯔꯤ ꯃꯇꯥꯡ? ꯅꯈꯣꯏ ꯂꯩꯀꯥꯏꯁꯤꯗꯒꯤ ꯕꯤꯖꯦꯟꯇꯤ ꯀꯧꯕꯤ ꯃꯧ ꯑꯃ ꯂꯩꯔꯤꯁꯤꯒ ꯅꯈꯣꯏ ꯑꯅꯤꯒ ꯀꯔꯤꯒꯨꯝꯕ ꯃꯇꯝ ꯑꯃꯗ ꯊꯧꯗꯣꯛ ꯑꯃ ꯊꯣꯛꯈꯤ ꯆꯨꯝꯕ꯭ꯔꯣ? ꯁꯥꯔ, ꯀꯔꯤ ꯊꯧꯗꯣꯛ ꯊꯣꯛꯈꯤꯕ? ꯑꯩ, ꯅꯆꯤꯟ ꯊꯤꯒꯅꯨ꯫ ꯅꯨꯡꯉꯥꯏꯅꯗꯕ ꯅꯈꯣꯏ ꯊꯧꯗꯣꯛ ꯑꯃ ꯊꯣꯛꯈꯤꯕ ꯍꯥꯏꯕ ꯂꯩ꯫ ꯌꯨꯝꯗ ꯀꯅꯥꯃꯠꯇ ꯂꯩꯇ꯭ꯔꯤꯉꯩꯗ ꯑꯉꯥꯡꯗ ꯏꯁꯤꯡ ꯊꯛꯀꯦ ꯈꯣꯠꯀꯦ ꯍꯥꯏꯔꯒ ꯏꯃꯨꯡꯗ ꯆꯪꯅꯅꯕꯒꯤ ꯊꯧꯗꯣꯛ ꯑꯃ ꯊꯣꯛꯈꯤ ꯍꯥꯏꯕ ꯆꯨꯝꯕ꯭ꯔꯣ? ꯁꯥꯔ, ꯑꯗꯨꯗꯤ ꯀꯩꯁꯨ ꯅꯠꯇꯦꯗ꯫ ꯃꯣꯏ ꯂꯝꯕꯤ ꯐꯥꯎꯔꯒ ꯃꯣꯏ ꯏꯪꯈꯣꯜꯗ ꯁꯨꯝ ꯑꯩꯈꯣꯏ ꯂꯥꯛꯄꯅꯦ꯫ ꯑꯗꯩꯗ ꯏꯁꯤꯡ ꯊꯛꯀꯦꯅ ꯍꯥꯏꯕꯗ ꯃꯣꯏ ꯏꯇꯩꯃꯗꯨꯅ ꯃꯥꯏ ꯃꯤꯠꯇ ꯈꯨꯄꯥꯛꯅꯒ ꯊꯥꯔꯒ ꯃꯥꯅ ꯐꯨꯔꯛꯏꯅꯤ꯫ ꯑꯣ, ꯃꯥꯏꯗ ꯈꯨꯄꯥꯛꯅ ꯊꯥꯔꯛꯄꯒꯤ ꯐꯨꯔꯛꯄꯒꯤ ꯑꯗꯨꯒꯤ ꯂꯃꯟꯗꯨ ꯊꯧꯗꯣꯛꯇꯨꯅ ꯅꯈꯣꯏ ꯈꯨꯝꯈ꯭ꯔꯤꯁꯤ ꯅꯠꯇ꯭ꯔꯣ? ꯅꯠꯇꯦ, ꯅꯠꯇꯦ, ꯁꯥꯔ꯫ ꯑꯩꯈꯣꯏ ꯀꯔꯤꯃꯠꯇ ꯑꯗꯨꯒꯨꯝꯕ ꯇꯧꯖꯗꯦ, ꯁꯥꯔ꯫ ꯀꯗꯥꯏꯗꯒꯤ, ꯁꯥꯔ? ꯀꯅꯥꯅ ꯍꯥꯏꯖꯟꯕꯤꯔꯛꯏꯅꯣ? ꯀꯅꯥꯅ ꯍꯥꯏꯕ ꯍꯥꯏꯗꯕꯒꯤ ꯋꯥ ꯂꯩꯇꯦ꯫ ꯁ꯭ꯇꯦꯁꯟ ꯆꯠꯁꯤ꯫ ꯑꯩꯈꯣꯏ ꯁꯥꯔꯅ ꯅꯈꯣꯏꯕꯨ ꯉꯥꯏꯗꯨꯅ ꯂꯩꯔꯤ꯫ ꯀꯔꯤꯒꯨꯝꯕ ꯑꯆꯨꯝꯕ ꯋꯥꯍꯪ ꯈꯔ ꯍꯪꯒꯗꯕꯅꯤ꯫ ꯅꯔꯥ ꯂꯩꯇ꯭ꯔꯕꯗꯤ ꯑꯗꯨꯝ ꯊꯥꯗꯣꯛꯀꯅꯤ꯫ ꯑꯗꯨꯒ ꯍꯪꯂꯤꯕ ꯋꯥꯍꯪ ꯑꯗꯨ ꯅꯣꯏꯅ ꯄꯥꯎꯈꯨꯝ ꯄꯤꯕ ꯉꯝꯗ꯭ꯔꯕ, ꯑꯗꯨꯒ ꯅꯈꯣꯏ ꯅꯈꯣꯏꯒꯤ ꯂꯣꯀꯦꯁꯟ ꯃꯐꯝ ꯑꯗꯨ ꯑꯣꯏꯔꯝꯕ ꯇꯥꯔꯗꯤ ꯎꯄꯥꯏ ꯂꯩꯇꯦ꯫ ꯀꯥꯈꯠꯄꯤꯌꯨ꯫ ꯒꯥꯔꯤꯗꯤ ꯌꯥꯝ ꯊꯨꯅ ꯑꯝꯇ ꯀꯥꯈꯠꯄꯤꯌꯨ꯫ ꯏꯕꯨꯡꯉꯣ ꯈꯣꯏ, ꯌꯥꯔꯒꯗꯤ ꯑꯩꯈꯣꯏꯒ ꯂꯥꯛꯆꯔꯒꯦ꯫ ꯃꯈꯣꯏꯕꯨ ꯊꯥꯗꯣꯛꯄꯤꯔꯝꯃꯨ꯫ ꯀꯩꯅꯣ ꯄꯥꯕꯨꯡ ꯈꯣꯏꯅ ꯑꯁꯨꯛ ꯌꯥꯝꯅ ꯏꯆꯥꯅꯨꯄꯥꯁꯤꯕꯨ ꯀꯟꯈꯠꯄꯤꯔꯤꯁꯤꯕꯨ? ꯊꯧꯗꯣꯛ ꯑꯗꯨꯗꯤ ꯌꯥꯎꯗ꯭ꯔꯦ ꯍꯥꯏꯗꯤ ꯑꯩꯈꯣꯏ ꯍꯦꯛꯇ ꯀꯥꯏꯗꯅꯣꯝ ꯊꯤꯜꯂꯛꯀꯅꯤ꯫ ꯊꯧꯗꯣꯛ ꯑꯁꯤ ꯆꯤꯡꯅꯕ ꯂꯩꯕꯒꯤꯅꯤ ꯑꯩꯈꯣꯏ ꯂꯥꯛꯆꯔꯤꯁꯦ꯫ ꯋꯥꯔꯧꯕꯤꯒꯅꯨ꯫ ꯑꯩꯈꯣꯏ ꯄꯨꯖꯗꯕ ꯌꯥꯗ꯭ꯔꯦ꯫ ꯂꯥꯎ, ꯆꯠꯁꯤ ꯂꯥꯎ, ꯆꯠꯁꯤ ꯂꯥꯎ꯫ ꯄꯥꯕꯨꯡ, ꯄꯥꯕꯨꯡ, ꯏꯕꯨꯡꯉꯣ, ꯌꯥꯔꯒꯗꯤ꯫ ꯄꯥꯕꯨꯡ, ꯇꯨꯃꯤꯟ ꯂꯩꯌꯨ꯫ ꯑꯩꯈꯣꯏꯅ ꯍꯥꯏꯖꯔꯤꯕꯁꯤꯅꯤ, ꯃꯔꯥꯜ ꯂꯩꯇ꯭ꯔꯕꯗꯤ ꯑꯩꯈꯣꯏ ꯁꯣꯏꯗꯅ ꯊꯤꯜꯂꯛꯀꯅꯤ꯫ ꯆꯠꯅꯕ ꯇꯧꯁꯤ ꯂꯥꯎ꯫ ꯂꯥꯛꯀꯦ, ꯂꯥꯛꯀꯦ, ꯏꯌꯥꯝꯕ꯫ ꯀꯔꯤꯅꯣ, ꯁꯣꯝ ꯅꯥꯀꯟꯗ ꯂꯥꯛꯑꯣ꯫ ꯅꯨꯡꯉꯥꯏꯈ꯭ꯔꯕ ꯃꯐꯝꯅꯤꯗ ꯑꯩꯈꯣꯏꯒꯤ ꯃꯐꯝꯁꯤꯗꯤ꯫ ꯃꯅꯨꯡꯗꯁꯨ ꯅꯨꯡꯉꯥꯏꯅ ꯑꯃꯁꯨ ꯐꯝꯗꯨꯅ ꯂꯩꯔꯤ꯫ ꯂꯥꯛꯈ꯭ꯔꯣ, ꯂꯥꯛꯈ꯭ꯔꯣ꯫ ꯑꯩꯕꯨ ꯃꯐꯝ ꯑꯁꯤꯗ ꯄꯨꯔꯛꯏꯁꯤꯕꯨ, ꯅꯈꯣꯏꯅ ꯑꯩꯕꯨ ꯐꯨꯕ ꯆꯩꯕ? ꯏꯌꯥꯝꯕ, ꯑꯗꯨꯒꯤꯗꯤ ꯀꯔꯤꯁꯨ ꯈꯜꯂꯨꯅꯨꯗ꯫ ꯍꯪꯕ ꯋꯥꯍꯪꯁꯤꯡꯗꯨ ꯆꯨꯝꯅ ꯑꯗꯨꯝ ꯈꯨꯝꯃꯗꯤ ꯀꯔꯤꯁꯨ ꯆꯩ ꯆꯥꯕꯒꯤ ꯋꯥꯐꯝꯗꯤ ꯂꯩꯇꯦꯗ꯫ ꯁꯤꯗ ꯉꯥꯏꯍꯥꯛꯇꯪ ꯐꯝꯕꯤꯌꯨꯁꯦ꯫ ꯁꯤꯗ꯫ ꯑꯩꯗꯤ ꯑꯩꯒꯤ ꯅꯨꯄꯤ ꯕꯤꯖꯦꯟꯇꯤ, ꯑꯩꯅ ꯀꯔꯤꯃꯠꯇ ꯃꯉꯣꯟꯗ ꯈꯨꯠ ꯊꯥꯕ ꯂꯩꯇꯦ꯫ ꯑꯩꯅ ꯍꯥꯏꯔꯤꯕꯁꯤ ꯅꯈꯣꯏ ꯊꯥꯖꯕꯤꯌꯨ꯫ ꯏꯌꯥꯝꯕ, ꯑꯁꯦꯡꯕ ꯋꯥꯐꯝꯁꯤꯡ ꯑꯩꯅ ꯍꯪꯖꯔꯤꯕꯁꯤ ꯈꯨꯝꯕꯤꯌꯨ꯫ ꯑꯗꯣꯝꯒꯤ ꯅꯨꯄꯤ ꯕꯤꯖꯦꯟꯇꯤ, ꯑꯗꯣꯝꯅ ꯂꯝꯕꯤꯗ ꯊꯠꯂꯒ ꯈꯨꯠ ꯊꯥꯏ ꯊꯥꯗꯦ? ꯑꯩ ꯁꯦꯡꯅ ꯍꯥꯏꯖꯔꯤ ꯏꯕꯨꯡꯉꯣ, ꯑꯩ ꯈꯨꯠꯅ ꯀꯔꯤꯝꯇ ꯊꯥꯕ ꯂꯩꯇꯦ꯫ ꯈꯨꯠꯅ ꯊꯥꯕ ꯂꯩꯇꯦ? ꯑꯗꯨꯗꯤ ꯆꯩꯅ ꯀꯟꯕ꯭ꯔꯣ? ꯅꯨꯡꯅ ꯊꯣꯝꯕ꯭ꯔꯣ? ꯅꯠꯇꯦ, ꯅꯠꯇꯦ꯫ ꯑꯩꯅ ꯍꯥꯏꯕꯗꯤ ꯃꯉꯣꯟꯗ ꯑꯩꯅ ꯐꯨꯕ ꯆꯩꯕ ꯀꯔꯤꯃꯠꯇ ꯂꯩꯇꯦ꯫ ꯅꯣꯡꯃꯒꯤ ꯑꯌꯨꯛꯀꯤ, ꯅꯨꯃꯤꯗꯥꯡ ꯋꯥꯏꯔꯝꯒꯤ ꯃꯉꯣꯟꯗꯒꯤ ꯁꯦꯜ ꯂꯧꯗꯨꯅ ꯑꯩ ꯌꯨ ꯊꯛꯂꯤꯕꯅꯤ꯫ ꯑꯩꯅ ꯁꯥꯎꯅꯤꯡꯕꯒꯤ ꯄꯉꯥꯡ ꯉꯥꯡꯖꯔꯕꯁꯨ, ꯑꯩꯅ ꯑꯩꯒꯤ ꯅꯨꯄꯤꯕꯨ ꯀꯔꯤꯒꯤ ꯑꯩꯅ ꯐꯨꯒꯗꯧꯔꯤꯕꯅꯣ? ꯑꯩꯅ ꯃꯥꯕꯨ ꯀꯔꯤꯒꯤ ꯁꯣꯛꯍꯟꯒꯗꯧꯔꯤꯕꯅꯣ, ꯏꯕꯨꯡꯉꯣ? ꯑꯗꯨꯒ ꯏꯌꯥꯝꯕꯅ ꯌꯨꯝꯗ ꯍꯜꯂꯛꯇ꯭ꯔꯤꯕꯁꯤ ꯀꯔꯤꯒꯤꯅꯣ? ꯑꯃꯨꯛꯇ ꯁꯦꯡꯅ ꯍꯥꯏꯕꯤꯌꯨ꯫ ꯑꯩꯅ ꯍꯥꯏꯖꯔꯤꯕꯁꯤ, ꯑꯩ ꯌꯨ ꯉꯥꯎꯃꯟꯕꯗꯒꯤ ꯑꯩ ꯃꯐꯝ ꯑꯗꯨꯗ ꯑꯩ ꯂꯝꯕꯤ ꯁꯦꯔꯥꯟ ꯇꯨꯔꯥꯟ ꯆꯤꯡꯈꯣꯡꯂꯣꯝꯗ ꯆꯠꯂꯒ ꯉꯥꯎꯗꯨꯅ ꯂꯩꯈꯤ꯫ ꯑꯌꯨꯛꯇ ꯑꯃꯨꯛ ꯌꯨꯔꯥꯏ ꯍꯧꯔꯛꯇꯅ ꯑꯩ ꯅꯤꯛꯇꯨꯅ ꯃꯐꯝ ꯑꯗꯨꯗ ꯇꯥꯔꯒ ꯂꯩꯈꯤ꯫ ꯑꯩꯅ ꯈꯨꯠꯇ ꯄꯥꯏꯔꯛꯄ ꯏꯁꯤꯡ ꯕꯣꯇꯜ ꯑꯃ ꯄꯥꯏꯗꯨꯅ ꯀꯣꯛꯇ ꯍꯩꯖꯤꯜꯂꯒ ꯑꯩ ꯃꯤꯀꯞ ꯑꯃꯨꯛ ꯊꯣꯛꯈꯤ꯫ ꯑꯗꯨꯕꯨ ꯍꯧꯒꯠꯂꯒ ꯆꯠꯄ ꯉꯝꯗꯕꯗꯒꯤ ꯃꯐꯝ ꯑꯗꯨꯗ ꯑꯃꯨꯛ ꯇꯥꯗꯨꯅ ꯑꯃꯨꯛ ꯂꯩꯈꯤ꯫ ꯑꯃꯨꯛ ꯋꯥꯃꯟꯕꯗꯒꯤ ꯃꯐꯝ ꯑꯗꯨꯗ ꯑꯃꯨꯛ ꯇꯨꯝꯊꯈꯤ꯫ ꯑꯩꯕꯨ ꯅꯨꯃꯤꯗꯥꯡ ꯋꯥꯏꯔꯝꯗ ꯅꯍꯥꯁꯤꯡ ꯑꯁꯤꯅ ꯑꯩꯕꯨ ꯐꯥꯔꯒ ꯃꯐꯝ ꯑꯗꯨꯗ ꯄꯨꯔꯛꯈꯤꯕꯗꯨꯅꯤ꯫ ꯑꯩꯅ ꯍꯥꯏꯖꯔꯤꯕꯁꯤ ꯊꯥꯖꯕꯤꯌꯨꯅꯦ, ꯏꯅꯥꯎ꯫ ꯏꯌꯥꯝꯕ, ꯀꯔꯤꯒꯨꯝꯕ ꯑꯗꯣꯝꯒꯤ ꯂꯣꯏꯅꯕꯤꯅ ꯃꯍꯥꯛ ꯋꯥꯈꯜ ꯇꯥꯔꯛꯂꯕꯗꯤ ꯑꯁꯦꯡꯕ ꯋꯥꯐꯝꯁꯤꯡ ꯍꯥꯏꯔꯛꯄ ꯃꯇꯝꯗ, ꯊꯕꯛ ꯑꯁꯤꯗ ꯏꯌꯥꯝꯕ ꯌꯥꯎꯏ ꯍꯥꯏꯕ ꯇꯥꯔꯒꯗꯤ, ꯏꯌꯥꯝꯕ, ꯑꯩꯈꯣꯏꯅ ꯏꯌꯥꯝꯕꯕꯨ ꯉꯥꯛꯄꯤꯕ ꯁꯨꯡꯉꯝ ꯉꯝꯃꯣꯏ꯫ ꯑꯩ ꯀꯩꯁꯨ ꯀꯥꯏꯗꯦ꯫ ꯃꯥꯅ ꯑꯩꯅꯅꯤꯕꯨ ꯍꯥꯏꯔꯗꯤ ꯑꯩ ꯂꯣꯏꯅꯃꯛ ꯆꯩꯔꯥꯛꯇꯨ ꯂꯧꯖꯈꯤ꯫ ꯐꯔꯦ ꯏꯌꯥꯝꯕ꯫ ꯑꯗꯨꯗꯤ ꯃꯥꯏꯀꯦꯜ ꯑꯃꯗꯤ ꯔꯦꯛꯁ ꯍꯥꯏꯔꯤꯕꯁꯤꯅ ꯅꯣꯡꯃ ꯌꯨꯝꯗ ꯆꯪꯂꯒ ꯑꯗꯣꯝꯒꯤ ꯏꯆꯥꯅꯨꯄꯤꯗ ꯏꯁꯤꯡ ꯊꯛꯀꯦ ꯍꯥꯏꯔꯒ ꯌꯨꯝꯗ ꯅꯝꯗꯨꯅ ꯆꯪꯒꯦ ꯇꯧꯏ ꯍꯥꯏꯕ ꯋꯥꯐꯝꯁꯤ ꯀꯌꯥꯃꯨꯛ ꯆꯨꯝꯕ ꯋꯥꯐꯝ? ꯑꯩ ꯃꯗꯨꯃꯛꯇꯤ ꯑꯩꯅ ꯎꯍꯧꯕꯗꯤ ꯀꯩꯁꯨ ꯂꯩꯇꯦ꯫ ꯑꯗꯨꯕꯨ ꯋꯥꯐꯝ ꯑꯗꯨꯗꯤ ꯑꯩꯒꯤ ꯅꯨꯄꯤ ꯕꯤꯖꯦꯟꯇꯤꯅ ꯑꯩꯉꯣꯟꯗ ꯋꯥꯐꯝ ꯑꯗꯨ ꯍꯥꯏꯔꯝꯕꯁꯨ ꯂꯩ꯫ ꯑꯗꯨꯒ ꯏꯌꯥꯝꯕ, ꯏꯌꯥꯝꯕꯅ ꯑꯗꯣꯝꯒꯤ ꯅꯨꯄꯤꯅ ꯆꯠꯂꯤꯕꯁꯤ ꯊꯕꯛ ꯁꯨꯕ ꯆꯠꯄ ꯅꯠꯇꯦ꯫ ꯃꯍꯥꯛ ꯇꯣꯉꯥꯟꯅ ꯃꯅꯤꯡ ꯃꯈꯥ ꯇꯝꯕ ꯆꯠꯄꯅꯤ꯫ ꯌꯨꯝ ꯑꯁꯤꯗ ꯏꯌꯥꯝꯕꯅ ꯅꯨꯄꯥ ꯃꯈꯜ ꯃꯈꯜ ꯄꯨꯁꯤꯜꯂꯛꯀꯦ, ꯑꯗꯨꯒ ꯁꯦꯜ ꯇꯥꯟꯁꯤ꯫ ꯏꯆꯥꯅꯨꯄꯤ ꯄꯨꯊꯣꯛꯂꯒ ꯉꯥꯏꯍꯥꯛ ꯆꯠꯂꯒ ꯂꯣꯏꯔꯦ ꯍꯥꯏ ꯍꯥꯏꯕ ꯋꯥꯐꯝꯁꯤ ꯀꯌꯥꯃꯨꯛ ꯆꯨꯝꯕꯅꯣ? ꯏꯅꯥꯎ ꯏꯕꯨꯡꯉꯣ, ꯑꯗꯨꯒꯤ ꯋꯥꯐꯝꯗꯨꯗꯤ ꯑꯩꯅ ꯌꯨ ꯉꯥꯎꯕꯗꯒꯤ ꯍꯥꯏꯔꯝꯒꯗ꯭ꯔꯥ? ꯑꯩ ꯃꯗꯨꯗꯤ ꯅꯤꯡꯁꯤꯡꯕ ꯑꯩ ꯀꯔꯤꯃꯠꯇ ꯊꯣꯛꯇ꯭ꯔꯦ꯫ ꯆꯤꯟ ꯊꯤꯕꯤꯒꯅꯨꯅꯦ, ꯏꯌꯥꯝꯕ꯫ ꯏꯌꯥꯝꯕꯅ ꯆꯤꯟ ꯊꯤꯕ ꯋꯥ ꯉꯥꯡꯂꯤꯅꯤ꯫ ꯏꯌꯥꯝꯕꯅ ꯍꯥꯏꯕ ꯋꯥꯐꯝꯁꯤꯡ ꯏꯇꯩꯃ ꯑꯃꯨꯁꯅꯥꯅ ꯑꯩꯈꯣꯏꯗ ꯂꯣꯏꯅ ꯇꯝꯃꯛꯏꯅꯤ꯫ ꯋꯥꯐꯝꯁꯤꯡ ꯑꯁꯦ ꯑꯗꯣꯝꯒꯤ ꯅꯨꯄꯤ ꯕꯤꯖꯦꯟꯇꯤꯅ ꯏꯇꯩꯃ ꯑꯃꯨꯁꯅꯥꯗ ꯇꯝꯕ, ꯏꯇꯩꯃ ꯑꯃꯨꯁꯅꯥꯅ ꯑꯩꯈꯣꯏꯗ ꯑꯃꯨꯛ ꯋꯥꯐꯝꯁꯤꯡꯁꯤ ꯂꯣꯏꯅ ꯍꯥꯏꯔꯛꯄꯅꯤ꯫ ꯏꯌꯥꯝꯕꯅ ꯃꯇꯝ ꯑꯌꯥꯝꯕꯗ ꯑꯗꯣꯝꯒꯤ ꯂꯣꯏꯅꯕꯤꯕꯨ ꯑꯣꯠꯄꯅꯦꯕ꯫ ꯑꯗꯨꯒ ꯅꯤꯁꯥ ꯈꯔꯒꯤꯗꯃꯛ, ꯌꯨ ꯈꯔꯒꯤꯗꯃꯛ ꯃꯈꯨꯠꯇꯒꯤ ꯁꯦꯜ ꯃꯨꯟꯗꯨꯅ ꯆꯠꯄ, ꯌꯥꯗ꯭ꯔꯒꯅ ꯐꯨꯕ ꯆꯩꯕ, ꯅꯩꯕ, ꯃꯁꯤ ꯅꯠꯇ꯭ꯔꯣ ꯏꯌꯥꯝꯕꯅ ꯇꯧꯔꯤꯁꯦ? ꯏꯌꯥꯝꯕ, ꯏꯌꯥꯝꯕꯒꯤ ꯂꯝꯆꯠ ꯁꯥꯖꯠ ꯑꯩꯈꯣꯏꯅ ꯃꯨꯟꯅ ꯈꯪꯉꯤ꯫ ꯊꯧꯗꯣꯛ ꯑꯁꯤ ꯀꯔꯤꯒꯨꯝꯕ ꯃꯇꯝꯗ ꯏꯌꯥꯝꯕꯒꯨꯝꯕꯅ ꯍꯦꯛ ꯍꯦꯛ ꯊꯣꯛꯍꯟꯕꯁꯨ ꯌꯥꯎꯏ꯫ ꯅꯠꯇꯦ ꯏꯕꯨꯡꯉꯣ, ꯑꯩ ꯌꯨꯗꯤ ꯊꯛꯏ, ꯑꯗꯨꯕꯨ ꯑꯩ ꯅꯨꯄꯤꯃꯛꯇꯤ ꯑꯗꯨꯝꯅ ꯑꯩꯅ ꯈꯨꯠ ꯊꯥꯒꯗꯕ ꯂꯩꯇꯦ꯫ ꯏꯌꯥꯝꯕ, ꯆꯤꯟ ꯊꯤꯕꯤꯒꯅꯨ꯫ ꯃꯃꯥꯡꯊꯛꯁꯨ ꯑꯗꯣꯝꯅ ꯐꯨꯕꯗꯒꯤ ꯃꯤꯈꯥꯗ ꯈꯥꯝꯕ, ꯃꯁꯥꯗ ꯆꯩꯐꯝ ꯀꯌꯥ ꯃꯔꯨꯝ ꯂꯩꯕꯁꯦ ꯏꯇꯩꯃ ꯑꯃꯨꯁꯅꯥꯅ ꯑꯩꯈꯣꯏꯗ ꯍꯥꯏꯈ꯭ꯔꯕꯅꯤ꯫ ꯍꯧꯖꯤꯛ ꯉꯥꯏꯍꯥꯛꯀꯤ ꯃꯇꯨꯡꯗ ꯃꯐꯝ ꯑꯁꯤꯗꯁꯨ ꯑꯩꯈꯣꯏꯒꯤ ꯄꯨꯂꯤꯁ ꯇꯤꯝ ꯑꯃꯅ ꯃꯥꯏꯀꯦꯜ ꯑꯃꯗꯤ ꯔꯦꯛꯁ ꯃꯐꯝ ꯑꯁꯤꯗ ꯐꯥꯔꯒ ꯄꯨꯔꯛꯑꯗꯨꯅ ꯄꯨꯂꯤꯁꯀꯤ ꯇꯤꯝ ꯑꯃ ꯊꯥꯈ꯭ꯔꯦ꯫ ꯃꯈꯣꯏꯁꯨ ꯌꯧꯔꯛꯂꯅꯤ꯫ ꯑꯗꯨꯒ ꯑꯩꯈꯣꯏꯅ ꯍꯥꯟꯅꯗꯒꯤ ꯏꯌꯥꯝꯕꯒꯤ ꯂꯩꯀꯥꯏꯃꯛꯇꯗ ꯂꯩꯕ ꯁꯥꯃꯨ ꯐꯥꯗꯨꯅ ꯃꯍꯥꯛꯄꯨꯁꯨ ꯋꯥꯍꯪ ꯄꯥꯎꯍꯪ ꯇꯧꯔꯦ꯫ ꯊꯧꯗꯣꯛ ꯑꯁꯤꯗ ꯆꯦꯟꯅꯕꯁꯤꯡ ꯑꯩꯈꯣꯏ ꯑꯃꯃꯝꯇ ꯑꯣꯏꯅ ꯋꯥꯍꯪ ꯄꯥꯎꯍꯪ ꯄꯨꯂꯞ ꯄꯨꯟꯁꯤꯜꯂꯒ ꯑꯆꯨꯝꯕꯗꯨ ꯄꯨꯊꯣꯛꯅꯅꯕ ꯑꯩꯈꯣꯏ ꯁꯣꯏꯗꯅ ꯍꯣꯠꯅꯒꯅꯤ꯫ ꯑꯁꯦꯡꯕ ꯈꯪꯂꯕꯗꯤ ꯏꯌꯥꯝꯕꯅ ꯍꯥꯏꯕꯤꯌꯨ, ꯂꯣꯠꯁꯤꯟꯕꯤꯒꯅꯨ꯫ ꯑꯗꯨꯒ ꯑꯗꯣꯝꯒꯤ ꯅꯨꯄꯤ ꯍꯧꯖꯤꯛꯁꯨ ꯁꯤꯕ ꯆꯪꯕ ꯀꯔꯤꯃꯠꯇ ꯈꯪꯕ ꯅꯠꯇ꯭ꯔꯤ꯫ ꯑꯣ, ꯑꯅꯧꯕ ꯇꯤꯝ ꯂꯥꯛꯈ꯭ꯔꯦ꯫ ꯑꯣ, ꯈꯣꯒꯦꯟ, ꯐꯥꯔꯨ꯫ ꯁꯥꯔ, ꯁꯤꯗ ꯂꯩꯖꯔꯦ ꯑꯅꯤꯗꯨ꯫ ꯆꯪꯖꯧ, ꯆꯪꯖꯧ, ꯆꯪꯖꯧ꯫ ꯁꯥꯔ, ꯁꯥꯔ, ꯑꯩꯈꯣꯏ ꯀꯔꯤꯃꯠꯇ ꯌꯥꯎꯖꯗꯦ꯫ ꯀꯔꯤ? ꯀꯔꯤꯃꯠꯇ ꯌꯥꯎꯗꯦꯗꯤ ꯀꯔꯤ? ꯁꯥꯔ, ꯊꯧꯗꯣꯛ ꯑꯁꯤꯒ ꯑꯩꯈꯣꯏꯒ ꯀꯔꯤꯃꯠꯇ ꯃꯔꯤ ꯂꯩꯅꯖꯗꯦ, ꯁꯥꯔ꯫ ꯅꯈꯣꯏꯒ ꯃꯇꯝ ꯑꯃꯗ ꯊꯧꯗꯣꯛ ꯑꯃ ꯊꯣꯛꯑꯦ ꯍꯥꯏꯁꯤꯗꯤ꯫ ꯁꯥꯔ, ꯀꯔꯤ ꯊꯧꯗꯣꯛꯅꯣ, ꯁꯥꯔ? ꯑꯩ, ꯅꯈꯣꯏꯅ ꯑꯉꯥꯡ ꯑꯗꯨ ꯏꯃꯨꯡ ꯑꯗꯨꯗ ꯃꯊꯟꯇ ꯂꯩꯔꯤꯉꯩꯗ, ꯅꯈꯣꯏꯅ ꯑꯉꯥꯡ ꯑꯗꯨ ꯃꯊꯟꯇ ꯏꯃꯨꯡ ꯑꯗꯨꯗ ꯂꯩꯔꯤꯉꯩꯗ ꯏꯁꯤꯡ ꯊꯛꯀꯦ ꯍꯥꯏꯔꯒ ꯏꯃꯨꯡꯗ ꯆꯪꯒꯦ ꯇꯧꯏ ꯍꯥꯏꯔꯤꯕ ꯋꯥꯐꯝ ꯑꯁꯤ꯫ ꯁꯥꯔ, ꯃꯗꯨꯗꯤ ꯏꯇꯩꯃꯅ ꯂꯥꯟꯅ ꯂꯧꯕꯅꯤꯗ꯫ ꯃꯣꯏꯒꯤ ꯏꯪꯈꯣꯜꯗꯨ ꯐꯥꯎꯗꯣꯛ ꯐꯥꯎꯖꯤꯟꯁꯨ ꯌꯥꯕꯗ ꯁꯨꯝ ꯃꯤ ꯂꯩꯇꯕꯗꯨꯗ ꯑꯉꯥꯡꯗꯨꯗ ꯏꯁꯤꯡ ꯊꯛꯀꯦ꯫ ꯀꯔꯤ? ꯃꯤ ꯂꯩꯇꯕꯗꯨꯗ ꯏꯁꯤꯡ ꯊꯛꯀꯦꯕ? ꯁꯥꯔ, ꯁꯥꯔ꯫ ꯑꯁꯦꯡꯕ ꯍꯥꯏꯌꯨ꯫ ꯃꯤ ꯂꯩꯇꯕꯗ ꯏꯁꯤꯡ ꯊꯛꯀꯦꯗꯤ? ꯁꯥꯔ, ꯃꯤꯁꯨ ꯂꯩꯔꯝꯗꯕꯗꯨꯗ ꯑꯉꯥꯡ ꯃꯊꯟꯇ ꯂꯩꯕꯗ ꯏꯁꯤꯡ ꯊꯛꯀꯦꯅ꯫ ꯃꯤ ꯂꯩꯔꯝꯂꯕꯗꯤ ꯏꯁꯤꯡ ꯊꯛꯑꯣꯏꯗ꯭ꯔꯣ ꯍꯥꯏꯁꯦ? ꯃꯤ ꯂꯩꯔꯝꯂꯗꯤ ꯑꯉꯥꯡ ꯑꯗꯨ ꯅꯠꯇꯕ ꯃꯃꯥ ꯃꯄꯥ ꯂꯩꯔꯝꯃꯗꯤ ꯏꯁꯤꯡ ꯊꯛꯑꯣꯏꯗ꯭ꯔꯣ? ꯁꯥꯔ, ꯑꯗꯨꯒꯤ ꯅꯠꯇꯦ, ꯁꯥꯔ꯫ ꯑꯩ, ꯅꯨꯃꯤꯠ ꯑꯗꯨꯗ ꯊꯣꯛꯈꯤꯕ ꯊꯧꯗꯣꯛ ꯑꯗꯨꯅ ꯅꯈꯣꯏꯅ ꯇꯨꯡꯗ ꯂꯃꯟ ꯈꯨꯝꯅꯅꯕꯒꯤ꯫ ꯁꯥꯔ, ꯑꯗꯨꯒꯨꯝꯕ ꯀꯔꯤꯃꯠꯇ ꯈꯟꯕ ꯂꯩꯇꯦ꯫ ꯑꯩꯈꯣꯏ ꯏꯇꯩꯃ ꯕꯤꯖꯦꯟꯇꯤꯅ ꯃꯥꯏꯗ ꯈꯨꯄꯥꯛꯅ ꯊꯥꯔꯛꯈꯤ꯫ ꯑꯗꯨꯕꯨ ꯏꯇꯩꯃꯅ ꯐꯨꯕꯅꯤ ꯈꯜꯂꯒ ꯑꯩꯈꯣꯏ ꯑꯗꯨꯝ ꯀꯥꯎꯊꯣꯛꯈ꯭ꯔꯦ꯫ ꯂꯩꯀꯥꯏ ꯃꯌꯥꯝ ꯇꯥꯅꯕ ꯀꯧꯅꯤ ꯍꯥꯏꯕꯗꯨ ꯀꯤꯗꯅ ꯑꯗꯨꯝ ꯑꯩꯈꯣꯏ ꯑꯗꯨꯝ ꯆꯦꯜꯂꯛꯈ꯭ꯔꯦ꯫ ꯃꯗꯨꯒꯤ ꯃꯇꯨꯡꯗꯒꯤ ꯉꯁꯤ ꯐꯥꯎꯕ ꯑꯩꯈꯣꯏ ꯏꯪꯈꯣꯜꯗꯨꯗ ꯐꯥꯎꯔꯒ ꯀꯔꯤꯃꯠꯇ ꯆꯠꯄ ꯂꯩꯇꯦ꯫ ꯑꯩ, ꯅꯪꯗꯤ ꯇꯨꯃꯤꯟ ꯂꯩꯁꯤ ꯀꯩꯒꯤꯅꯣ? ꯁꯥꯔ, ꯑꯁꯦꯡꯕꯅꯦ ꯍꯥꯏꯔꯤꯁꯦ, ꯁꯥꯔ꯫ ꯑꯩꯈꯣꯏ ꯑꯃꯨꯛ ꯍꯟꯅ ꯃꯐꯝ ꯑꯗꯨꯗ ꯑꯩꯈꯣꯏ ꯆꯠꯈꯤꯕ ꯂꯩꯇ꯭ꯔꯦ꯫ ꯑꯩ, ꯅꯈꯣꯏ ꯑꯅꯤ ꯃꯨꯟꯅ ꯈꯜꯂꯨ꯫ ꯅꯈꯣꯏ ꯑꯅꯤ ꯃꯨꯟꯅ ꯈꯜꯂꯨ ꯍꯥꯏꯔꯤꯁꯤꯅꯤ꯫ ꯀꯔꯤꯒꯨꯝꯕ ꯄꯨꯡ ꯈꯔꯒꯤ ꯃꯇꯨꯡꯗ ꯅꯈꯣꯏ ꯑꯅꯤꯅ ꯑꯁꯦꯡꯕ ꯍꯥꯏꯗꯕ ꯇꯥꯔꯕ, ꯅꯈꯣꯏ ꯑꯐꯕ ꯑꯣꯏꯔꯣꯏ꯫ ꯁꯥꯔ, ꯑꯩꯈꯣꯏꯅ ꯍꯥꯏꯖꯔꯤꯁꯦ ꯑꯁꯦꯡꯕꯅꯤ, ꯁꯥꯔ꯫ ꯑꯩꯈꯣꯏ ꯊꯧꯗꯣꯛꯇꯨꯗ ꯀꯔꯤꯃꯠꯇ ꯌꯥꯎꯕ ꯂꯩꯇꯦ, ꯁꯥꯔ꯫ ꯑꯩꯈꯣꯏꯅ ꯍꯥꯏꯖꯔꯤꯕꯁꯦ ꯇꯥꯕꯤꯌꯨ, ꯁꯥꯔ꯫ ꯍꯩ, ꯍꯩ, ꯍꯩ! ꯇꯨꯃꯤꯟ ꯂꯩꯌꯨ꯫ ꯃꯨꯟꯅ ꯅꯤꯡꯁꯤꯡꯂꯒ ꯅꯈꯣꯏꯅꯤ ꯍꯥꯏꯔꯛꯀꯗꯕꯅꯤ꯫ ꯑꯗꯨꯒ ꯏꯌꯥꯝꯕ ꯃꯥꯏꯄꯥ, ꯀꯦꯁ ꯑꯁꯤꯒꯤꯗꯃꯛ ꯑꯩꯈꯣꯏꯅ ꯐꯥꯒꯠꯂꯤꯕ ꯃꯤꯁꯤꯡ ꯑꯁꯤ ꯃꯁꯤ ꯄꯨꯟꯅ ꯃꯤꯑꯣꯏ ꯃꯔꯤ ꯁꯨꯔꯤ꯫ ꯑꯁꯦꯡꯕꯁꯤꯡ ꯅꯁꯥ ꯅꯁꯥꯗ ꯂꯩꯕꯁꯤꯡ ꯍꯥꯏꯍꯧꯕꯅ ꯈ꯭ꯋꯥꯏꯗꯒꯤ ꯍꯦꯟꯅ ꯐꯒꯅꯤ꯫ ꯏꯌꯥꯝꯕꯅ ꯑꯗꯣꯝꯒꯤ ꯅꯨꯄꯤꯅꯤ ꯁꯣꯛꯂꯤꯕꯁꯤ ꯑꯗꯣꯝ ꯀꯔꯤꯁꯨ ꯇꯧꯔꯣꯏ ꯍꯥꯏꯅ ꯈꯟꯕ ꯂꯩꯔꯒꯗꯤ ꯃꯗꯣ ꯈ꯭ꯋꯥꯏꯗꯒꯤ ꯑꯔꯥꯟꯕ ꯋꯥꯈꯜ ꯑꯣꯏꯒꯅꯤ꯫ ꯑꯩ ꯍꯥꯏꯖꯈꯤꯕꯗꯨꯅꯤ, ꯑꯩꯅ ꯀꯔꯤꯃꯠꯇ ꯆꯠꯊꯕ ꯂꯩꯇꯦ ꯍꯥꯏꯗꯅ꯫ ꯑꯩꯅ ꯍꯥꯏꯖꯔꯤꯕꯁꯤ ꯅꯈꯣꯏꯅ ꯑꯃꯨꯛꯇꯗꯤ ꯂꯧꯕꯤꯌꯨ꯫ ꯁꯣꯛꯂꯤꯕꯗꯨ ꯑꯩꯒꯤ ꯅꯨꯄꯤꯅꯤ꯫ ꯑꯩꯅ ꯀꯔꯤꯒꯤ ꯑꯩꯒꯤ ꯅꯨꯄꯤꯕꯨ ꯑꯩꯅ ꯐꯨꯒꯗꯒꯦ? ꯌꯥꯔꯦ, ꯌꯥꯔꯦ, ꯏꯌꯥꯝꯕ꯫ ꯑꯁꯦꯡꯕꯁꯤꯡ ꯑꯗꯨ ꯃꯨꯟꯅ ꯈꯜꯂꯒ ꯍꯥꯏꯅꯅꯕ ꯁꯦꯝ ꯁꯥꯎ꯫ ꯀꯔꯤꯒꯨꯝꯕ ꯑꯗꯣꯝꯒꯤ ꯂꯣꯏꯅꯕꯤꯅ ꯋꯥꯈꯜ ꯇꯥꯔꯛꯂꯕꯗꯤ, ꯃꯍꯥꯛꯀꯤ ꯁ꯭ꯇꯦꯠꯃꯦꯟꯗ ꯆꯦꯟꯅꯔꯤꯕ ꯃꯤꯁꯤꯡ ꯑꯗꯨꯒꯤ ꯃꯃꯤꯡ ꯐꯠ ꯍꯥꯏꯔꯛꯄꯗ, ꯁꯤꯗ ꯂꯩꯔꯤꯕ ꯃꯤꯑꯣꯏ ꯃꯔꯤꯁꯤ ꯃꯅꯨꯡꯗ ꯁꯣꯏꯗꯅ ꯑꯣꯏꯒꯗꯧꯔꯤꯕꯅꯤ꯫ ꯃꯇꯝ ꯑꯗꯨꯗ ꯑꯩꯈꯣꯏꯅ ꯀꯔꯤ ꯇꯧꯕ ꯉꯝꯒꯦꯗꯨ ꯌꯦꯡꯉꯨ꯫ ꯑꯗꯨꯒ ꯏꯌꯥꯝꯕꯅ ꯅꯨꯃꯤꯠ ꯑꯗꯨꯗ ꯌꯨ ꯉꯥꯎꯔꯒ ꯆꯤꯡꯈꯣꯡꯂꯣꯝꯗ ꯆꯠꯂꯤꯕ, ꯂꯨꯄꯥ ꯀꯌꯥꯃꯨꯛ ꯌꯥꯝꯅ ꯌꯨ ꯊꯛꯂꯨꯕꯒꯦ? ꯅꯠꯇ꯭ꯔꯒꯅ ꯑꯗꯣꯝꯅ ꯅꯨꯃꯤꯠ ꯑꯗꯨꯗ ꯀꯅꯥꯗꯒꯤ ꯁꯦꯜ ꯂꯧꯔꯒ ꯌꯨ ꯊꯛꯀꯦ? ꯑꯃꯨꯛꯇ ꯍꯥꯏꯕꯤꯌꯨꯅꯦ, ꯀꯅꯥꯗꯒꯤ ꯁꯦꯜ ꯂꯧꯔꯒ ꯌꯨ ꯊꯛꯀꯦꯕ? ꯑꯌꯨꯛꯀꯤꯗꯤ ꯏꯇꯩꯃꯗꯒꯤ ꯂꯧꯔꯦ ꯍꯥꯏꯔꯦ, ꯅꯨꯃꯤꯗꯥꯡꯒꯤꯗꯤ ꯀꯅꯥꯗꯒꯤ ꯁꯦꯜ ꯂꯧꯒꯦꯕ? ꯑꯗꯨꯕꯨꯗꯤ ꯁꯦꯜꯗꯨ ꯃꯤꯅ ꯄꯤꯔꯝꯕꯅꯤ꯫ ꯃꯤꯅ ꯄꯤꯔꯝꯕ? ꯃꯤꯉꯣꯟꯗꯒꯤ ꯍꯦꯛꯇ ꯈꯨꯠ ꯅꯤ ꯅꯤꯗꯅ "ꯁꯦꯟ ꯄꯤꯌꯨ, ꯁꯦꯟ ꯄꯤꯌꯨ" ꯍꯥꯏꯕ꯭ꯔꯥ? ꯅꯠꯇꯦ, ꯏꯌꯥꯝꯕꯒꯤ ꯌꯨ ꯊꯛꯅꯕ ꯄꯩꯁꯥꯁꯤ ꯃꯤꯉꯣꯟꯗꯒꯤ ꯅꯤꯔꯒꯁꯨ ꯑꯗꯨꯝ ꯊꯛꯄ꯭ꯔꯣ? ꯀꯔꯤꯒꯨꯝꯕ ꯃꯇꯝꯗ ꯍꯣꯇꯦꯜꯒꯨꯝꯕꯗ ꯆꯪꯕꯗ ꯄꯩꯁꯥ ꯄꯥꯏꯕ ꯅꯍꯥ ꯀꯔꯤꯒꯨꯝꯕ ꯂꯩꯔꯗꯤ, ꯂꯨꯄꯥ 10 ꯈꯛꯇꯒꯤ, 20 ꯈꯛꯇꯒꯤ ꯄꯦꯛ ꯑꯃꯈꯛꯇ ꯂꯩꯕꯤꯔꯝꯃꯨ ꯍꯥꯏꯗꯅ ꯃꯤꯉꯣꯟꯗ ꯍꯦꯛ ꯍꯦꯛ ꯅꯤꯕꯁꯨ ꯌꯥꯎꯏ꯫ ꯑꯗꯨꯕꯨ ꯅꯨꯃꯤꯠ ꯑꯗꯨꯗꯤ ꯑꯩꯅ ꯊꯑꯣꯏꯅ ꯅꯤꯔꯒ ꯑꯩꯅ ꯊꯛꯄ ꯅꯠꯇꯦ꯫ ꯅꯨꯃꯤꯠ ꯑꯗꯨꯗꯗꯤ ꯀꯅꯥꯅ ꯄꯤꯕ? ꯅꯨꯃꯤꯠ ꯑꯗꯨꯗꯗꯤ ꯄꯨꯂꯤꯁꯁꯨ ꯑꯣꯏꯕ ꯅꯨꯄꯥ ꯑꯃꯈꯛꯅ ꯊꯛꯑꯣꯅ ꯄꯤꯔꯝꯕꯅꯤ꯫" ꯀꯔꯤ? ꯄꯨꯂꯤꯁꯅ ꯌꯨ ꯊꯛꯑꯣ ꯍꯥꯏꯗꯅ ꯁꯦꯜ ꯄꯤꯔꯝꯃꯦ ꯍꯥꯏꯕ? ꯑꯣꯏꯗ ꯄꯥꯗꯕ ꯅꯝꯊꯥꯛ ꯇꯧꯗꯅ ꯉꯥꯡꯂꯤꯕꯅꯤꯅꯦ꯫ ꯃꯐꯝ ꯑꯁꯤꯗ ꯂꯩꯔꯤꯕꯁꯤꯡ ꯄꯨꯡ 1ꯒꯤ ꯃꯅꯨꯡꯗ ꯑꯁꯦꯡꯕꯁꯤꯡꯗꯣ ꯂꯣꯏꯅꯃꯛ ꯍꯥꯏꯕꯤꯒꯗꯕꯅꯤ꯫ ꯃꯗꯨ ꯅꯠꯇ꯭ꯔꯕꯗꯤ ꯃꯗꯨꯒꯤ ꯃꯈꯥ ꯇꯥꯔꯛꯄꯗ ꯑꯐꯕ ꯑꯣꯏꯔꯣꯏ꯫ ꯑꯃꯠꯇ ꯑꯐꯕ ꯑꯣꯏꯔꯣꯏ ꯍꯥꯏꯁꯤꯅꯤ꯫ ꯒꯥꯡꯃꯩ, ꯂꯥꯎ꯫ ꯁꯟꯇꯣꯁ, ꯂꯥꯎ꯫ ꯂꯥꯎ, ꯈꯣꯒꯦꯟ, ꯐꯥꯔꯨꯛ꯫ ꯐꯅꯤ, ꯁꯥꯔ꯫ ꯍꯜꯂꯣ꯫ ꯀꯩꯗꯧꯔꯦ, ꯑꯃꯨꯁꯅꯥ? ꯀꯩꯗꯧꯔꯦ? ꯍꯧꯖꯤꯛ ꯍꯧꯖꯤꯛ ꯁꯣꯛꯇꯨꯅ ꯂꯩꯕ ꯕꯤꯖꯦꯟꯇꯤꯗꯣ, ꯃꯍꯥꯛ ꯋꯥꯈꯜ ꯇꯥꯔꯦ꯫ ꯃꯍꯥꯛ ꯍꯧꯖꯤꯛ ꯄꯨꯂꯤꯁꯅ ꯁ꯭ꯇꯦꯠꯃꯦꯟ ꯂꯧꯒꯗꯧꯔꯦ꯫ ꯌꯥꯝꯅ ꯅꯨꯡꯉꯥꯏꯔꯦ꯫ ꯇꯥꯏꯕꯪ ꯁꯦꯝꯕ ꯃꯄꯨꯅꯅꯦ ꯑꯋꯥꯕ ꯎꯕꯤꯔꯦ꯫ ꯃꯥ ꯋꯥꯈꯜ ꯇꯥꯔꯦ꯫ ꯑꯗꯨꯗꯤ ꯌꯥꯝꯅ ꯐꯩꯅ꯫ ꯄꯨꯂꯤꯁꯀꯤ ꯇꯤꯝꯗꯤ ꯂꯥꯛꯈ꯭ꯔꯕꯣ? ꯍꯧꯖꯤꯛꯇꯤ ꯂꯥꯛꯇ꯭ꯔꯤ꯫ ꯑꯩꯅ ꯄꯥꯎꯗꯤ ꯄꯤꯈ꯭ꯔꯦ꯫ ꯃꯈꯣꯏ ꯁꯣꯏꯗꯅ ꯂꯥꯛꯑꯅꯤ꯫ ꯑꯗꯨꯒ ꯁꯣꯏꯗꯅ ꯁ꯭ꯇꯦꯠꯃꯦꯟ ꯂꯧꯔꯅꯤ꯫ ꯑꯣ, ꯑꯩꯁꯨ ꯌꯧꯁꯤꯜꯂꯛꯀꯦ꯫ ꯌꯥꯝꯅ ꯐꯔꯦꯅꯦ ꯑꯗꯨꯗꯤ꯫ ꯃꯥꯅ ꯋꯥꯈꯜ ꯇꯥꯔꯦ ꯍꯥꯏꯕꯗꯨꯗꯤ ꯌꯥꯝꯅ ꯅꯨꯡꯉꯥꯏꯕ ꯄꯥꯎꯅꯤ꯫ ꯑꯩꯁꯨ ꯉꯁꯤꯗꯤ ꯂꯥꯛꯀꯦ ꯇꯧꯕꯅꯤ꯫ ꯑꯩ ꯈꯤꯇꯪ ꯉꯟꯅ ꯂꯥꯛꯁꯤꯜꯂꯒꯦ꯫ ꯂꯩꯔꯝꯃꯨꯀꯣ꯫ ꯍꯣꯏ, ꯐꯔꯦ, ꯐꯔꯦ꯫ ꯑꯩ ꯍꯣꯁꯄꯤꯇꯥꯜꯗ ꯂꯩꯔꯤ꯫ ꯑꯣ, ꯐꯔꯦ, ꯐꯔꯦ꯫ ꯑꯩꯁꯨ ꯍꯣꯁꯄꯤꯇꯥꯜꯗ ꯂꯥꯛꯑꯒꯦ꯫ ꯍꯣꯏ, ꯍꯣꯏ꯫ ꯈꯤꯇꯪ ꯌꯥꯡꯅ ꯂꯥꯛꯁꯟꯕꯤꯔꯣ꯫ ꯐꯔꯦ, ꯐꯔꯦ, ꯐꯔꯦ꯫ ꯇꯥꯔꯤꯕ ꯄꯥꯎ ꯑꯁꯤꯕꯨ ꯑꯆꯨꯝꯕ ꯄꯥꯎꯔꯅꯦ? ꯑꯗꯨꯕꯨ ꯃꯁꯤꯕꯨ ꯑꯣꯏꯊꯣꯛꯄ ꯌꯥꯕ꯭ꯔꯥ? ꯅꯠꯇ꯭ꯔꯒ ꯑꯩꯕꯨ ꯃꯪ ꯑꯣꯏꯒꯗꯧꯔꯤꯕ꯭ꯔꯥ, ꯇꯥꯏꯕꯪ ꯑꯣꯏꯒꯗꯧꯔꯤꯕ꯭ꯔꯥ? ꯑꯃꯔꯣꯝꯗ ꯕꯤꯖꯦꯟꯇꯤ ꯑꯐꯕ ꯑꯣꯏꯔꯕꯗꯤ ꯌꯥꯝꯅ ꯅꯨꯡꯉꯥꯏꯒꯅꯤ꯫ ꯃꯍꯥꯛꯀꯤ ꯄꯨꯟꯁꯤꯅ ꯐꯠꯇꯕ ꯑꯣꯏꯔꯕꯗꯤ ꯄꯤꯛꯂꯤꯕ ꯃꯆꯥꯁꯤꯅ ꯀꯝꯗꯧꯕ? ꯑꯗꯨꯒ ꯃꯍꯥꯛꯀꯤ ꯃꯄꯨꯔꯣꯏꯕꯅ ꯌꯨ ꯉꯥꯎꯗꯨꯅ ꯁꯨꯝ ꯂꯩꯔꯕꯗꯤ ꯃꯍꯥꯛꯀꯤ ꯃꯆꯥ ꯑꯁꯤꯗꯤ ꯀꯅꯥꯅ ꯁꯦꯝꯒꯅꯤ? ꯀꯔꯤꯅꯣ ꯍꯧꯖꯤꯛ ꯇꯧꯒꯗꯧꯔꯤꯕꯁꯤꯕꯨ? ꯄꯨꯂꯤꯁꯇꯤ ꯁꯣꯏꯗꯅ ꯂꯥꯛꯑꯅꯤ꯫ ꯑꯣ, ꯂꯥꯛꯄꯨ ꯂꯥꯛꯑꯦꯅꯦ꯫ ꯒꯥꯡꯃꯩ, ꯈꯥꯝꯃꯨ꯫ ꯐꯒꯅꯤ, ꯁꯥꯔ꯫ ꯂꯥꯛꯑꯣ, ꯑꯉꯥꯡꯁꯥ꯫ ꯀꯔꯤꯅꯣ, ꯁꯥꯔ? ꯇꯥꯔꯤꯕ ꯄꯥꯎꯁꯤꯕꯨ ꯑꯁꯦꯡꯕ ꯑꯣꯏꯒꯗꯧꯔꯤꯕ꯭ꯔꯥ, ꯑꯔꯥꯟꯕ ꯑꯣꯏꯒꯗꯧꯔꯤꯕ꯭ꯔꯥ, ꯁꯥꯔ? ꯒꯥꯡꯃꯩ, ꯄꯨꯝꯅꯃꯛ ꯋꯥꯍꯪ ꯄꯥꯎꯍꯪꯂꯒ ꯈꯪꯒꯗꯕꯅꯤ꯫ ꯑꯃꯔꯣꯝꯗ, ꯕꯤꯖꯦꯟꯇꯤꯅ ꯃꯍꯥꯛꯀꯤ ꯁ꯭ꯇꯦꯠꯃꯦꯟꯗ ꯀꯔꯤ ꯀꯔꯤ ꯍꯥꯏꯔꯛꯏ ꯍꯥꯏꯕꯗꯨꯅꯤ ꯑꯩꯈꯣꯏꯅ ꯉꯥꯏꯔꯤꯕꯁꯤ꯫ ꯑꯗꯨꯕꯨ ꯕꯤꯖꯦꯟꯇꯤꯗꯤ ꯋꯥꯈꯜ ꯇꯥꯗ꯭ꯔꯤ꯫ ꯀꯔꯤꯅꯣ, ꯁꯥꯔ? ꯃꯥꯒꯤ ꯋꯥꯈꯜ ꯇꯥꯕꯁꯤꯁꯨ ꯃꯇꯝ ꯀꯨꯏꯅ ꯆꯪꯉꯦ, ꯁꯥꯔ꯫ ꯀꯔꯤꯅꯣ, ꯃꯀꯣꯛꯇꯣ ꯑꯗꯨꯝ ꯁꯣꯛꯇꯨꯅ ꯑꯗꯨꯝ ꯂꯩꯕ ꯖꯥꯠꯂꯥ? ꯀꯔꯤꯒꯨꯝꯕ ꯃꯥꯅ ꯋꯥꯈꯜꯁꯦ ꯁꯨꯝ ꯇꯥꯈꯤꯗ꯭ꯔꯗꯤ ꯁꯥꯔ, ꯑꯁ, ꯑꯁꯦꯡꯕ ꯑꯆꯨꯝꯕꯁꯦ ꯁꯨꯝ ꯈꯪꯕ ꯉꯥꯏꯕ ꯍꯣꯠꯅꯕꯗꯗꯤ ꯁꯥꯔ, ꯀꯦꯁꯇꯤ ꯅꯣꯡꯃ ꯅꯣꯡꯃꯒꯤ ꯁꯨꯝ ꯁꯥꯡꯗꯣꯛꯈꯤ, ꯁꯨꯝ ꯁꯥꯡꯗꯣꯛꯈꯤ꯫ ꯑꯅꯥꯕꯅ ꯍꯣꯁꯄꯤꯇꯥꯜꯗ ꯁꯨꯝ ꯂꯩꯁꯜꯂꯛ, ꯁꯨꯝ ꯂꯩꯁꯜꯂꯛ꯫ ꯕꯤꯜꯅꯗꯤ ꯀꯔꯤꯅꯣ, ꯑꯁ, ꯀꯥ ꯑꯃ ꯄꯤꯛ ꯊꯜꯂꯝꯃꯅꯤ ꯄꯩꯁꯥꯒꯤ ꯄꯩꯁꯥ ꯉꯥꯛꯇ꯫ ꯑꯁ, ꯀꯗꯥꯏꯗꯒꯤ ꯄꯤꯒꯗꯧꯔꯤꯕ ꯇꯧꯒꯗꯧꯔꯤꯕ ꯃꯌꯥꯝꯁꯦ? ꯒꯥꯡꯃꯩ, ꯉꯥꯏꯈꯣ꯫ ꯏꯇꯩꯃ, ꯑꯅꯥꯕꯒꯤ ꯐꯤꯕꯝ ꯍꯧꯖꯤꯛ ꯐꯥꯎꯕꯗꯤ ꯀꯔꯤꯃꯠꯇ ꯋꯥꯈꯜ ꯇꯥꯕꯗꯤ ꯂꯩꯇ꯭ꯔꯤ꯫ ꯑꯗꯨꯅꯤꯅꯦ ꯏꯇꯩꯃ, ꯋꯥꯈꯜ ꯇꯥꯔꯕꯗꯤ ꯑꯃꯠꯇ ꯋꯥꯅꯔꯔꯣꯏꯗꯕꯅꯤ꯫ ꯑꯁꯦꯡꯕꯁꯤꯡꯁꯤ ꯈꯪꯅꯅꯕ ꯍꯣꯠꯅꯕꯗ ꯌꯥꯝꯅ ꯀꯣꯏꯊꯣꯛꯈ꯭ꯔꯦ꯫ ꯑꯗꯨꯕꯨ ꯂꯣꯠꯄꯗꯤ ꯌꯥꯔꯣꯏ꯫ ꯏꯇꯩꯃꯅ ꯋꯥꯐꯝ ꯑꯁꯤꯗ ꯊꯥꯖꯕꯤꯔꯝꯕ ꯌꯥꯏ, ꯊꯥꯖꯕꯤꯔꯝꯗꯕ ꯌꯥꯏ꯫ ꯑꯗꯨꯕꯨ ꯑꯩꯈꯣꯏꯁꯨ ꯊꯥꯖꯕꯗꯤ ꯉꯝꯗ꯭ꯔꯤ꯫ ꯃꯔꯝꯗꯤ ꯇꯥꯔꯤꯕ ꯄꯥꯎꯁꯤ ꯑꯁꯦꯡꯕ꯭ꯔꯥ ꯑꯔꯥꯟꯕ꯭ꯔꯥ ꯍꯥꯏꯕꯗꯨ ꯈꯪꯕ ꯉꯝꯗ꯭ꯔꯤ꯫ ꯑꯗꯨꯕꯨ ꯊꯕꯛꯅ ꯄꯨꯝꯅꯃꯛꯁꯤꯡ ꯑꯗꯨ ꯂꯣꯏꯅꯃꯛ ꯎꯠꯄ ꯇꯥꯕ꯫ ꯏꯇꯩꯃ, ꯉꯥꯏꯍꯥꯛꯇꯪ ꯉꯥꯏꯃꯤꯟꯅꯔꯁꯤꯅꯤꯀꯣ ꯑꯗꯨꯗꯤ꯫ ꯉꯥꯏꯍꯥꯛꯇꯪ ꯉꯥꯏꯃꯤꯟꯅꯔꯁꯤ, ꯏꯕꯨꯡꯉꯣ꯫ ꯂꯥꯛꯑꯦ꯫ ꯒꯥꯔꯤ ꯊꯧꯔꯒ ꯂꯥꯛꯑꯦ꯫ ꯐꯔꯦ꯫ ꯑꯁ, ꯏꯇꯩꯃꯒꯤ ꯅꯨꯄꯥꯁꯤꯁꯨ ꯄꯨꯂꯤꯁꯅꯤꯅꯦ ꯇꯧꯔꯤꯁꯦ꯫ ꯑꯣ꯫ ꯑꯣ, ꯃꯌꯥꯝ ꯂꯣꯏꯅ ꯂꯩꯕꯤꯔꯝꯃꯦ꯫ ꯃꯥꯒꯤ ꯁ꯭ꯇꯦꯠꯃꯦꯟꯕꯨ ꯂꯧꯕꯤꯔꯕ꯭ꯔꯥ? ꯍꯧꯖꯤꯛ ꯐꯥꯎꯕꯒꯤꯗꯤ ꯁ꯭ꯇꯦꯠꯃꯦꯟ ꯀꯔꯤꯃꯠꯇ ꯂꯧꯖꯗ꯭ꯔꯤ꯫ ꯑꯃꯨꯁꯅꯥ, ꯀꯝꯗꯧꯔꯒꯦ? ꯃꯥꯕꯨ ꯋꯥꯈꯜ ꯇꯥꯔꯦ ꯍꯥꯏꯕꯗꯨꯕꯨ? ꯍꯣꯏ, ꯋꯥꯈꯜ ꯇꯥꯔꯦ꯫ ꯉꯁꯥꯏꯗꯒꯤ ꯉꯥꯏꯔꯝꯕꯅꯤ, ꯑꯁꯦꯡꯕ ꯈꯔ ꯈꯪꯅꯅꯕꯒꯤꯗꯃꯛ꯫ ꯑꯣ, ꯏꯆꯤꯟ ꯏꯅꯥꯎꯁꯤꯡ, ꯑꯩ ꯄꯨꯂꯤꯁ ꯗꯤꯄꯥꯔꯠꯃꯦꯟꯗ ꯂꯩꯖꯕꯅꯤ꯫ ꯑꯩꯒꯤ ꯃꯤꯡ ꯅꯣꯕꯤꯟ ꯀꯧꯖꯩ꯫ ꯁꯤꯅ ꯑꯩꯒꯤ ꯂꯣꯏꯅꯕꯤ ꯑꯃꯨꯁꯅꯥ꯫ ꯄꯨꯝꯅꯃꯛ ꯂꯣꯏꯅ ꯈꯪꯖꯔꯦ, ꯁꯥꯔ꯫ ꯁꯥꯔ, ꯁ꯭ꯇꯦꯠꯃꯦꯟ ꯂꯧꯕꯁꯤ ꯁꯥꯔꯁꯨ ꯌꯥꯎꯅ ꯃꯅꯨꯡꯗ ꯆꯪꯕꯤꯒꯗ꯭ꯔꯥ? ꯑꯩ ꯏꯁꯥꯃꯛ ꯌꯥꯎꯔꯒ ꯆꯪꯖꯅꯤꯡꯕꯅꯤ꯫ ꯑꯩ ꯉꯔꯥꯡ ꯅꯍꯥꯟꯗꯒꯤ ꯁ꯭ꯇꯦꯠꯃꯦꯟ ꯂꯧꯔꯕ꯭ꯔꯥ, ꯂꯧꯔꯕ꯭ꯔꯥꯅ ꯑꯩ ꯑꯗꯨꯝ ꯍꯪꯖꯔꯤ꯫ ꯃꯥ ꯋꯥꯈꯜ ꯇꯥꯔꯕ꯭ꯔꯥ, ꯋꯥꯈꯜ ꯇꯥꯔꯕ꯭ꯔꯥ ꯁꯤꯅꯤ ꯑꯩꯅ ꯍꯪꯖꯔꯤꯁꯤ ꯅꯍꯥꯟꯗꯒꯤ꯫ ꯑꯗꯣ ꯉꯁꯤ ꯋꯥꯈꯜ ꯇꯥꯔꯦ ꯍꯥꯏꯕꯁꯤꯗꯤ ꯌꯥꯝ ꯅꯨꯡꯉꯥꯏꯔꯦ꯫ ꯑꯗꯨꯗꯤ ꯆꯪꯉꯒ ꯑꯩꯈꯣꯏ ꯃꯥꯏ ꯁ꯭ꯇꯦꯠꯃꯦꯟꯗꯣ ꯍꯥꯏꯐꯦꯠ ꯂꯧꯔꯁꯤꯅꯦ ꯑꯗꯨꯗꯤ꯫ ꯍꯣꯏ, ꯁ꯭ꯇꯦꯠꯃꯦꯟ ꯁꯣꯏꯗꯅ ꯂꯧꯔꯁꯤ꯫ ꯑꯗꯨꯕꯨ ꯁ꯭ꯇꯦꯠꯃꯦꯟ ꯂꯧꯗ꯭ꯔꯤꯉꯩꯗ ꯁꯥꯔ, ꯋꯥꯐꯝ ꯑꯃꯇꯪ꯫ ꯀꯔꯤ? ꯁꯥꯔ, ꯅꯍꯥꯟ ꯊꯧꯗꯣꯛ ꯊꯣꯛꯄ ꯅꯨꯃꯤꯠꯁꯤ ꯁꯥꯔ ꯌꯨꯝꯗ ꯂꯥꯛꯄꯤꯕ꯭ꯔꯥ, ꯑꯗꯨꯒ ꯀꯗꯥꯏꯗ ꯂꯩꯕꯤꯒꯦ? ꯀꯔꯤꯅꯣ ꯅꯣꯏꯅ ꯑꯩꯉꯣꯟꯗ ꯍꯥꯏꯗꯨꯕꯣ? ꯍꯥ? ꯃꯗꯨꯗꯤ ꯅꯈꯣꯏꯅ ꯑꯩꯉꯣꯟꯗ ꯍꯪꯐꯝ ꯊꯣꯛꯇꯦꯅ꯫ ꯑꯩꯗꯤ ꯑꯩꯒꯤ ꯄꯨꯂꯤꯁ ꯁ꯭ꯇꯦꯁꯟꯗ ꯑꯩ ꯊꯕꯛ ꯇꯧꯗꯨꯅ ꯂꯩ꯫ ꯅꯠꯇꯦ, ꯅꯣꯏꯅ ꯑꯩꯉꯣꯟꯗ ꯑꯣꯟꯁꯤꯜ ꯍꯪꯉꯤꯁꯤ ꯀꯔꯤꯒꯤꯅꯣ? ꯍꯩ, ꯅꯈꯣꯏ ꯄꯨꯂꯤꯁ ꯃꯆꯥ ꯃꯆꯥ ꯑꯣꯏꯔꯒꯅꯦ, ꯑꯗꯨꯒꯨꯝꯕ ꯁꯦꯅꯤꯌꯔ ꯑꯃꯗ ꯋꯥ ꯉꯥꯡꯕꯗ ꯊꯛꯁꯤ ꯈꯥꯁꯤ ꯅꯥꯏꯗꯕ ꯇꯧꯅꯨ꯫ ꯑꯩ ꯀꯅꯥꯅꯣ ꯈꯪꯕ꯭ꯔꯣ? ꯑꯩ ꯀꯅꯥꯅꯣ ꯈꯪꯕ꯭ꯔꯣ? ꯈꯪꯖꯩ꯫ ꯑꯗꯣꯝ SI ꯅꯣꯕꯤꯟ꯫ ꯑꯗꯨꯕꯨ ꯑꯗꯣꯝꯅ ꯑꯩꯉꯣꯟꯗꯒꯤ ꯆꯍꯤ ꯍꯜꯂꯕꯁꯨ, ꯔꯦꯡꯛꯇꯗꯤ ꯑꯩꯅ ꯑꯗꯣꯝꯗꯒꯤ ꯍꯦꯜꯂꯤ꯫ ꯑꯗꯨꯃꯛꯄꯨ ꯑꯩꯅ ꯑꯗꯣꯝꯕꯨ ꯔꯦꯁꯄꯦꯛ ꯇꯧꯖꯔꯤ, ꯏꯊꯛ ꯊꯣꯡꯕ ꯑꯃ ꯑꯣꯏꯅ꯫ ꯑꯃꯨꯛꯀꯁꯨ ꯑꯩꯅ ꯋꯥꯍꯪꯁꯤ ꯍꯪꯖꯔꯤ ꯃꯗꯨꯗꯤ, ꯊꯧꯗꯣꯛ ꯊꯣꯛꯄ ꯅꯨꯃꯤꯠ ꯑꯁꯤꯗ ꯑꯗꯣꯝ ꯑꯣꯐꯤꯁꯇ ꯂꯩꯕꯤꯕ꯭ꯔꯥ ꯅꯠꯇ꯭ꯔꯒ ꯌꯨꯝꯗ ꯂꯥꯛꯄꯤꯕ꯭ꯔꯥ? ꯃꯗꯨ ꯅꯪꯒꯤ ꯅꯊꯧ ꯅꯠꯇꯦ ꯀꯣ, ꯃꯗꯨ ꯅꯪꯒꯤ ꯅꯊꯧ ꯅꯠꯇꯦ꯫ ꯑꯩꯒꯤ ꯗ꯭ꯌꯨꯇꯤ ꯅꯪꯅ ꯍꯪꯕ ꯌꯥꯕ ꯅꯠꯇꯦ꯫ ꯅꯪꯅ ꯀꯔꯤꯁꯨ ꯅꯠꯇꯕ ꯏꯟꯁꯄꯦꯛꯇꯔ ꯃꯆꯥ ꯑꯃ ꯑꯣꯏꯖꯔꯒ ꯅꯪꯅ ꯃꯨꯛꯈꯠꯇꯅ ꯑꯩꯉꯣꯟꯗ ꯇꯧꯔꯤꯕꯅꯤꯅꯦ꯫ ꯃꯣꯏ ꯄꯥꯕꯨꯡ, ꯀꯣꯛ ꯍꯥꯏꯕꯤꯈ꯭ꯔꯣꯕ꯫ ꯅꯍꯥꯟ ꯊꯧꯗꯣꯛ ꯊꯣꯛꯄ ꯅꯨꯃꯤꯠ ꯑꯗꯨꯗꯗꯤ ꯌꯨꯝꯗꯗꯤ ꯂꯥꯛꯇꯦ꯫ ꯑꯗꯨꯕꯨ ꯀꯗꯥꯏꯗ ꯂꯩꯕꯤꯕꯒꯦ? ꯀꯣꯛ ꯍꯥꯏꯕꯤꯈ꯭ꯔꯒ ꯂꯣꯏꯔꯦ꯫ ꯑꯉꯥꯡꯁꯤꯅ ꯍꯪꯖꯔꯤꯕꯁꯤ ꯀꯣꯛ ꯄꯥꯎꯈꯨꯝ ꯄꯤꯈ꯭ꯔꯕꯗꯤ ꯃꯌꯥ ꯀꯣꯛ ꯀꯨꯝꯃꯒ ꯂꯣꯏꯔꯦ꯫ ꯀꯣꯛ ꯍꯥꯏꯕꯤꯈ꯭ꯔꯣ, ꯀꯩꯗꯧꯕꯒꯦ? ꯇꯨꯃꯤꯟ ꯂꯩꯌꯨ! ꯅꯪꯅ ꯈꯪꯗꯅ ꯋꯥ ꯍꯦꯛꯇ ꯌꯧꯁꯟ ꯌꯥꯕ꯭ꯔꯣ? ꯍꯥ? ꯅꯪꯅ ꯈꯪꯗꯅ ꯍꯦꯛꯇ ꯋꯥ ꯍꯥꯏ ꯌꯥꯕ꯭ꯔꯣ? ꯑꯗꯨꯕꯨ ꯍꯥꯏꯕ ꯃꯣꯏ ꯄꯥꯕꯨꯡ, ꯂꯩꯐꯝꯗꯨ ꯀꯣꯛ ꯍꯥꯏꯈ꯭ꯔꯒ ꯂꯣꯏꯔꯦ꯫ ꯀꯔꯤꯒꯤꯗꯃꯛꯇ ꯑꯗꯨꯒꯤꯗꯃꯛ ꯋꯥꯕꯤꯔꯤꯕꯅꯣ? ꯃꯗꯨ ꯄꯨꯝꯅꯃꯛꯇꯨ ꯑꯩ ꯍꯥꯏꯖꯒꯦ, ꯏꯇꯩꯃ꯫ ꯅꯨꯃꯤꯠ ꯑꯁꯤ ꯄꯨꯂꯤꯁ ꯁ꯭ꯇꯦꯁꯟ ꯑꯗꯨꯗ ꯂꯩꯇꯦ꯫ ꯑꯩ ꯃꯐꯝ ꯑꯗꯨꯗ ꯂꯩꯕ ꯏꯟꯆꯥꯔꯖꯀ ꯋꯥꯔꯤ ꯁꯥꯟꯅꯔꯦ꯫ ꯌꯦꯡꯕꯤꯌꯨ, ꯆꯦ ꯑꯁꯤ ꯅꯨꯃꯤꯠ ꯑꯗꯨꯗ ꯂꯤꯞ ꯂꯧꯈꯤꯕ ꯃꯤꯁꯤꯡꯒꯤ꯫ ꯑꯗꯨꯕꯨ ꯅꯨꯃꯤꯠ ꯑꯁꯤꯗ ꯃꯀꯣꯛꯇ ꯌꯥꯎꯔꯤ, ꯃꯗꯨꯗꯤ SI ꯅꯣꯕꯤꯟ꯫ ꯅꯨꯃꯤꯠ ꯑꯁꯤ ꯂꯤꯞ ꯂꯧꯏ꯫ ꯄꯨꯂꯤꯁ ꯁ꯭ꯇꯦꯁꯟꯗ ꯃꯍꯥꯛ ꯂꯩꯇꯦ꯫ ꯀꯔꯤ? ꯅꯈꯣꯏꯅ ꯀꯔꯤ ꯈꯪꯉꯤꯕ? ꯅꯨꯃꯤꯠ ꯑꯗꯨꯗ ꯑꯩ ꯄꯨꯂꯤꯁ ꯁ꯭ꯇꯦꯁꯟꯗ ꯂꯥꯛꯂꯒ ꯑꯩ ꯑꯍꯤꯡ ꯂꯦꯛꯂꯤꯕꯅꯤꯅꯦ꯫ ꯑꯩ ꯅꯨꯃꯤꯠ ꯑꯗꯨꯗ ꯑꯍꯤꯡ ꯂꯦꯛꯂꯤꯕ꯫ ꯑꯩꯒ ꯑꯍꯤꯡ ꯂꯦꯛꯃꯤꯟꯅꯕ ꯑꯉꯥꯡꯁꯤꯡꯗꯨ ꯅꯈꯣꯏ ꯁ꯭ꯇꯦꯠꯃꯦꯟ ꯂꯧꯒꯦꯔꯣ? ꯍꯥ? ꯅꯣꯏ ꯑꯗꯨ ꯁ꯭ꯇꯦꯠꯃꯦꯟ ꯂꯧꯒꯦꯔꯣ? ꯁꯥꯔ, ꯑꯩ ꯑꯗꯣꯝꯕꯨ ꯏꯀꯥꯏ ꯈꯨꯝꯅꯖꯩ꯫ ꯄꯨꯂꯤꯁ ꯗꯤꯄꯥꯔꯠꯃꯦꯟꯕꯨ ꯉꯥꯛꯊꯣꯛꯅꯕ ꯍꯣꯠꯅꯕꯤꯒꯅꯨ꯫ ꯑꯗꯣꯝꯒ ꯂꯦꯛꯃꯤꯟꯅꯕ ꯂꯩꯃꯤꯟꯅꯕ ꯄꯨꯝꯅꯃꯛ ꯑꯩ ꯂꯣꯏꯅꯃꯛ ꯐꯣꯟꯗ ꯍꯪꯖꯔꯕꯅꯤ꯫ ꯅꯨꯃꯤꯠ ꯑꯗꯨ ꯑꯗꯣꯝ ꯑꯃꯨꯛ ꯍꯜꯂꯛꯂꯒ ꯑꯍꯤꯡ ꯑꯊꯦꯡꯕꯗ ꯁ꯭ꯇꯦꯁꯟ ꯑꯗꯨꯗ ꯂꯥꯛꯈꯤ꯫ ꯆꯥꯈꯤ, ꯊꯛꯈꯤ, ꯇꯨꯝꯈꯤ꯫ ꯑꯗꯨꯕꯨ ꯑꯗꯣꯝ ꯄꯨꯡ 6ꯇꯒꯤꯅ ꯄꯨꯡ 11 ꯐꯥꯎꯕꯗꯤ ꯑꯥꯎꯠ ꯑꯣꯐ ꯁ꯭ꯇꯦꯁꯟ, ꯁ꯭ꯇꯦꯁꯟ ꯑꯗꯨꯗ ꯂꯩꯈꯤꯗꯦ꯫ ꯍꯥꯏꯔꯤꯕ ꯄꯨꯡꯐꯝ ꯑꯗꯨꯗ ꯑꯗꯣꯝ ꯀꯗꯥꯏꯗ ꯂꯩꯕꯤꯕꯒꯦ? ꯍꯦ, ꯑꯩꯁꯨ ꯃꯤꯅꯤꯅꯦ, ꯑꯩꯁꯨ ꯃꯤ꯫ ꯑꯩꯁꯨ ꯁ꯭ꯇꯦꯁꯟꯗꯨꯗꯒꯤ ꯑꯥꯎꯠ ꯑꯣꯏꯔꯒ ꯊꯣꯛꯑꯒ ꯀꯩꯊꯦꯜ ꯑꯗꯨꯗ ꯀꯔꯤ ꯌꯣꯜꯂꯤ, ꯀꯔꯤ ꯇꯧꯏ, ꯃꯔꯨꯞ ꯃꯄꯥꯡ ꯊꯦꯡꯅꯗꯅ ꯑꯩꯁꯨ ꯉꯥꯏꯍꯥꯛ ꯄꯨꯟꯗꯅ ꯈꯣꯠꯇꯅ ꯇꯧꯔꯨꯕꯅꯤꯅꯦ꯫ ꯑꯩꯅ ꯃꯗꯨ ꯃꯔꯨꯞ ꯃꯄꯥꯡꯁꯤꯡ ꯄꯨꯜꯂꯨ ꯍꯜꯂꯛꯑꯒ ꯌꯨꯝ ꯆꯠꯁꯤꯔ ꯇꯧꯔꯝꯕꯗꯒꯤ ꯊꯦꯡꯉꯛꯄꯗꯒꯤ ꯑꯩꯅ ꯌꯨꯝ ꯆꯠꯇꯕꯤꯗ ꯑꯩꯅ ꯍꯜꯂꯒ ꯁ꯭ꯇꯦꯁꯟꯗꯨꯗ ꯑꯍꯤꯡ ꯂꯦꯛꯄꯗꯨꯕꯨ ꯅꯠꯇꯦ, ꯅꯈꯣꯏꯅ ꯀꯔꯤ ꯎꯐꯝ ꯊꯣꯛꯀꯦ? ꯅꯈꯣꯏꯅ ꯀꯔꯤ ꯎꯐꯝ ꯊꯣꯛꯀꯦ? ꯑꯩ, ꯑꯩꯁꯨ ꯄꯨꯂꯤꯁꯅꯤꯅꯦ꯫ ꯑꯩ ꯄꯨꯂꯤꯁꯅꯦ, ꯑꯩꯁꯨ ꯅꯣꯏ ꯀꯥꯎꯔꯕ꯭ꯔꯣ? ꯃꯥꯅꯤ, ꯑꯗꯣꯝꯁꯨ ꯄꯨꯂꯤꯁ, ꯑꯩꯈꯣꯏꯁꯨ ꯄꯨꯂꯤꯁꯅꯤ꯫ ꯑꯗꯨꯕꯨ ꯑꯩꯈꯣꯏꯅ ꯄꯨꯂꯤꯁ ꯑꯁꯦꯡꯕ, ꯑꯗꯣꯝꯅ ꯄꯨꯂꯤꯁ ꯑꯣꯏꯔꯕꯁꯨ ꯄꯨꯂꯤꯁ ꯁꯦꯡꯗꯕ꯫ Hey, Inspector, mind your language. Criminal ꯑꯃꯒꯤ ꯃꯐꯝꯗ ꯀꯔꯤ ꯈꯣꯟ ꯁꯤꯖꯤꯟꯅꯒꯅꯤ, ꯀꯔꯤ ꯊꯧꯑꯣꯡ ꯁꯤꯖꯤꯟꯅꯒꯅꯤ ꯍꯥꯏꯕꯗꯨꯗꯤ ꯑꯗꯣꯝꯁꯨ ꯄꯨꯂꯤꯁ ꯑꯃ ꯑꯣꯏꯕꯅꯤꯅ ꯑꯁꯦꯡꯕꯁꯤꯡꯗꯨ ꯈꯪꯂꯛꯀꯅꯤ꯫ ꯃꯐꯝ ꯑꯁꯤ ꯍꯣꯁꯄꯤꯇꯥꯜ꯫ ꯆꯞ ꯆꯥꯕ ꯀ꯭ꯔꯤꯃꯤꯅꯦꯜ ꯑꯃꯗ ꯄꯨꯂꯤꯁ ꯑꯃꯅ ꯇꯧꯐꯝ ꯊꯣꯛꯄꯗꯨ ꯄꯨꯝꯅꯃꯛ ꯑꯗꯨ ꯇꯧꯒꯅꯤ ꯍꯥꯏꯕꯁꯤ ꯄꯨꯂꯤꯁ ꯑꯃ ꯑꯣꯏꯔꯕꯁꯨ ꯀꯥꯎꯕꯤꯒꯅꯨ꯫ ꯑꯩ ꯄꯨꯂꯤꯁꯅꯦ ꯍꯥꯏꯗꯨꯅ ꯑꯩꯅ ꯀ꯭ꯔꯥꯏꯝ ꯇꯧꯕ ꯃꯇꯝꯗ ꯑꯩ ꯀꯔꯤꯁꯨ ꯁꯣꯛꯑꯣꯏ, ꯑꯩꯗꯤ ꯅꯥꯟꯊꯣꯛꯇꯨꯅ ꯆꯠꯀꯅꯤ ꯍꯥꯏꯕ ꯋꯥꯈꯜꯗꯨꯗꯤ ꯊꯥꯗꯣꯛꯄꯤꯌꯨ꯫ ꯄꯨꯂꯤꯁ ꯑꯣꯏꯔꯕꯁꯨ ꯀ꯭ꯔꯥꯏꯝꯕꯨ ꯇꯧꯔꯕꯗꯤ ꯃꯤꯆꯝ ꯑꯃꯅ ꯐꯪꯕ ꯆꯩꯔꯥꯛ ꯑꯗꯨ ꯆꯞ ꯃꯥꯟꯅꯅ ꯐꯪꯒꯅꯤ ꯑꯃꯗꯤ ꯑꯁꯦꯡꯕ ꯑꯆꯨꯝꯕ ꯈꯪꯅꯅꯕꯒꯤ ꯍꯣꯠꯅꯕꯗ ꯑꯩꯈꯣꯏꯅ ꯃꯗꯨ ꯊꯥꯔꯗ ꯗꯤꯒ꯭ꯔꯤ ꯃꯦꯊꯣꯗ ꯐꯥꯎꯕ ꯁꯤꯖꯤꯟꯅꯗꯨꯅ ꯁꯁꯇꯦꯟ ꯏꯟꯇꯔꯣꯒꯦꯁꯟ ꯆꯠꯊꯕ ꯌꯥꯏ ꯍꯥꯏꯕ ꯀꯥꯎꯒꯅꯨ꯫ Hey, Inspector! Yes, SI Robin. Listen to me carefully. ꯅꯔꯥꯜ ꯂꯩꯔꯦ ꯈꯪꯂꯕ ꯐꯥꯎꯕꯗ ꯅꯁꯥꯒꯤ ꯅꯔꯥꯟ ꯐꯥꯎꯕ ꯍꯥꯏꯗꯣꯛꯄ ꯉꯝꯖꯗꯕ ꯄꯨꯝꯅꯃꯛꯁꯤꯡꯗꯨ ꯍꯥꯏꯔꯛꯀꯦ, ꯇꯥꯕꯤꯌꯨ꯫ ꯑꯗꯣꯝ ꯅꯨꯃꯤꯠ ꯑꯗꯨꯗ ꯀꯗꯥꯏ ꯀꯗꯥꯏꯗ ꯂꯣꯀꯦꯁꯟ ꯑꯣꯏꯈꯤ ꯍꯥꯏꯕ ꯌꯦꯡꯕꯤꯌꯨ꯫ ꯅꯨꯃꯤꯠ ꯑꯁꯤꯗ ꯑꯗꯣꯝꯅ ꯂꯣꯀꯦꯁꯟ ꯑꯣꯏꯈꯤꯕꯁꯤ ꯑꯗꯣꯝꯒꯤ ꯄꯨꯂꯤꯁ ꯁ꯭ꯇꯦꯁꯟ ꯑꯗꯨꯗꯒꯤ ꯑꯗꯣꯝꯒꯤ ꯌꯨꯝ ꯃꯅꯥꯛ ꯐꯥꯎꯕ ꯑꯗꯣꯝ ꯂꯥꯛꯈꯤ, ꯑꯗꯨꯕꯨ ꯑꯗꯣꯝ ꯌꯨꯝꯗꯗꯤ ꯆꯪꯈꯤꯗꯦ꯫ ꯃꯁꯤꯒꯤ ꯃꯇꯨꯡꯗ ꯑꯗꯣꯝꯅ ꯏꯍꯥꯟ ꯍꯥꯟꯕꯗ ꯅꯨꯃꯤꯗꯥꯡ ꯋꯥꯏꯔꯝ ꯃꯇꯝ ꯑꯗꯨꯗ ꯕꯤꯖꯦꯟꯇꯤꯒꯤ ꯅꯨꯄꯥ ꯃꯥꯏꯄꯥꯛꯀ ꯎꯅꯈꯤ꯫ ꯎꯅꯩ ꯎꯅꯗꯦ ꯍꯥꯏꯕꯤꯌꯨ꯫ ꯀꯔꯤ? ꯑꯩ ꯎꯅꯈꯤꯗꯦ꯫ ꯑꯩ ꯂꯥꯛꯈꯤꯗꯦ꯫ ꯃꯥꯒꯤ ꯃꯄꯨꯔꯣꯏꯕꯗꯨ ꯑꯗꯣꯝꯗ ꯌꯦꯠꯇꯅꯅꯕꯒꯤꯗꯃꯛ, ꯀꯔꯤꯒꯨꯝꯕ ꯕꯤꯖꯦꯟꯇꯤꯅ ꯌꯨꯝꯗ ꯆꯪꯂꯕꯁꯨ, ꯑꯗꯣꯝꯅ ꯆꯪꯕꯗ ꯃꯄꯨꯔꯣꯏꯕ ꯌꯨꯝꯗ ꯂꯥꯛꯇꯅꯕꯒꯤꯗꯃꯛ, ꯑꯗꯣꯝꯅ ꯃꯄꯨꯔꯣꯏꯕꯕꯨ ꯂꯨꯄꯥ 500 ꯄꯤꯔꯒ ꯌꯨ ꯄꯤꯊꯛꯈꯤ꯫ ꯉꯥꯎꯕ ꯌꯥꯕ ꯉꯥꯎꯔꯕ ꯃꯇꯨꯡꯗ, ꯃꯌꯨꯝ ꯃꯥꯏꯀꯩꯗ ꯆꯠꯀꯗꯕꯗꯨ ꯑꯣꯟꯅ ꯇꯩꯅꯅ ꯃꯍꯥꯛ ꯆꯠꯈꯤ꯫ ꯃꯈꯨꯠꯇ ꯌꯨ ꯕꯣꯇꯜ ꯑꯃ ꯑꯃꯗꯤ ꯏꯁꯤꯡ ꯕꯣꯇꯜ ꯑꯃ ꯄꯥꯏꯔꯒ ꯑꯣꯟꯅ ꯇꯩꯅꯅ ꯆꯠꯈꯤ꯫ ꯑꯃꯨꯛ ꯊꯛ, ꯑꯃꯨꯛ ꯇꯨꯝ, ꯑꯃꯨꯛ ꯊꯛ, ꯑꯃꯨꯛ ꯇꯨꯝ꯫ ꯃꯐꯝ ꯑꯗꯨꯗ ꯃꯍꯥꯛ ꯑꯍꯤꯡ ꯑꯗꯨꯃꯛ ꯂꯦꯟꯈꯤ꯫ ꯑꯗꯨꯕꯨ ꯑꯊꯦꯡꯕ ꯃꯇꯝ ꯑꯗꯨꯗ ꯑꯗꯣꯝꯒꯤ ꯌꯨꯝꯗꯒꯤ ꯊꯕꯛ ꯍꯜꯂꯛꯈꯤꯕꯤ ꯕꯤꯖꯦꯟꯇꯤ, ꯑꯗꯣꯝꯅ ꯀꯔꯤ ꯇꯧꯕ? ꯃꯈꯥꯗꯤ ꯑꯗꯣꯝꯒꯤ ꯆꯤꯟꯗꯒꯤ ꯇꯥꯕꯤꯁꯤ꯫ ꯃꯗꯨ ꯄꯨꯝꯅꯃꯛꯇꯨ ꯃꯤꯅꯝꯕꯅꯤ꯫ ꯃꯗꯨ ꯄꯨꯝꯅꯃꯛ ꯁꯦꯝꯖꯤꯟ ꯁꯥꯖꯤꯟꯕ ꯉꯥꯛꯇꯅꯤ꯫ ꯃꯣꯏ ꯄꯥꯕꯨꯡ, ꯑꯩ ꯁꯦꯡꯅ ꯂꯣꯏꯅ ꯇꯥꯖꯔꯤ꯫ ꯋꯥꯐꯝ ꯑꯁꯤ ꯑꯁꯦꯡꯕ ꯍꯥꯏꯕꯤꯔꯣ ꯀꯩꯗꯧꯕꯒꯤ? ꯍꯧꯖꯤꯛꯇꯤ ꯂꯣꯠꯂꯨꯗꯅ ꯀꯔꯤ ꯀꯥꯟꯅꯒꯗꯒꯦ? ꯑꯁꯦꯡꯕ ꯍꯥꯏꯕꯅ ꯈ꯭ꯋꯥꯏꯗꯒꯤ ꯐꯖꯔꯅꯤꯌꯦ꯫ ꯄꯨꯂꯤꯁ ꯑꯃ ꯑꯣꯏꯔꯒ ꯑꯁꯦꯡꯕ ꯉꯥꯡꯗ꯭ꯔꯗꯤ ꯅꯍꯥꯟ ꯃꯈꯩ ꯃꯣꯏ ꯄꯥꯕꯨꯡꯅ ꯄꯨꯂꯤꯁ ꯑꯣꯏꯕꯤꯔꯤꯗꯨꯕꯨ ꯃꯤꯅ ꯋꯥꯍꯪ ꯍꯪꯂꯛꯑꯣꯏꯗ꯭ꯔꯣ? ꯑꯁꯦꯡꯕꯁꯤꯡꯗꯣ ꯄꯨꯝꯅꯃꯛ ꯍꯥꯏꯔꯣ ꯀꯩꯗꯧꯕꯒꯦ ꯃꯣꯏ ꯄꯥꯕꯨꯡ? ꯑꯗꯨ ꯅꯠꯇ꯭ꯔꯕꯗꯤ ꯕꯤꯖꯦꯟꯇꯤꯅ ꯋꯥꯈꯜ ꯇꯥꯔꯛꯄꯗ ꯄꯨꯝꯅꯃꯛꯁꯤꯡ ꯑꯁꯦ ꯂꯣꯏꯅ ꯍꯥꯏꯔꯛꯂꯅꯤꯌꯦ ꯃꯣꯏ ꯄꯥꯕꯨꯡ꯫ ꯀꯔꯤ? ꯕꯤꯖꯦꯟꯇꯤ ꯋꯥꯈꯜ ꯇꯥꯗ꯭ꯔꯤꯕ? ꯃꯥꯅꯤ, ꯋꯥꯈꯜ ꯇꯥꯗ꯭ꯔꯤꯌꯦ꯫ ꯃꯥꯕꯨ ꯋꯥꯈꯜ ꯇꯥꯔꯦ ꯍꯥꯏꯖꯤꯜꯂꯒ ꯑꯩꯅ ꯃꯈꯣꯏ ꯄꯥꯕꯨꯡꯗ ꯇꯝꯈꯤꯕꯅꯤ꯫ ꯉꯥꯏꯍꯥꯛ ꯂꯩꯇ ꯉꯥꯏꯍꯥꯛ ꯂꯩꯇ ꯕꯤꯖꯦꯟꯇꯤ ꯋꯥꯈꯜ ꯇꯥꯔꯕ꯭ꯔꯥ ꯍꯪꯂꯤꯕꯁꯤꯗꯤ ꯊꯣꯛꯈꯤꯕ ꯊꯧꯗꯣꯛ ꯑꯗꯨ ꯃꯥꯅ ꯍꯥꯏꯗꯣꯔꯛꯀꯅꯤ ꯍꯥꯏꯗꯅ ꯃꯣꯏ ꯄꯥꯕꯨꯡꯅ ꯄꯥꯈꯠꯄꯒꯤ ꯑꯣꯏꯔꯦꯀꯣ꯫ ꯑꯣ, ꯃꯣꯏ ꯄꯥꯕꯨꯡꯅꯗꯤ ꯕꯤꯖꯦꯟꯇꯤꯕꯨ ꯑꯋꯥꯐꯝꯗ ꯇꯥꯍꯟꯅꯤꯡꯗꯕꯒꯤ ꯑꯩꯅ ꯍꯪꯂꯤꯕꯅꯤ ꯈꯜꯂꯨꯕꯁꯤꯗꯤ ꯑꯔꯥꯟꯕ ꯑꯣꯏꯔꯝꯂꯦ꯫ ꯕꯤꯖꯦꯟꯇꯤ ꯑꯃꯨꯛ ꯍꯟꯅ ꯃꯤꯀꯞ ꯊꯣꯛꯂꯛꯇꯕꯗꯨ ꯅꯠꯇ꯭ꯔꯣ ꯃꯈꯣꯏ ꯄꯥꯕꯨꯡꯅ ꯄꯥꯝꯃꯤꯁꯤꯕꯣ? ꯃꯍꯥꯛ ꯋꯥꯈꯜ ꯇꯥꯔꯛꯇꯕꯗꯨ ꯅꯠꯇ꯭ꯔꯣ ꯃꯣꯏ ꯄꯥꯕꯨꯡꯅ ꯄꯥꯝꯃꯤꯁꯤꯕꯣ? ꯑꯗꯨꯒ ꯕꯤꯖꯦꯟꯇꯤ ꯋꯥꯈꯜ ꯇꯥꯔꯦ ꯍꯥꯏꯔꯨꯕꯗ ꯃꯈꯣꯏ ꯄꯥꯕꯨꯡꯅ ꯄꯔꯞ ꯄꯔꯞ ꯃꯐꯝ ꯑꯁꯤꯗ ꯂꯥꯛꯂꯤꯕꯁꯤ ꯑꯁꯦꯡꯕ ꯑꯆꯨꯝꯕꯁꯤꯡꯗꯨ ꯃꯥꯅ ꯂꯣꯏꯅ ꯍꯥꯏꯗꯣꯔꯛꯂꯒꯅꯤ ꯍꯥꯏꯗꯨꯅ ꯃꯣꯏ ꯄꯥꯕꯨꯡꯅ ꯃꯅꯥꯛꯇ ꯂꯦꯞꯁꯜꯂꯒ ꯀꯤꯍꯟꯒꯦ ꯍꯥꯏꯗꯨꯅ ꯂꯥꯛꯂꯤꯕ ꯅꯠꯇ꯭ꯔꯣ? ꯅꯠꯇꯦ, ꯃꯗꯨ ꯄꯨꯝꯅꯃꯛ ꯑꯃꯠꯇ ꯅꯠꯇꯦ꯫ ꯃꯣꯏ ꯄꯥꯕꯨꯡ, ꯑꯁꯦꯡꯕꯗꯨ ꯍꯥꯏꯗꯣꯛꯄꯤꯔꯣ꯫ ꯀꯩꯗꯧꯕꯒꯤ? ꯅꯆꯥꯁꯤꯡꯒꯤ ꯈꯜꯂꯒ ꯍꯥꯏꯗꯣꯛꯄꯤꯔꯣ꯫ ꯃꯥꯅꯤ, ꯑꯩ ꯄꯪꯊꯔꯨꯔꯦꯅꯦ, ꯑꯃꯣꯁꯅꯥ꯫ ꯀꯔꯤ ꯍꯥꯏꯕ? ꯄꯪꯊꯔꯨꯔꯦ ꯍꯥꯏꯕ? ꯃꯥꯅꯤ, ꯑꯩꯒꯤ ꯋꯥꯈꯜ ꯄꯨꯛꯅꯤꯡ ꯐꯥꯊꯕ ꯉꯝꯈꯤꯗ꯭ꯔꯦ꯫ ꯕꯤꯖꯦꯟꯇꯤ, ꯂꯥꯏꯔꯕꯤ ꯅꯨꯄꯤ ꯑꯃ ꯑꯣꯏꯔꯕꯁꯨ, ꯏꯃꯨꯡ ꯑꯗꯨꯗ ꯃꯍꯥꯛꯀꯤ ꯃꯄꯨꯔꯣꯏꯕꯕꯨ ꯃꯍꯥꯛꯅ ꯁꯨ ꯅꯣꯝꯗꯅ ꯃꯥꯅ ꯃꯕꯨꯛ ꯊꯟꯅꯅꯕ ꯏꯃꯨꯡꯗꯨꯒꯤ ꯍꯣꯠꯅꯩ꯫ ꯑꯗꯨꯕꯨ ꯃꯍꯥꯛꯀꯤ ꯃꯑꯣꯡ ꯍꯥꯗꯕ, ꯆꯤꯟ ꯂꯦꯝꯖꯕꯤ, ꯃꯍꯥꯛꯀꯤ ꯁꯑꯣꯡ ꯁꯥꯗꯥ ꯑꯗꯨꯗꯗꯤ ꯑꯩꯅ ꯃꯥꯕꯨ ꯉꯥꯎꯖꯩ꯫ ꯃꯇꯝ ꯄꯨꯝꯅꯃꯛꯇ ꯑꯩꯅ ꯃꯥꯕꯨ ꯏꯃꯨꯡ ꯑꯁꯤꯗ ꯊꯕꯛ ꯁꯨꯕ ꯈꯣꯠꯄ ꯇꯧꯔꯕꯁꯨ, ꯑꯩꯅ ꯃꯥꯕꯨ ꯂꯨꯅ ꯆꯥꯟꯅ ꯃꯍꯥꯛꯄꯨ ꯑꯩꯅ ꯅꯤꯡꯊꯤꯖꯅ ꯂꯣꯏꯅꯕꯤ꯫ ꯑꯗꯨꯕꯨ ꯃꯥꯅꯁꯨ ꯍꯔꯥꯎ ꯍꯔꯥꯎ ꯇꯧꯕꯗꯨꯗ ꯑꯩꯗꯤ ꯑꯩꯅ ꯍꯥꯏꯕꯗ ꯃꯍꯥꯛꯅ ꯌꯥꯔꯛꯀꯗꯕ ꯑꯣꯏ ꯑꯩꯅ ꯈꯟꯈꯤ꯫ ꯃꯁꯤꯅ ꯃꯥꯒ ꯑꯩꯒꯇꯒ ꯑꯣꯏꯕ ꯑꯗꯨꯒꯨꯝꯕ ꯇꯥꯟꯖꯥ ꯑꯃ ꯉꯥꯏꯕꯗ, ꯅꯨꯃꯤꯠ ꯑꯗꯣ ꯑꯩ ꯃꯍꯥꯛꯄꯨ ꯍꯜꯂꯛꯂꯕ꯭ꯔꯥ ꯍꯥꯏꯗꯨꯅ ꯃꯌꯨꯝꯗ ꯍꯥꯟꯅ ꯌꯦꯡꯈꯤ꯫ ꯑꯗꯨꯕꯨ ꯃꯍꯥꯛ ꯍꯜꯂꯛꯇ꯭ꯔꯤ ꯍꯥꯏꯕ ꯃꯍꯥꯛꯀꯤ ꯃꯄꯨꯔꯣꯏꯕꯒꯤ ꯃꯆꯤꯟꯗꯒꯤ ꯑꯩꯅ ꯈꯪꯈꯤ꯫ ꯃꯗꯨꯗꯒꯤ ꯑꯩꯅ ꯍꯣꯔꯦꯟ ꯑꯩꯅ ꯃꯈꯣꯏꯗ ꯂꯩꯕ ꯃꯇꯝꯗ ꯃꯄꯨꯔꯣꯏꯕꯗꯨ ꯑꯩꯉꯣꯟꯗ ꯌꯦꯜꯂꯛꯇꯅꯕ ꯍꯥꯏꯗꯨꯅ ꯑꯩꯅ ꯌꯨ ꯇꯞ ꯇꯥꯅ ꯄꯤꯊꯛꯂꯒ ꯃꯈꯨꯠꯇ ꯁꯦꯜ ꯈꯔ ꯄꯤꯔꯒ ꯑꯩꯅ ꯃꯥꯕꯨ ꯊꯝꯂꯝꯈꯤ꯫ ꯃꯗꯨꯗꯒꯤ ꯑꯩꯅ ꯈꯪꯈꯤ, ꯅꯪ ꯌꯨꯝꯗ ꯍꯜꯂꯛꯇ꯭ꯔꯤꯕꯅꯤꯅ ꯁꯣꯏꯗꯅꯃꯛꯀꯤ ꯑꯩꯈꯣꯏꯒꯤ ꯌꯨꯝꯗꯒꯤꯅ ꯅꯈꯣꯏ ꯂꯝꯕꯤ ꯐꯥꯎꯕꯗ ꯂꯥꯛꯀꯅꯤ ꯍꯥꯏꯗꯨꯅ ꯂꯝꯍꯥꯡ ꯑꯗꯨꯗ ꯑꯩꯅ ꯃꯥꯕꯨ ꯉꯥꯏꯗꯨꯅ ꯂꯩꯈꯤ꯫ ꯑꯗꯨꯒ ꯂꯝꯍꯥꯡ ꯑꯗꯨꯗ ꯑꯩꯅ ꯑꯦ, ꯕꯤꯖꯦꯟꯇꯤ, ꯀꯩꯅꯣ ꯅꯪ ꯍꯧꯖꯤꯛ ꯈꯛꯇ ꯊꯕꯛ ꯍꯜꯂꯛꯏꯔꯣ ꯅꯪꯕꯣ? ꯑꯧ, ꯇꯥꯗ, ꯑꯩ ꯊꯕꯛꯇꯣ ꯈꯤꯇꯪ ꯌꯥꯝꯈ꯭ꯔꯦ ꯉꯁꯤꯗꯤ꯫ ꯑꯂꯨ ꯇꯥꯟꯕ ꯈꯣꯠꯄ, ꯑꯗꯨꯒ ꯇꯤꯜꯍꯧ ꯀꯔꯤ ꯀꯔꯤꯗꯨꯁꯨ ꯂꯣꯏ ꯄꯨꯟꯁꯤꯜꯂꯒ ꯊꯝꯃꯝꯕ, ꯈꯤꯇꯪ ꯊꯦꯡꯗꯣꯛꯈ꯭ꯔꯦ꯫ ꯑꯦ, ꯊꯦꯡꯁꯨ ꯊꯦꯡꯖꯜꯂꯦ, ꯂꯥꯛꯑꯣꯗꯅ ꯑꯗꯨꯗꯤ꯫ ꯒꯥꯔꯤꯗ ꯑꯁ꯭ꯋꯥꯏꯐꯥꯎ ꯊꯤꯜꯂꯝꯃꯒꯦ, ꯂꯥꯛꯑꯣꯗꯅ꯫ ꯌꯥꯅꯤꯌꯦ ꯇꯥꯗ, ꯑꯩ ꯑꯗꯨꯝ ꯆꯠꯆꯔꯒꯦ, ꯌꯥꯅꯤ꯫ ꯍꯩ, ꯍꯩ, ꯃꯇꯝꯒ ꯐꯠꯇꯕꯁꯤꯗ ꯂꯥꯛꯑꯣꯅꯦ, ꯂꯥꯛꯑꯣꯅꯦ, ꯒꯥꯔꯤꯗ ꯀꯥꯈꯠꯂꯣ, ꯂꯥꯛꯑꯣꯅꯦ꯫ ꯌꯥꯅꯤꯌꯦ ꯇꯥꯗ, ꯑꯩ ꯑꯗꯨꯝ ꯆꯠꯆꯔꯒꯦ꯫ ꯃꯁꯤꯗꯤ ꯃꯤꯅ ꯍꯥꯏꯔꯤꯁꯦ ꯊꯤꯟꯕꯤꯔꯝꯃꯒꯦ ꯂꯥꯛꯑꯣꯅꯦ ꯅꯪꯕꯣ꯫ ꯅꯣꯡ ꯐꯥꯗꯣꯛꯁꯨ ꯑꯩꯈꯣꯏꯅ ꯍꯥꯏꯕꯁꯨ ꯑꯗꯨꯝ ꯌꯥꯎ꯫ ꯅꯪꯁꯨ ꯑꯣꯟꯊꯣꯛꯅ ꯄꯪꯈ꯭ꯔꯦ꯫ ꯑꯩꯅꯒ ꯍꯥꯏꯕ ꯌꯥꯔꯗꯤ ꯅꯅꯤꯡ ꯌꯥꯝꯅ ꯊꯨꯡꯒꯗꯣꯏꯖꯥꯠꯅꯤ꯫ ꯑꯩ, ꯕꯤꯖꯦꯟꯇꯤ, ꯑꯩꯅ ꯅꯍꯥꯟꯗꯒꯤ ꯅꯪꯒꯤ ꯅꯑꯣꯡ ꯅꯇꯧꯗꯣ ꯑꯩꯅ ꯂꯣꯏ ꯈꯪꯂꯤꯕꯅꯤ꯫ ꯅꯪꯅꯁꯨ ꯑꯩꯒꯤ ꯃꯤꯠꯌꯦꯡꯁꯤ ꯈꯪꯉꯦ ꯍꯥꯏꯕꯁꯦ ꯑꯩꯅ ꯈꯜꯂꯤ꯫ ꯉꯁꯤꯗꯤ ꯇꯥꯟꯖꯥꯁꯤ ꯃꯥꯡꯍꯜꯂꯒꯨꯝꯁꯤꯅꯦ꯫ ꯂꯥꯎ, ꯁꯤ ꯂꯥꯎꯁꯦ, ꯀꯥꯈꯠꯂꯣ꯫ ꯒꯥꯔꯤꯗ ꯀꯥꯈꯠꯂꯣ꯫ ꯀꯩꯅꯣ ꯇꯧꯕꯤꯗꯨꯕꯨ ꯇꯥꯗ? ꯀꯔꯤꯅꯣ? ꯑꯩꯅꯗꯤ ꯏꯕꯨꯡꯒꯨꯝꯅ ꯈꯜꯂꯒ ꯀꯔꯤꯅꯣ ꯇꯥꯗꯅ ꯇꯧꯕꯤꯔꯤꯗꯨꯕꯣ? ꯑꯩ, ꯇꯥꯟꯖꯥꯁꯤ ꯍꯦꯛꯇ ꯃꯥꯡꯍꯟꯕ ꯌꯥꯕ ꯅꯠꯇꯦꯅꯦ꯫ ꯁꯤꯗꯤ ꯀꯅꯥꯁꯨ ꯈꯪꯒꯗꯕ ꯅꯠꯇꯦꯅꯦ꯫ ꯁꯦ, ꯑꯩꯅ ꯍꯥꯏꯔꯤꯕꯁꯤ ꯅꯪꯕꯨ, ꯇꯥꯗ, ꯁꯤ ꯊꯥꯗꯣꯛꯄꯤꯌꯨ꯫ ꯇꯥꯗ, ꯁꯤ ꯊꯥꯗꯣꯛꯄꯤꯌꯨ꯫ ꯑꯗꯨ ꯅꯠꯇ꯭ꯔꯗꯤ ꯇꯥꯗ, ꯅꯪꯅꯁꯨ ꯑꯩꯉꯣꯟꯗꯒꯁꯨ ꯃꯨꯛꯇꯅꯒ ꯃꯥꯅꯁꯨ ꯏꯟꯁꯤꯜꯂꯛꯇꯅꯒ ꯇꯧꯔꯤ꯫ ꯑꯩꯅ ꯍꯥꯏꯕꯁꯤ ꯌꯥꯗ꯭ꯔꯗꯤ꯫ ꯇꯥꯗ, ꯇꯥꯗ, ꯑꯗꯨꯝꯅ ꯇꯧꯕꯤꯒꯅꯨ꯫ ꯇꯥꯗ, ꯁꯤ, ꯑꯗꯨꯝꯅ ꯇꯧꯕꯤꯒꯅꯨ꯫ ꯑꯗꯨ ꯅꯠꯇ꯭ꯔꯗꯤ ꯑꯩ ꯀꯣꯏꯂꯥꯎ ꯂꯥꯎꯒꯅꯤ꯫ ꯁꯤ, ꯑꯩꯅ ꯇꯧꯅꯨ ꯍꯥꯏꯔꯗꯤ, ꯁꯤ, ꯇꯧꯅꯨ, ꯁꯤ꯫ ꯑꯩꯉꯣꯟꯗꯒꯁꯨ ꯐꯨꯔꯛꯇꯅ ꯇꯧꯔꯤꯅꯦ꯫ ꯃꯁꯤꯒꯤ ꯒꯥꯔꯤꯒꯤ ꯂꯤꯚꯔꯁꯤꯅ ꯃꯀꯣꯛꯁꯤꯗ ꯍꯦꯛꯇ ꯀꯟꯊꯔꯒ ꯂꯣꯏꯔꯦ꯫ ꯅꯪ ꯑꯩꯅ ꯍꯥꯏꯕ ꯌꯥꯒꯗ꯭ꯔꯥ ꯌꯥꯔꯣꯏꯗ꯭ꯔꯥ? ꯑꯩꯅ ꯍꯥꯏꯕ ꯌꯥꯒꯗ꯭ꯔꯥ ꯌꯥꯔꯣꯏꯗ꯭ꯔꯣ? ꯍꯥ? ꯀꯩꯅꯣ ꯇꯥꯗ ꯇꯧꯕꯤꯗꯨꯕꯣ? ꯈꯨꯠꯇ ꯄꯥꯏꯗꯨ ꯀꯩꯅꯣ? ꯑꯩꯉꯣꯟꯗꯒ ꯏꯜꯂꯛꯄ꯫ ꯀꯝꯗꯧꯏ? ꯀꯝꯗꯧꯏ? ꯑꯩꯅ ꯍꯥꯏꯕ ꯏꯟꯗꯕ, ꯑꯩꯅ ꯍꯥꯏꯕ ꯏꯟꯗꯕ꯫ ꯆꯠꯍꯧꯔꯒꯦ꯫ ꯁ꯭ꯋꯥꯏꯁꯤꯗ ꯀꯧꯊꯔꯒ ꯊꯝꯃꯝꯃꯒꯦ꯫ ꯒꯥꯔꯤ ꯊꯧꯔꯒ ꯆꯠꯈ꯭ꯔꯒꯦ꯫ ꯀꯅꯥꯝꯇ ꯎꯗ꯭ꯔꯤꯉꯩꯁꯤꯗ꯫ ꯑꯣ, ꯑꯩꯈꯣꯏꯅ ꯆꯤꯡꯅꯔꯨꯕꯒ ꯑꯣꯏꯔꯝꯂꯤꯕꯁꯤꯒꯗꯤ ꯑꯣꯟꯊꯣꯛꯅ ꯈꯦꯠꯅꯈ꯭ꯔꯦ꯫ ꯑꯗꯨꯃꯛꯄꯨ ꯋꯥꯐꯝ ꯑꯁꯤ ꯑꯩꯈꯣꯏꯅ ꯃꯍꯥꯛꯀꯤ ꯃꯄꯨꯔꯣꯏꯕ ꯃꯥꯏꯄꯥꯛ ꯋꯥꯍꯪ ꯄꯥꯎꯍꯪꯕꯗ ꯃꯉꯣꯟꯗ ꯌꯨ ꯊꯛꯅꯅꯕꯒꯤ ꯄꯩꯁꯥ ꯄꯤꯔꯛꯈꯤꯕ ꯃꯤ ꯑꯁꯤ ꯑꯗꯣꯝꯅꯤ ꯍꯥꯏꯕ ꯍꯦꯛ ꯈꯪꯕꯗꯒꯤ ꯑꯩꯈꯣꯏꯗ ꯆꯤꯡꯅꯕ ꯐꯥꯎꯈꯤ꯫ ꯃꯗꯨꯗꯤ ꯑꯗꯣꯝꯒꯤ ꯂꯣꯏꯅꯕꯤꯅ ꯍꯥꯏꯕꯗ ꯅꯨꯃꯤꯠ ꯑꯗꯨ ꯑꯗꯣꯝ ꯌꯨꯝꯗ ꯂꯩꯇꯦ, ꯁ꯭ꯇꯦꯁꯟꯗ ꯂꯩ ꯍꯥꯏꯕ꯫ ꯑꯗꯨꯕꯨ ꯑꯗꯣꯝꯅ ꯁ꯭ꯇꯦꯁꯟꯗ ꯂꯩꯔꯒ ꯃꯇꯧ ꯀꯔꯝꯅ ꯃꯥꯏꯄꯥꯛꯇ ꯄꯩꯁꯥ ꯄꯤꯕ ꯂꯥꯛꯂꯤꯕꯅꯣ ꯍꯥꯏꯕꯁꯤ, ꯑꯗꯨꯒ ꯑꯗꯣꯝꯅ ꯀꯔꯤꯒꯤꯗꯃꯛꯇ ꯌꯥꯝꯅ ꯇꯣꯏꯅ ꯕꯤꯖꯦꯟꯇꯤ ꯋꯥꯈꯜ ꯇꯥꯔꯕ꯭ꯔꯥ, ꯀꯔꯤꯒꯤ ꯍꯪꯂꯤꯕꯅꯣ ꯍꯥꯏꯕꯁꯦ ꯑꯩꯉꯣꯟꯗ ꯋꯥꯍꯪ ꯑꯃ ꯂꯥꯛꯈꯤ꯫ ꯑꯗꯨꯕꯨ ꯋꯥꯐꯝꯁꯤꯡ ꯑꯁꯤ ꯑꯩꯅ ꯏꯇꯩꯃ ꯑꯃꯨꯁꯅꯥꯗ ꯄꯨꯝꯅꯃꯛ ꯍꯥꯏꯔꯕ ꯃꯇꯨꯡꯗ, ꯏꯇꯩꯃ ꯑꯃꯨꯁꯅꯥꯅ ꯊꯃꯣꯏ ꯁꯦꯡꯅ ꯑꯩꯈꯣꯏꯗ ꯃꯇꯦꯡ ꯄꯥꯡꯕꯤꯕ ꯑꯁꯤꯒꯤꯗꯃꯛꯇꯁꯨ ꯏꯇꯩꯃꯕꯨ ꯍꯟꯅ ꯍꯟꯅ ꯊꯥꯒꯠꯂꯤ꯫ ꯏꯕꯨꯡꯉꯣ, ꯑꯩꯒꯤ ꯏꯄꯨꯔꯣꯏꯕ ꯄꯨꯂꯤꯁꯅꯤ꯫ ꯄꯨꯂꯤꯁ ꯑꯃꯅ ꯄꯨꯂꯤꯁꯀꯤ ꯃꯊꯧ ꯇꯧꯗ꯭ꯔꯕꯁꯨ, ꯄꯨꯂꯤꯁ ꯄꯥꯔꯁꯅꯦꯜ ꯑꯃꯒꯤ ꯅꯨꯄꯤꯅ ꯑꯆꯨꯝꯕꯒꯤꯗꯃꯛ ꯂꯦꯞꯇ꯭ꯔꯕꯗꯤ ꯀꯗꯥꯏꯗ ꯂꯦꯞꯂꯨꯒꯅꯤ? ꯏꯇꯩꯃ, ꯑꯩꯅ ꯏꯇꯩꯃꯕꯨ ꯍꯟꯅ ꯍꯟꯅ ꯊꯥꯒꯠꯆꯔꯤ꯫ ꯁꯥꯔ, ꯁꯣꯝ ꯅꯥꯀꯟꯗ ꯑꯃꯗ꯫ ꯕꯤꯖꯦꯟꯇꯤꯗꯣ ꯋꯥꯈꯜ ꯇꯥꯔꯦ꯫ ꯁꯣꯝꯗ ꯑꯝꯇ ꯂꯦꯡꯁꯤꯟꯕꯤꯔꯛꯄ ꯌꯥꯅꯤ? ꯃꯍꯥꯛ ꯎꯅꯕ ꯌꯥꯅꯤ ꯍꯥꯏꯅ ꯗꯣꯛꯇꯔꯅ ꯇꯥꯛꯄꯤꯔꯦ꯫ ꯁꯣꯝꯗ ꯑꯝꯇ ꯂꯦꯡꯁꯤꯟꯕꯤꯔꯛꯑꯣ꯫ ꯀꯔꯤ ꯍꯥꯏꯕ? ꯌꯥꯝꯅ ꯅꯨꯡꯉꯥꯏꯕ ꯄꯥꯎꯅꯤꯅ ꯑꯗꯨꯗꯤ꯫ ꯃꯥꯒꯤ ꯁ꯭ꯇꯦꯠꯃꯦꯟꯁꯨ ꯑꯃꯨꯛ ꯂꯧꯅꯅꯕ ꯇꯧꯔꯁꯤ꯫ ꯒꯥꯡꯃꯩ, ꯁꯥꯔ, ꯏꯌꯥꯝꯕꯁꯤ ꯒꯥꯔꯤꯗ ꯍꯥꯞꯆꯤꯟꯕꯤꯌꯨ꯫ ꯒꯥꯔꯤꯗꯒꯤ ꯑꯃꯨꯛ ꯆꯦꯟꯈꯤꯅꯤ꯫ ꯈꯔ ꯆꯦꯛꯁꯤꯟꯅ ꯑꯃꯨꯛꯇꯪ ꯊꯝꯕꯤꯔꯝꯃꯨ꯫ ꯁꯥꯔ, ꯌꯥꯒꯅꯤꯗ꯫ ꯃꯁꯥꯃꯛꯁꯨ ꯄꯨꯂꯤꯁ ꯑꯣꯏꯕꯅꯤꯅ ꯃꯅꯨꯡꯒꯤ ꯑꯣꯏꯕ ꯋꯥꯐꯝꯗꯤ ꯑꯗꯨꯝ ꯈꯪꯕꯤꯔꯝꯒꯅꯤ꯫ ꯑꯩ ꯑꯗꯨꯝ ꯁꯦꯟꯅꯖꯔꯝꯒꯦꯗ, ꯁꯥꯔ, ꯌꯥꯅꯤ, ꯁꯥꯔ꯫ ꯁꯥꯔ, ꯃꯅꯨꯡꯗ ꯆꯪꯉꯒ ꯁ꯭ꯇꯦꯠꯃꯦꯟ ꯂꯧꯕꯤꯌꯨ꯫ ꯐꯔꯦ, ꯒꯥꯡꯃꯩ, ꯑꯩ ꯑꯃꯨꯛꯇ ꯆꯪꯈꯤꯒꯦ꯫ ꯏꯇꯩꯃ, ꯂꯥꯛꯑꯣ, ꯆꯪꯉꯁꯤ ꯂꯥꯛꯑꯣ꯫ ꯐꯅꯤ, ꯏꯕꯨꯡꯉꯣ, ꯆꯪꯉꯁꯤ ꯂꯥꯛꯑꯣ꯫ ꯁꯥꯔ, ꯁꯣꯝꯗ, ꯁꯤꯗ ꯆꯪꯁꯤꯟꯕꯤꯔꯣ, ꯁꯥꯔ꯫ ꯐꯔꯦ, ꯐꯔꯦ꯫ ꯑꯃꯨꯛꯇ ꯆꯪꯖꯔꯛꯀꯦ꯫ ꯁꯥꯔ, ꯏꯆꯦ, ꯌꯥꯔꯦ, ꯌꯥꯔꯦ, ꯌꯥꯔꯦ꯫ ꯅꯪ ꯂꯦꯡꯉꯅꯨ꯫ ꯄꯨꯝꯅꯃꯛ ꯑꯁꯦꯡꯕ ꯂꯣꯏꯅ ꯈꯪꯂꯦ꯫ ꯅꯪ ꯀꯔꯤꯃꯠꯇ ꯋꯥꯔꯨꯔꯅꯨ꯫ ꯃꯔꯥꯜ ꯂꯩꯕ ꯃꯤ ꯑꯗꯣ ꯑꯩꯒꯤ ꯏꯄꯨꯔꯣꯏꯕꯅꯤ ꯍꯥꯏꯕ ꯈꯪꯂꯦ꯫ ꯌꯦꯡꯉꯨ, ꯃꯥꯡꯗ ꯂꯦꯞꯂꯤꯕ ꯏꯕꯨꯡꯉꯣ ꯏꯟꯁꯄꯦꯛꯇꯔ ꯑꯁꯤꯅꯅꯦ, ꯃꯔꯥꯜ ꯂꯩꯕ ꯑꯩꯒꯤ ꯏꯄꯨꯔꯣꯏꯕꯕꯨ ꯐꯥꯔꯦ꯫ ꯃꯈꯣꯏꯒꯤ ꯃꯈꯨꯠꯇ ꯆꯠꯂꯦ꯫ ꯅꯪꯉꯣꯟꯗ ꯏꯖꯠ ꯃꯥꯡꯍꯟꯅꯕ ꯍꯣꯠꯅꯔꯝꯕ, ꯅꯪꯒꯤ ꯄꯨꯟꯁꯤꯕꯨ ꯃꯥꯡꯍꯟꯅꯕ ꯍꯣꯠꯅꯔꯝꯕ ꯄꯨꯝꯅꯃꯛꯇꯨ ꯑꯩꯒꯤ ꯏꯄꯨꯔꯣꯏꯕꯅ ꯑꯣꯏꯔꯝꯃꯤ꯫ ꯅꯪ ꯀꯔꯤꯃꯠꯇ ꯋꯥꯔꯨꯅꯨ꯫ ꯃꯔꯥꯜ ꯂꯩꯕ ꯃꯤꯗꯨꯗꯤ ꯆꯩꯔꯥꯛ ꯐꯪꯕ ꯇꯥꯕꯅꯤ꯫ ꯅꯪꯒ ꯑꯩꯒꯗꯤ ꯃꯔꯤ ꯇꯠꯅꯕ ꯌꯥꯕ ꯅꯠꯇꯦ꯫ ꯅꯪꯒꯤ ꯆꯪꯈꯤꯕ, ꯇꯤꯡꯈꯤꯕ ꯁꯦꯜ ꯄꯨꯝꯅꯃꯛ ꯅꯆꯦꯅ ꯂꯣꯏꯅ ꯄꯨꯊꯣꯛꯀꯅꯤ꯫ ꯅꯪ ꯐꯗꯕ ꯌꯥꯗꯕꯅꯤ꯫ ꯅꯪꯒꯤ ꯅꯆꯥꯅꯨꯄꯤ ꯍꯦꯟꯊꯣꯏꯕꯤꯁꯨ ꯑꯩꯒ ꯂꯩꯃꯤꯟꯅꯔꯤ꯫ ꯅꯪꯕꯨꯇ ꯁꯣꯟꯗꯨꯅ ꯂꯩꯔꯤꯕꯅꯤ꯫ ꯅꯪ ꯍꯧꯈꯤꯕꯁꯤꯡꯗꯣ ꯂꯣꯏꯅ ꯀꯥꯎꯊꯣꯛꯎ꯫ ꯐꯠꯇꯕ ꯃꯤꯗꯤ ꯃꯁꯥꯅ ꯃꯁꯥꯒꯤ ꯃꯔꯥꯜ ꯑꯗꯣ ꯑꯗꯨꯃꯛ ꯐꯪꯖꯕ ꯇꯥꯕꯅꯤꯅꯦ꯫ ꯑꯆꯨꯝꯕꯅꯤ ꯏꯇꯩꯃꯅ ꯍꯥꯏꯕꯤꯔꯤꯕ ꯋꯥꯐꯝꯁꯤ꯫ ꯃꯁꯤ ꯑꯣꯏꯅꯕ ꯍꯣꯠꯅꯕꯗ ꯏꯇꯩꯃꯅ ꯌꯥꯝꯅ ꯆꯥꯎꯕ ꯃꯇꯦꯡ ꯄꯥꯡꯕꯤꯈꯤ꯫ ꯑꯗꯨꯕꯨ ꯃꯔꯥꯜ ꯂꯩꯕ ꯃꯈꯣꯏꯗꯤ ꯃꯁꯥꯅ ꯇꯧꯖꯈꯤꯕ ꯊꯕꯛ ꯑꯗꯨꯒꯤ ꯆꯩꯔꯥꯛ ꯃꯁꯥꯅ ꯐꯪꯖꯕ ꯇꯥꯕꯅꯤ꯫ ꯌꯥꯝꯅ ꯅꯨꯡꯉꯥꯏꯔꯦ꯫ ꯁꯤꯗꯒꯤꯗꯤ ꯑꯗꯣꯝꯒꯤ ꯏꯄꯨꯔꯣꯏꯕꯁꯨ ꯑꯩꯈꯣꯏꯅ ꯔꯤꯍꯦꯕ ꯁꯦꯟꯇꯔ ꯑꯃꯗ ꯊꯝꯃꯒ ꯃꯍꯥꯛꯄꯨ ꯅꯤꯡꯊꯤꯖꯅ ꯂꯥꯌꯦꯡꯕ ꯇꯥꯔꯦ꯫ ꯍꯥꯟꯅꯒꯨꯝꯅ ꯊꯕꯛ ꯁꯨꯗꯨꯅ ꯅꯣꯝꯗꯨꯅ ꯏꯃꯨꯡ ꯑꯁꯤ ꯍꯦꯟꯅ ꯅꯨꯡꯉꯥꯏꯅꯅꯕ, ꯑꯗꯨꯒ ꯑꯗꯣꯝꯒꯤ ꯏꯆꯥꯅꯨꯄꯤ ꯍꯦꯟꯊꯣꯏꯕꯤꯒꯤ ꯑꯁꯦꯡꯕ ꯇꯔꯪ ꯇꯔꯪꯕ ꯄꯨꯟꯁꯤ ꯑꯃ ꯂꯥꯛꯅꯅꯕꯒꯤꯗꯃꯛ, ꯇꯦꯛꯇ ꯀꯥꯏꯗꯅ ꯏꯃꯨꯡ ꯑꯁꯤ ꯌꯥꯏꯐꯅꯅꯕꯒꯤꯗꯃꯛ ꯑꯩꯈꯣꯏꯁꯨ ꯇꯦꯡꯕꯥꯡꯕ ꯌꯥꯕ ꯇꯦꯡꯕꯥꯡꯖꯒꯦ꯫ ꯑꯗꯣꯝꯒꯤ ꯏꯄꯨꯔꯣꯏꯕ ꯑꯃꯨꯛ ꯍꯟꯅ ꯌꯨ ꯊꯛꯍꯟꯗꯕ ꯍꯥꯏꯕꯁꯦ, ꯑꯩ ꯃꯗꯨꯒꯤ ꯄꯨꯝꯅꯃꯛꯇꯨ ꯔꯦꯁꯄꯣꯟꯁ ꯂꯧꯖꯒꯦ꯫ ꯌꯥꯝꯅ ꯅꯨꯡꯉꯥꯏꯔꯦ, ꯁꯥꯔ꯫ ꯄꯨꯝꯅꯃꯛ ꯑꯩ ꯌꯥꯝꯅ ꯅꯨꯡꯉꯥꯏꯖꯔꯦ, ꯁꯥꯔ꯫ ꯍꯦꯟꯅ ꯑꯐꯕ ꯌꯥꯏꯐꯕ ꯑꯣꯏꯔꯁꯅꯨ꯫ ꯄꯨꯝꯅꯃꯛ, ꯑꯆꯪꯕ ꯄꯨꯝꯅꯃꯛꯁꯨ ꯏꯇꯩꯃꯅ ꯂꯣꯏꯅ ꯄꯨꯊꯣꯛꯄꯤꯒꯅꯤ ꯍꯥꯏꯔꯤ꯫ ꯑꯗꯨꯕꯨ ꯃꯔꯥꯜ ꯂꯩꯕꯗꯨꯗꯤ ꯁꯣꯏꯗꯅꯃꯛꯀꯤ ꯑꯩꯈꯣꯏꯅ ꯀꯩꯁꯨꯝꯁꯪꯗ ꯊꯥꯖꯅꯕ ꯍꯣꯠꯅꯔꯤ꯫ ꯑꯗꯨꯗꯤ ꯑꯩꯈꯣꯏ ꯊꯣꯛꯅꯕ ꯑꯃꯨꯛ ꯇꯧꯔꯒꯦ꯫ ꯏꯇꯩꯃ, ꯏꯇꯩꯃꯅ ꯈꯔ, ꯏꯕꯨꯡꯉꯣ, ꯃꯍꯥꯛꯅ ꯍꯧꯒꯠ ꯀꯥꯡꯈꯠꯇꯨꯅ ꯆꯠꯄ ꯉꯝꯗ꯭ꯔꯤꯕ ꯐꯥꯎꯕ ꯃꯗꯨ ꯄꯨꯝꯅꯃꯛꯀꯤ ꯊꯧꯗꯥꯡ ꯑꯗꯣ ꯏꯇꯩꯃꯅ ꯂꯧꯒꯗꯧꯔꯤꯕꯅꯤꯅꯦ, ꯏꯕꯨꯡꯉꯣ꯫ ꯃꯆꯥꯅꯨꯄꯤꯗꯣ ꯃꯃꯥꯒ ꯑꯃꯨꯛꯇ ꯎꯅꯍꯟꯒꯦ꯫ ꯐꯅꯤ, ꯏꯇꯩꯃ꯫ ꯑꯗꯨꯗꯤ ꯑꯩꯈꯣꯏ ꯑꯃꯨꯛ ꯌꯧꯖꯔꯒꯦ꯫ ꯐꯅꯤ, ꯐꯅꯤ, ꯏꯕꯨꯡꯉꯣ꯫ ꯑꯦꯟꯊꯣꯏꯕꯤ, ꯑꯦꯟꯊꯣꯏꯕꯤ, ꯅꯈꯣꯏ ꯃꯃꯥꯅ ꯀꯧꯔꯦ, ꯂꯥꯛꯑꯣ꯫ ꯕꯣꯕꯣꯛ, ꯑꯩ ꯂꯥꯛꯑꯦ꯫ ꯃꯃꯥ, ꯃꯃꯥ, ꯑꯦꯟꯊꯣꯏꯕꯤ, ꯑꯦꯟꯊꯣꯏꯕꯤ, ꯃꯃꯥ, ꯀꯩꯒꯤꯅꯣ ꯅꯪꯅ ꯐꯃꯨꯡꯗ ꯑꯗꯨꯝ ꯍꯤꯞꯄꯒ ꯂꯩꯗꯨꯕꯣ? ꯃꯃꯥ, ꯀꯩꯒꯤꯅꯣ? ꯃꯃꯥ ꯅꯥꯕ ꯐꯔꯣ, ꯃꯃꯥ꯫ ꯑꯩ ꯅꯥꯕ ꯐꯔꯗꯣꯏꯅꯤ, ꯑꯦꯟꯊꯣꯏꯕꯤ꯫ ꯁꯤꯗꯒꯤꯗꯤ ꯏꯆꯥꯒꯤ ꯑꯐꯕ ꯄꯨꯟꯁꯤ ꯑꯃ ꯑꯣꯏꯅꯅꯕ ꯏꯃꯥꯅ ꯑꯃꯨꯛ ꯁꯨꯕ ꯅꯣꯝꯕ ꯍꯧꯔꯗꯧꯅꯤ꯫ ꯃꯃꯥ, ꯍꯌꯦꯡꯈꯩꯗꯤ ꯑꯩ ꯊꯥꯗꯣꯛꯑꯝꯃꯒ ꯆꯠꯀꯅꯨ, ꯃꯃꯥ꯫ ꯑꯩ ꯌꯥꯝꯅ ꯀꯤꯌꯦ, ꯃꯃꯥ꯫ ꯃꯃꯥ, ꯍꯌꯦꯡꯈꯩꯗꯤ ꯑꯩ ꯊꯥꯗꯣꯛꯑꯒ ꯆꯠꯀꯅꯨ꯫ ꯏꯃꯥꯒꯤ ꯏꯕꯦꯝꯃ ꯍꯦꯟꯊꯣꯏꯕꯤ, ꯏꯃꯥꯅ ꯏꯆꯥꯕꯨ ꯊꯥꯗꯣꯛꯇꯨꯅ ꯆꯠꯂꯣ꯫ ꯃꯃꯥ ꯐꯔꯗꯣꯏꯅꯦ꯫ ꯃꯃꯥ ꯐꯔꯒꯗꯕꯅꯦ꯫ ꯃꯃꯥ ꯃꯆꯥꯁꯤ ꯌꯦꯡꯉꯨꯅꯦ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯍꯟꯅ ꯍꯟꯅ ꯊꯥꯒꯠꯆꯔꯤ ꯉꯁꯤꯒꯤ ꯂꯥꯟꯊꯣꯛꯆꯔꯤꯕ 90.0 ꯋꯥꯍꯣꯡ ꯔꯦꯗꯤꯑꯣꯒꯤ ꯏꯟꯁꯄꯦꯛꯇꯔ ꯇꯌꯥꯏꯒꯤ ꯍꯟꯖꯤꯟꯕ ꯏꯄꯤꯁꯣꯗ 866ꯁꯨꯕ ꯇꯥꯡꯀꯛ ꯑꯁꯤꯗ ꯁꯔꯨꯛ ꯌꯥꯕꯤꯔꯛꯂꯤꯕ, ꯈꯣꯟꯖꯦꯜ ꯑꯣꯏꯅ ꯇꯥꯕꯤꯔꯤꯕ, ꯃꯤꯠꯌꯦꯡ ꯇꯥꯕꯤꯔꯤꯕ ꯄꯨꯝꯅꯃꯛ ꯍꯟꯅ ꯍꯟꯅ ꯊꯥꯒꯠꯆꯔꯤ꯫ ꯄꯤꯕꯤꯔꯛꯂꯤꯕ ꯐꯤꯗꯕꯦꯛ ꯑꯃꯗꯤ ꯀꯃꯦꯟꯠꯁꯤꯡ ꯇꯦꯟꯇꯛꯅ ꯄꯥꯊꯣꯛꯆꯒꯦ꯫ ꯂꯣꯏꯅꯅ 90.0 ꯋꯥꯍꯣꯡ ꯔꯦꯗꯤꯑꯣꯗ ꯇꯥꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ꯫ ꯃꯅꯤꯄꯨꯔ ꯑꯣꯟꯂꯥꯏꯟ ꯔꯦꯗꯤꯑꯣꯗ ꯃꯤꯑꯣꯏ 60 ꯁꯔꯨꯛ ꯌꯥꯕꯤꯔꯛꯄ ꯄꯨꯝꯅꯃꯛꯄꯨ ꯍꯟꯅ ꯍꯟꯅ ꯊꯥꯒꯠꯆꯔꯤ꯫ ꯄꯤꯕꯤꯔꯛꯂꯤꯕ ꯐꯤꯗꯕꯦꯛ ꯑꯃꯗꯤ ꯀꯃꯦꯟꯠꯁꯤꯡ ꯇꯦꯟꯇꯛꯅ ꯄꯥꯊꯣꯛꯆꯔꯤ꯫ ꯁꯔ ꯔꯅꯕꯤꯔ ꯋꯥꯡꯈꯦꯝ, ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ꯫ ꯃꯅꯤꯇꯣꯝꯕꯤ ꯌꯨꯝꯅꯥꯝ, ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ ꯃꯦꯗꯥꯝ꯫ ꯃꯦꯗꯥꯝ ꯑꯍꯟꯊꯦꯝ ꯁꯨꯁꯤꯂꯥ, ꯊꯥꯒꯠꯆꯔꯤ꯫ ꯃꯦꯗꯥꯝ ꯕꯤꯅꯣꯗꯤꯅꯤ ꯈꯣꯝꯗ꯭ꯔꯥꯝ, ꯊꯥꯒꯠꯆꯔꯤ꯫ ꯁꯔ ꯁꯨꯔꯟꯖꯣꯏ ꯀꯣꯟꯁꯝ, ꯊꯥꯒꯠꯆꯔꯤ꯫ ꯄꯥꯕꯨꯡ ꯖꯌꯟꯇ ꯀꯨꯃꯥꯔ, ꯋꯥꯔꯤ ꯇꯥꯡꯀꯛ ꯐꯥꯎꯕꯗꯤ ꯍꯥꯏꯅꯤꯡꯉꯥꯏ ꯂꯩꯇꯅ ꯐꯖꯈꯤ ꯉꯁꯤꯒꯤ ꯏꯟꯁꯄꯦꯛꯇꯔ ꯇꯌꯥꯏ ꯏꯄꯤꯁꯣꯗ 862 ꯍꯥꯏꯅ ꯇꯥꯛꯄꯤꯔꯛꯄ ꯍꯟꯅ ꯍꯟꯅ ꯊꯥꯒꯠꯆꯔꯤ ꯄꯥꯕꯨꯡꯕꯨ꯫ ꯁꯧꯕꯥꯝ ꯑꯊꯣꯏꯕ, ꯊꯥꯒꯠꯆꯔꯤ ꯊꯧꯔꯝ ꯁꯔꯨꯛ ꯌꯥꯕꯤꯔꯛꯄ꯫ ꯄ꯭ꯔꯦꯃꯤꯇꯥ ꯌꯨꯝꯈꯥꯏꯕꯝ, ꯍꯟꯅ ꯍꯟꯅ ꯊꯥꯒꯠꯆꯔꯤ ꯁꯔꯨꯛ ꯌꯥꯕꯤꯔꯛꯄꯒꯤꯗꯃꯛ꯫ ꯃꯦꯗꯥꯝ ꯑꯣꯏꯅꯥꯝ ꯄꯗꯃ, ꯋꯥꯔꯤꯁꯤꯒꯤ ꯈꯨꯅꯨꯡꯉꯥꯏꯁꯤꯗꯤ ꯉꯔꯥꯡꯒꯤ ꯃꯈꯥ ꯉꯥꯏꯕ ꯋꯥꯔꯝꯕꯗꯨ ꯄꯨꯂꯤꯁ ꯅꯣꯕꯤꯟꯗꯨ ꯒꯥꯡꯃꯩꯅ ꯐꯖꯅ ꯅꯩꯈ꯭ꯔꯁꯅꯨ꯫ ꯁꯔ ꯑꯃꯗꯤ ꯁꯥꯔ ꯁꯨꯔꯖꯤꯠ ꯊꯥꯒꯠꯆꯔꯤ ꯍꯥꯏꯅ ꯇꯥꯛꯄꯤꯔꯛꯏ꯫ ꯏꯃꯥꯕꯨꯁꯨ ꯍꯟꯅ ꯍꯟꯅ ꯊꯥꯒꯠꯆꯔꯤ꯫ ꯃꯦꯗꯥꯝ ꯑꯣꯏꯅꯥꯝ ꯄꯗꯃ, ꯏꯃꯥꯕꯨ ꯍꯟꯅ ꯍꯟꯅ ꯊꯥꯒꯠꯆꯔꯤ꯫ ꯁꯔ ꯔꯅꯕꯤꯔ ꯋꯥꯡꯈꯦꯝ ꯊꯥꯒꯠꯆꯔꯤ꯫ ꯁꯥꯕꯤꯇ꯭ꯔꯤ ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ꯫ ꯀꯃꯂꯥ ꯃꯣꯏꯔꯥꯡꯊꯦꯝ ꯍꯟꯅ ꯍꯟꯅ ꯊꯥꯒꯠꯆꯔꯤ ꯏꯃꯥꯕꯨꯁꯨ꯫ ꯏꯁꯥ ꯁꯨꯔꯖꯤꯠꯄꯨ ꯍꯟꯅ ꯍꯟꯅ ꯊꯥꯒꯠꯆꯔꯤ ꯍꯥꯏꯅ ꯇꯥꯛꯄꯤꯔꯛꯄ꯫ ꯏꯃꯥ ꯕ꯭ꯔꯦꯁꯣꯔꯤ ꯇꯈꯦꯜꯆꯪꯕꯝ ꯊꯥꯒꯠꯆꯔꯤ ꯏꯃꯥ꯫ ꯃꯦꯗꯥꯝ ꯊꯥꯡꯖꯝ ꯑꯟꯖꯅꯥ ꯊꯥꯒꯠꯆꯔꯤ꯫ ꯉꯁꯤꯒꯤ ꯋꯥꯔꯤ ꯌꯥꯝꯅ ꯐꯖꯩ ꯍꯥꯏꯅ ꯇꯥꯛꯄꯤꯔꯛꯏ꯫ ꯄꯥꯕꯨꯡ ꯖꯌꯟꯇ ꯀꯨꯃꯥꯔ, ꯋꯥꯔꯤ ꯑꯁꯤꯗ ꯄꯤꯔꯤꯕ ꯃꯦꯁꯦꯖ ꯑꯁꯤ ꯃꯨꯟꯅ ꯇꯥꯔꯒ ꯑꯐꯕ ꯂꯧꯁꯤꯟꯕꯤꯌꯨ꯫ ꯇꯌꯥꯏꯒꯤ ꯋꯥꯈꯜꯂꯣꯟ ꯊꯥꯒꯠꯆꯔꯤ ꯍꯥꯏꯅ ꯇꯥꯛꯄꯤꯔꯛꯏ꯫ ꯁꯔ ꯔꯅꯕꯤꯔ ꯋꯥꯡꯈꯦꯝ, ꯃꯦꯗꯥꯝ ꯁꯥꯕꯤꯇ꯭ꯔꯤ ꯂꯥꯏꯇꯣꯟꯖꯝ, ꯁꯧꯕꯥꯝ ꯑꯊꯣꯏꯕ ꯊꯥꯒꯠꯆꯔꯤ ꯊꯧꯔꯝ ꯁꯔꯨꯛ ꯌꯥꯕꯤꯔꯛꯄ꯫ ꯃꯦꯗꯥꯝ ꯁꯅꯥ ꯏꯕꯦ ꯋꯥꯈꯥꯔ, ꯁꯔ ꯔꯥꯖ ꯍꯟꯅ ꯍꯟꯅ ꯊꯥꯒꯠꯆꯔꯤ ꯊꯧꯔꯝ ꯁꯔꯨꯛ ꯌꯥꯕꯤꯔꯛꯄ꯫ ꯃꯦꯗꯥꯝ ꯅꯤꯡꯊꯧꯖꯝ ꯃꯤꯅꯥ ꯈꯨꯟꯕꯤ, ꯏꯌꯥꯝꯕ ꯗꯣꯕꯥ ꯈꯨꯔꯥꯏꯖꯝ ꯑꯣꯏꯗꯣꯏꯔꯥ ꯁꯔ ꯔꯥꯖ ꯍꯥꯏꯔꯤꯁꯦ? IDꯗ ꯍꯥꯞꯂꯤꯕ ꯐꯣꯇꯣꯁꯦ ꯍꯥꯏꯐꯦꯠ ꯃꯥꯟꯅꯒꯨꯝ ꯇꯧꯕꯀꯣ꯫ ꯍꯟꯅ ꯍꯟꯅ ꯊꯥꯒꯠꯆꯔꯤ꯫ ꯃꯦꯗꯥꯝ ꯁꯥꯕꯤꯇ꯭ꯔꯤ, ꯏꯃꯥ ꯅꯤꯡꯊꯧꯖꯝ ꯏꯅꯥꯛꯈꯨꯟꯕꯤ, ꯍꯟꯅ ꯍꯟꯅ ꯊꯥꯒꯠꯆꯔꯤ꯫ ꯋꯥꯔꯤ ꯑꯁꯤꯕꯨ ꯂꯥꯏꯛ ꯇꯧꯕꯤꯔꯛꯄ ꯊꯥꯒꯠꯆꯔꯤ꯫ ꯃꯦꯗꯥꯝ ꯁꯅꯥꯕꯝ, ꯁꯅꯥ ꯏꯕꯦ ꯋꯥꯈꯥ, ꯊꯥꯒꯠꯆꯔꯤ꯫ ꯂꯣꯏꯅꯅ ꯇꯥꯡꯀꯛ ꯑꯁꯤꯗ ꯄꯤꯕꯤꯔꯛꯄ ꯐꯦꯁꯕꯨꯛꯇ ꯁꯔꯨꯛ ꯌꯥꯕꯤꯔꯤꯕ ꯇꯦꯟꯇꯛꯅ ꯄꯥꯊꯣꯛꯆꯒꯦ꯫ ꯑꯔꯤꯕꯝ ꯔꯥꯙꯥ ꯄ꯭ꯌꯥꯔꯤ, ꯊꯥꯒꯠꯆꯔꯤ꯫ ꯑꯣꯟꯊꯣꯛꯅ ꯅꯨꯡꯁꯤꯈ꯭ꯔꯦꯗ ꯁꯥꯔꯒꯤ ꯋꯥꯔꯤꯁꯦ ꯇꯥꯔꯒ ꯅꯨꯡꯁꯤꯌꯦ ꯍꯥꯏꯅ ꯇꯥꯛꯄꯤꯔꯛꯏ꯫ ꯍꯟꯅ ꯍꯟꯅ ꯊꯥꯒꯠꯆꯔꯤ꯫ ꯃꯦꯗꯥꯝ ꯈꯝꯅꯥꯝ ꯁꯥꯟꯇꯤꯕꯂꯥ, ꯁꯥꯔ ꯋꯥꯔꯤꯁꯦ ꯌꯥꯝꯅ ꯅꯨꯡꯉꯥꯏ ꯍꯥꯏꯅ ꯇꯥꯛꯄꯤꯔꯛꯏ꯫ ꯑꯣꯏꯅꯥꯝ ꯔꯥꯃꯦꯁꯣꯔꯤ ꯗꯦꯕꯤ, ꯍꯟꯅ ꯍꯟꯅ ꯊꯥꯒꯠꯆꯔꯤ꯫ ꯁꯨꯅꯤꯇꯥ ꯑꯣꯏꯅꯥꯝ, ꯍꯟꯅ ꯍꯟꯅ ꯊꯥꯒꯠꯆꯔꯤ ꯁꯔꯨꯛ ꯌꯥꯕꯤꯔꯛꯄ ꯈꯨꯗꯤꯡꯃꯛ꯫ ꯃꯦꯗꯥꯝ ꯕꯤꯅꯥ ꯁꯥꯈꯤ ꯗꯦꯕꯤ ꯑꯊꯣꯛꯄꯝ, ꯑꯕꯨꯡ ꯂꯥꯏꯁ꯭ꯔꯝ, ꯍꯟꯅ ꯍꯟꯅ ꯊꯥꯒꯠꯆꯔꯤ꯫ ꯏꯌꯥꯝꯕ, ꯍꯧꯖꯤꯛꯄꯨꯗꯤ ꯄꯣꯂꯣꯏꯗ 99 ꯐꯥꯎꯗꯤ ꯌꯧꯈ꯭ꯔꯦ꯫ ꯁꯨꯝ ꯅꯨꯡꯉꯥꯏꯅ ꯅꯨꯡꯉꯥꯏꯅ ꯍꯧꯕꯗꯩ ꯑꯃꯨꯛ ꯇꯥꯕꯗ 13 ꯌꯧꯔꯦ꯫ ꯏꯟꯁꯄꯦꯛꯇꯔ ꯄꯥꯏꯈꯣꯝꯕ ꯒ꯭ꯌꯥꯟ ꯇꯥꯈ꯭ꯔꯦ, ꯑꯗꯨꯕꯨ ꯃꯩ ꯆꯠꯂꯦ꯫ ꯍꯟꯅ ꯍꯟꯅ ꯊꯥꯒꯠꯆꯔꯤ ꯁꯥꯔ ꯑꯕꯨꯡ ꯂꯥꯏꯁ꯭ꯔꯝ꯫ ꯏꯟꯁꯄꯦꯛꯇꯔ ꯇꯌꯥꯏꯒꯤ ꯍꯟꯖꯤꯟꯕ ꯑꯃꯗꯤ ꯑꯅꯧꯕ ꯏꯄꯤꯁꯣꯗ ꯇꯥꯅ ꯇꯥꯅ ꯃꯀꯣꯛꯇꯒꯤ ꯑꯃꯨꯛ ꯍꯧꯔꯒ ꯇꯥꯕꯤꯔꯛꯏ ꯍꯥꯏꯅ ꯇꯥꯛꯄꯤꯔꯛꯄ ꯍꯟꯅ ꯍꯟꯅ ꯊꯥꯒꯠꯆꯔꯤ ꯁꯥꯔ꯫ ꯑꯕꯨꯖꯝ ꯔꯦꯅꯨꯕꯂꯥ ꯊꯥꯒꯠꯆꯔꯤ, ꯑꯕꯦ ꯑꯣꯏꯅꯥꯝ ꯊꯥꯒꯠꯆꯔꯤ ꯊꯧꯔꯝꯁꯤꯗ ꯁꯔꯨꯛ ꯌꯥꯕꯤꯔꯛꯄ꯫ ꯃꯦꯗꯥꯝ ꯊꯧꯅꯥꯎꯖꯝ ꯄꯥꯛꯄꯤ, ꯃꯦꯗꯥꯝ ꯕꯤꯅꯥꯁꯈꯤ ꯗꯦꯕꯤ ꯑꯊꯣꯛꯄꯝ, ꯃꯦꯗꯥꯝ ꯈꯝꯅꯥꯝ ꯁꯥꯟꯇꯤꯕꯂꯥ, ꯁꯝꯖꯦꯠ ꯁꯥꯕꯝ ꯑꯌꯤꯡꯕꯤ ꯊꯥꯒꯠꯆꯔꯤ ꯁꯔꯨꯛ ꯌꯥꯕꯤꯔꯛꯂꯤꯕ ꯈꯨꯗꯤꯡꯃꯛ꯫ ꯁꯥꯔ ꯙꯅꯆꯟꯗ꯭ꯔ ꯄꯨꯈ꯭ꯔꯝꯕꯝ, ꯏꯟꯁꯄꯦꯛꯇꯔ ꯇꯌꯥꯏ ꯍꯟꯖꯤꯟꯕ ꯇꯥꯡꯀꯛ 862 ꯇꯥꯕꯗ ꯌꯥꯝꯅ ꯅꯨꯡꯉꯥꯏꯖꯩ ꯍꯥꯏꯅ ꯇꯥꯛꯄꯤꯔꯛꯏ꯫ ꯈꯨꯗꯤꯡꯃꯛꯄꯨ ꯍꯟꯅ ꯍꯟꯅ ꯊꯥꯒꯠꯆꯔꯤ꯫ ꯑꯇꯦꯟꯕ ꯕ꯭ꯔꯦꯛ ꯑꯃꯇꯪ ꯂꯧꯖꯒꯦ꯫ ꯑꯇꯦꯟꯕ ꯕ꯭ꯔꯦꯛ ꯑꯁꯤꯒꯤ ꯃꯇꯨꯡꯗ ꯃꯌꯥꯝ ꯃꯊꯪꯒꯤ ꯊꯧꯔꯝ ꯏꯁꯩ ꯁꯛꯅꯁꯤ, ꯊꯧꯔꯝ ꯁꯔꯨꯛ ꯌꯥꯃꯤꯟꯅꯁꯤ꯫ ꯍꯧꯖꯤꯛꯀꯤ ꯑꯣꯏꯅꯗꯤ ꯃꯌꯥꯝꯗꯒꯤ ꯑꯇꯦꯟꯕ ꯕ꯭ꯔꯦꯛ ꯑꯃꯇꯪ ꯂꯧꯖꯔꯤ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ Yanning Coaching Centre, YCC Thoubal, ꯍꯥꯎꯈꯥ ꯑꯁꯦꯝ ꯂꯝꯄꯥꯛ꯫ ꯃꯐꯝ ꯑꯁꯤꯗ ꯁꯥꯏꯅꯤꯛ, ꯅꯕꯣꯗꯤꯌꯥ, RMV ꯑꯃꯗꯤ ꯑꯇꯣꯞꯄ ꯀ꯭ꯂꯥꯁ 6ꯇꯒꯤꯅ 9 ꯐꯥꯎꯕꯒꯤ ꯀꯝꯄꯤꯇꯤꯇꯤꯚ ꯑꯦꯛꯖꯥꯝꯁꯤꯡꯒꯤꯗꯃꯛ ꯃꯍꯧꯁꯥꯒꯨꯝꯅ ꯀꯣꯆꯤꯡꯒꯤ ꯈꯨꯗꯣꯡꯆꯥꯕ ꯄꯤꯖꯔꯤ꯫ ꯌꯦꯅꯤꯡ ꯀꯣꯆꯤꯡ ꯁꯦꯟꯇꯔꯒꯤ ꯑꯦꯆꯤꯚꯃꯦꯟꯠꯁꯤꯡꯗꯤ: first position in class 9 state topper, first topper in state girls category, first topper in OBC category, first topper in defence category, ꯂꯣꯏꯅꯅ